ꯏꯟꯗꯤꯖꯤꯅꯁ ꯄꯤꯄꯜꯗ ꯑꯦꯇꯦꯛ ꯇꯧꯔ ꯇꯧꯈ꯭ꯔꯦꯕ꯫ ꯑꯗꯨꯒꯤꯗꯃꯛꯇ ꯃꯣꯏꯒꯤ ꯃꯆꯥꯛ ꯃꯊꯨꯝ ꯂꯣꯏ ꯄꯩꯁꯤꯜꯂ ꯊꯝꯈ꯭ꯔꯕꯅꯦꯕ꯫ ꯑꯗꯨꯅ ꯅꯥꯒꯥꯒꯤ ꯏꯆꯤꯟ ꯏꯅꯥꯎꯁꯤꯡꯅꯁꯨ ꯃꯍꯧꯁꯥꯒꯤ 1990sꯀꯤ ꯃꯇꯝꯒꯤ ꯀꯨꯀꯤꯒꯤ ꯀꯩꯅꯣꯗꯣ ꯑꯗꯨ ꯎꯕ ꯌꯥꯔꯣꯏꯕ꯫ ꯍꯧꯖꯤꯛ ꯋꯥꯈꯜꯁꯦ, ꯕ꯭ꯔꯦꯟꯁꯦ ꯑꯞꯗꯦꯠ ꯇꯧꯕꯤꯕ ꯑꯃ ꯆꯪꯉꯦ꯫ ꯑꯗꯩ ꯉꯁꯤ ꯇꯧꯕꯤ ꯃꯌꯥꯝꯁꯦ ꯃꯣꯏꯅ ꯇꯧꯗꯣꯏꯁꯤ ꯍꯧꯖꯤꯛ ꯑꯩꯈꯣꯏꯒꯤ ꯅꯥꯒꯥꯒꯤ ꯏꯆꯤꯟ ꯏꯅꯥꯎꯁꯤꯡꯗ ꯑꯩꯈꯣꯏ ꯆꯦꯛꯁꯤꯟꯅꯕꯅꯤꯀꯣ ꯑꯩꯈꯣꯏꯅ ꯍꯥꯏꯖꯔꯤꯁꯤ, ꯏꯟꯐꯣꯔꯃꯦꯁꯟꯅꯤ꯫ ꯀꯨꯀꯤꯁꯨ ꯇꯥꯖꯁꯅꯨ, ꯃꯌꯥꯝ ꯇꯥꯖꯁꯅꯨ꯫ Hello, a very good evening. Welcome to ꯃꯅꯨꯡ ꯍꯨꯠꯅ꯫ ꯃꯅꯨꯡ ꯍꯨꯠꯅꯗ ꯃꯌꯥꯝ ꯄꯨꯝꯅꯃꯛꯄꯨ ꯇꯔꯥꯝꯅ ꯑꯣꯛꯆꯒꯦ꯫ ꯆꯍꯤ 3ꯒꯤ ꯃꯇꯨꯡꯗ, ꯑꯩꯈꯣꯏ ꯆꯍꯤ 4 ꯆꯪꯁꯤꯜꯂꯛꯄ ꯍꯥꯏꯕ ꯇꯥꯔꯦ꯫ ꯍꯧꯖꯤꯛꯁꯦ ꯃꯦꯒꯤ ꯇꯥꯡ 3ꯗ ꯆꯍꯤ 3ꯒꯤ ꯀ꯭ꯔꯥꯏꯁꯤꯁ ꯑꯣꯏꯈ꯭ꯔꯕꯅꯤ ꯃꯩꯇꯩ ꯑꯃꯗꯤ ꯀꯨꯀꯤꯒꯤ꯫ ꯕꯠ ꯅꯥꯎ ꯍꯧꯖꯤꯛ ꯑꯅꯗꯔ ꯀꯝꯃ꯭ꯌꯨꯅꯤꯇꯤ ꯑꯃꯗ ꯁꯤꯐꯇꯦꯠ ꯇꯧꯈꯤꯕ ꯑꯗꯨꯝꯕ ꯏꯔꯥꯡ ꯑꯃꯈꯛ ꯑꯣꯟꯈ꯭ꯔꯦ꯫ ꯍꯧꯖꯤꯛꯁꯦ ꯃꯅꯤꯄꯨꯔꯒꯤ ꯏꯔꯥꯡ ꯑꯃ ꯅꯧꯅ ꯃꯁꯤ ꯏꯃꯔꯁ ꯇꯧꯔꯛꯄ, ꯃꯅꯤꯄꯨꯔꯒꯤ ꯁꯥꯟꯇꯤ ꯂꯥꯛꯑꯝꯗꯥꯏꯗ ꯏꯔꯥꯡ ꯑꯃꯃꯨꯛ ꯑꯇꯣꯞꯄꯅ ꯑꯃꯨꯛ ꯏꯃꯔꯁ ꯇꯧꯁꯟꯕ, ꯃꯁꯤ ꯑꯩꯈꯣꯏ ꯃꯅꯤꯄꯨꯔꯗ ꯃꯍꯧꯁꯥꯗꯒꯤ ꯍꯧꯅ ꯆꯠꯅꯕ ꯑꯗꯨꯒꯨꯝꯕ ꯑꯩꯈꯣꯏꯒꯤ ꯃꯁꯤ ꯏꯔꯥꯡꯁꯤ ꯀꯃꯥꯏꯅ ꯇꯧꯔꯒ ꯃꯁꯤ ꯃꯇꯧ ꯀꯔꯝꯅ ꯑꯦꯁꯀꯦꯂꯦꯠ ꯇꯧꯔꯛꯄꯅꯣ ꯑꯇꯣꯞꯄ ꯏꯔꯥꯡ ꯑꯃꯗ ꯍꯥꯏꯕꯒꯤ ꯑꯆꯧꯕ ꯋꯥꯍꯪ ꯑꯃꯈꯛ ꯂꯩꯔꯤꯉꯩ ꯃꯔꯛꯇ ꯍꯧꯖꯤꯛ ꯅꯥꯒꯥ ꯑꯃꯗꯤ ꯂꯩꯔꯤꯕ ꯀꯨꯀꯤꯒꯤ ꯃꯤꯑꯣꯏꯁꯤꯡꯒ ꯍꯧꯖꯤꯛ ꯑꯆꯧꯕ ꯀꯟꯐ꯭ꯂꯤꯛ ꯑꯃꯈꯛ ꯍꯧꯈꯤꯕ ꯆꯠꯂꯤꯕ ꯆꯍꯤꯁꯤꯒꯤ ꯐꯦꯕ꯭ꯔꯨꯋꯥꯔꯤꯒꯤ ꯇꯥꯔꯤꯛ 8ꯗꯒꯤꯅꯤ ꯃꯅꯤꯄꯨꯔꯒꯤ ꯑꯅꯧꯕ ꯆꯤꯐ ꯃꯤꯅꯤꯁꯇꯔ ꯁ꯭ꯔꯤ ꯋꯥꯏ ꯈꯦꯝꯆꯥꯟꯅ ꯃꯅꯤꯄꯨꯔꯒꯤ ꯆꯤꯐ ꯃꯤꯅꯤꯁꯇꯔ ꯑꯣꯏꯅ ꯋꯥꯁꯛ ꯂꯧꯔꯕ ꯅꯨꯃꯤꯠ 4ꯅꯤ ꯁꯨꯔꯕ ꯃꯇꯨꯡꯗ꯫ ꯑꯗꯨꯅ ꯍꯧꯖꯤꯛ ꯏꯔꯥꯡꯁꯤ ꯃꯈꯥ ꯇꯥꯅ ꯑꯦꯁꯀꯦꯂꯦꯠ ꯇꯧꯔꯛꯄꯁꯤꯅ ꯍꯧꯖꯤꯛ ꯇꯣꯉꯥꯟ ꯇꯣꯉꯥꯟꯕ ꯃꯐꯝꯁꯤꯡꯗ, ꯆꯤꯡꯒꯤ ꯁꯔꯨꯛꯁꯤꯡꯗ, ꯃꯔꯨꯑꯣꯏꯅ ꯀꯨꯀꯤ ꯃꯤꯂꯤꯇꯦꯟꯁ ꯀꯥꯡꯕꯨꯅ ꯅꯥꯒꯥ ꯃꯤꯑꯣꯏꯁꯤꯡꯗ ꯍꯟꯖꯤꯟ ꯍꯟꯖꯤꯟ ꯑꯦꯇꯦꯛ ꯇꯧꯕꯒꯤ ꯃꯁꯤꯒꯤ ꯁꯤꯁꯇꯦꯝ ꯑꯃꯈꯛ ꯂꯥꯛꯄ꯫ ꯍꯥꯏꯔꯤꯕ ꯁꯤꯁꯇꯦꯝꯁꯤ ꯃꯅꯤꯄꯨꯔꯗ ꯍꯧꯖꯤꯛ ꯄꯥꯜꯂꯤꯕ ꯂꯩꯉꯥꯛ ꯑꯃꯗꯤ ꯃꯅꯤꯄꯨꯔꯗ ꯍꯧꯖꯤꯛ ꯂꯩꯔꯤꯕ ꯑꯩꯈꯣꯏꯒꯤ ꯇꯣꯉꯥꯟꯕ ꯑꯩꯈꯣꯏ ꯂꯥꯔꯖ ꯅꯝꯕꯔ ꯑꯣꯐ ꯁꯦꯀ꯭ꯌꯨꯔꯤꯇꯤ ꯍꯧꯖꯤꯛ ꯂꯣꯏꯅꯃꯛ ꯗꯤꯄ꯭ꯂꯣꯏ ꯇꯧꯔꯤꯕ ꯆꯤꯡꯒꯤ ꯃꯐꯝꯁꯤꯡꯗ ꯀꯟꯇ꯭ꯔꯣꯜ ꯇꯧꯕ ꯉꯝꯗꯕꯒꯤ ꯑꯆꯧꯕ ꯃꯁꯤꯒꯤ ꯂꯤꯚꯤꯡ ꯑꯦꯛꯖꯥꯝꯄꯜ ꯑꯃꯈꯛ ꯑꯣꯏꯔꯦ ꯍꯧꯖꯤꯛꯁꯦ꯫ ꯑꯗꯨꯅ ꯃꯅꯤꯄꯨꯔꯒꯤ ꯍꯧꯖꯤꯛ ꯑꯣꯏꯔꯤꯕ ꯐꯤꯕꯝ, ꯃꯅꯤꯄꯨꯔꯒꯤ ꯑꯣꯏꯔꯤꯕ ꯏꯔꯥꯡꯁꯤ ꯃꯅꯤꯄꯨꯔ ꯒꯚꯔꯟꯃꯦꯟꯠꯅ ꯀꯟꯇ꯭ꯔꯣꯜ ꯇꯧꯕ ꯉꯝꯗꯦ ꯍꯥꯏꯕꯁꯤꯃꯗꯤ ꯌꯥꯝꯅ ꯃꯌꯦꯛ ꯁꯦꯡꯅ ꯈꯪꯂꯕ ꯑꯗꯨꯒꯨꯝꯕ ꯋꯥꯐꯝ ꯑꯃꯈꯛ ꯑꯣꯏꯔꯦ꯫ ꯑꯗꯨꯅ ꯐ꯭ꯔꯣꯝ ꯗ ꯂꯥꯁ ꯑꯩꯈꯣꯏꯒꯤ ꯅꯨꯃꯤꯠ ꯍꯨꯝꯅꯤꯁꯤ ꯂꯦꯞꯇꯕ ꯑꯩꯈꯣꯏꯒꯤ ꯇꯣꯉꯥꯟ ꯇꯣꯉꯥꯟꯕ ꯏꯔꯥꯡ ꯊꯣꯛꯏꯕꯁꯤ, ꯉꯔꯥꯡ ꯅꯍꯥꯟ ꯍꯧꯈꯤꯕ ꯁꯤꯒꯤ ꯎꯈ꯭ꯔꯨꯜꯗ ꯗ꯭ꯔꯥꯏꯚꯔ, FCIꯒꯤ ꯗ꯭ꯔꯥꯏꯚꯔꯗ ꯃꯤꯂꯤꯇꯦꯟꯁ ꯀꯥꯡꯕꯨꯅ ꯅꯣꯡꯃꯩ ꯀꯥꯞꯁꯤꯜꯂꯛꯄꯒꯤ ꯊꯧꯗꯣꯛ ꯂꯩꯈ꯭ꯔꯦ꯫ ꯑꯗꯨꯅ ꯖꯁ ꯑꯩꯈꯣꯏ 2 ꯗꯦꯖ ꯑꯍꯦꯗ ꯍꯥꯏꯕ ꯇꯥꯔꯦ, 29ꯒꯤ ꯊꯧꯗꯣꯛꯅꯤ꯫ ꯑꯗꯨꯒ ꯉꯔꯥꯡ ꯇꯥꯔꯤꯛ 30ꯅꯤ, 30ꯁꯤꯗ ꯃꯈꯥ ꯇꯥꯕ ꯈꯔꯥꯝ ꯋꯥꯏꯐꯩ ꯚꯤꯂꯦꯖꯇ ꯑꯃꯨꯛ ꯅꯣꯡꯃꯩ ꯀꯥꯞꯅꯕꯒꯤ ꯑꯆꯧꯕ ꯊꯧꯗꯣꯛ ꯑꯃꯈꯛ ꯂꯩꯔꯦ꯫ ꯁꯤꯒꯤ ꯃꯈꯥ ꯇꯥꯕꯗ ꯉꯁꯤꯃꯛ, ꯉꯁꯤ ꯇꯥꯔꯤꯛ 31, ꯃꯦꯒꯤ ꯇꯥꯔꯤꯛ 31 ꯑꯌꯨꯛꯀꯤ ꯑꯔꯥꯎꯟ ꯂꯥꯏꯛ 10:15, 10:30 ꯁ꯭ꯋꯥꯏꯒꯤ ꯃꯅꯨꯡꯗ ꯅꯥꯒꯥ ꯃꯤꯑꯣꯏꯁꯤꯡꯗ ꯑꯃꯨꯛꯀ ꯀꯨꯀꯤ ꯃꯤꯂꯤꯇꯦꯟꯁꯤꯡꯅ ꯅꯣꯡꯃꯩ ꯀꯥꯞꯁꯤꯜꯂꯛꯄꯒꯤ ꯊꯧꯗꯣꯛꯅꯤ꯫ ꯑꯗꯨꯅ ꯃꯔꯨꯑꯣꯏꯅ ꯉꯁꯤ ꯊꯣꯛꯏꯕ ꯊꯧꯗꯣꯛꯁꯤ ꯀꯣꯟꯆꯥꯈꯨꯜ, ꯀꯣꯟꯆꯥꯈꯨꯜ ꯍꯥꯏꯔꯤꯕ ꯃꯐꯝꯁꯤ ꯑꯩꯈꯣꯏ one of the oldest Liangmai Naga villageꯅꯤ꯫ ꯑꯗꯨꯅ ꯍꯥꯏꯔꯤꯕ ꯃꯐꯝꯁꯤꯗ ꯇꯥꯔꯤꯛ 13ꯗ ꯖꯔꯃꯟ ꯇꯥꯏꯒꯔ ꯔꯣꯗ ꯀꯣꯖꯤꯝ ꯀꯣꯂꯦꯟꯒꯤ ꯃꯔꯛꯇ ꯑꯦꯝꯕꯨꯁ ꯇꯧꯔ ꯃꯇꯨꯡꯗ ꯅꯥꯒꯥꯒꯤ ꯃꯤꯑꯣꯏ 18 ꯀꯨꯀꯤ ꯂꯥꯜꯍꯧꯕ ꯅꯠꯇ꯭ꯔꯒꯅ ꯀꯨꯀꯤꯒꯤ ꯃꯐꯝꯗꯨꯒꯤ ꯚꯤꯂꯦꯖ ꯆꯤꯐ ꯌꯥꯎꯅ ꯃꯈꯣꯏ ꯂꯧꯇꯨꯅꯔ ꯃꯇꯨꯡꯗ ꯅꯥꯒꯥ ꯃꯤꯑꯣꯏ 18 ꯐꯥꯖꯤꯟꯈꯤꯕꯅꯤ꯫ ꯑꯗꯨꯒ ꯇꯥꯔꯤꯛ 14ꯗ ꯃꯈꯣꯏ 12 ꯊꯥꯗꯣꯛꯑ ꯃꯇꯨꯡꯗ ꯍꯧꯖꯤꯛ ꯍꯧꯖꯤꯛ ꯅꯥꯒꯥ ꯚꯤꯂꯦꯖꯔꯁ ꯃꯤꯑꯣꯏ ꯇꯔꯨꯛꯁꯤ ꯊꯤꯕ ꯈꯪꯗꯅ ꯃꯅꯤꯄꯨꯔꯒꯤ ꯍꯧꯖꯤꯛ ꯂꯩꯔꯤꯕ ꯍꯣꯝ ꯗꯤꯄꯥꯔꯠꯃꯦꯟ, ꯃꯅꯤꯄꯨꯔ ꯁꯔꯀꯥꯔꯒꯤ ꯃꯥꯏꯀꯩꯗꯒꯤ ꯍꯧꯖꯤꯛ ꯐꯥꯎꯕ ꯐꯣꯡꯗꯣꯛꯇꯅ ꯂꯩꯔꯤ꯫ ꯑꯗꯨꯅ ꯂꯩꯔꯤꯕ ꯅꯥꯒꯥꯁꯤꯡꯁꯤ ꯑꯩꯈꯣꯏ ꯁꯤꯈ꯭ꯔꯕ ꯅꯠꯇ꯭ꯔꯒ ꯍꯤꯡꯕ꯭ꯔꯥ ꯍꯥꯏꯕꯁꯦ ꯍꯧꯖꯤꯛ ꯁꯔꯀꯥꯔꯒꯤ ꯃꯥꯏꯀꯩꯗꯒꯤ ꯃꯁꯤꯒꯤ ꯑꯣꯐꯤꯁꯤꯌꯦꯜ ꯑꯣꯏꯕ ꯃꯁꯤꯒꯤ ꯁ꯭ꯇꯦꯠꯃꯦꯟ ꯑꯝꯇ ꯄꯤꯕ ꯂꯩꯇ꯭ꯔꯤ꯫ ꯁꯤꯈꯤꯕ ꯇꯥꯔꯒ, ꯑꯗꯨꯝꯕ ꯑꯣꯏꯕ ꯇꯥꯔꯒꯗꯤ ꯍꯧꯖꯤꯛ ꯁꯔꯀꯥꯔꯅ ꯁꯦꯀ꯭ꯌꯨꯔꯤꯇꯤ ꯔꯤꯖꯟꯁꯇ ꯍꯥꯏꯗꯣꯛꯇꯕ꯭ꯔꯥ ꯅꯠꯇ꯭ꯔꯒ ꯃꯈꯣꯏꯁꯦ ꯍꯧꯖꯤꯛ ꯍꯤꯡꯅ ꯂꯩꯔꯤꯕ꯭ꯔꯥ ꯍꯥꯏꯕꯒꯤ ꯑꯆꯧꯕ ꯋꯥꯍꯪ ꯑꯃꯈꯛ ꯂꯩꯔꯤꯉꯩ ꯃꯔꯛꯁꯤꯗ ꯉꯁꯤꯒꯤ ꯊꯧꯗꯣꯛꯇ ꯅꯥꯒꯥ ꯚꯤꯂꯦꯖꯔꯁ ꯃꯤꯑꯣꯏ ꯑꯅꯤ ꯅꯣꯡꯃꯩꯅ ꯄꯥꯜꯂꯒ ꯁꯣꯛꯑ ꯃꯇꯨꯡꯗ ꯃꯤꯑꯣꯏ ꯑꯃ ꯊꯤꯕ ꯐꯪꯗꯦꯅ ꯇꯧꯔꯝꯕꯅꯤ꯫ ꯑꯗꯨꯕꯨ ꯃꯤꯑꯣꯏꯁꯤ ꯂꯩꯔꯝꯕꯗꯒꯤ ꯍꯧꯖꯤꯛ ꯍꯧꯖꯤꯛ ꯂꯩꯔꯤꯕ ꯑꯁꯣꯛꯄꯁꯤꯡꯁꯤ ꯔꯤꯝꯁ ꯍꯣꯁꯄꯤꯇꯥꯜꯗ ꯍꯧꯖꯤꯛ ꯑꯀꯟꯕ ꯃꯑꯣꯡꯗ ꯍꯧꯖꯤꯛꯁꯤ ꯌꯥꯝ ꯁꯦꯔꯤꯌꯁ ꯑꯣꯏꯕ ꯑꯩꯈꯣꯏ ꯂꯥꯏꯀꯟꯅꯕꯒꯤ ꯋꯥꯐꯝ ꯂꯩꯔꯦ꯫ ꯑꯗꯨꯅ ꯍꯧꯖꯤꯛ ꯀꯣꯟꯁꯥꯈꯨꯜ, ꯋꯥꯟ ꯑꯣꯐ the ꯑꯩꯈꯣꯏ ꯌꯥꯝꯅ ꯁꯦꯟꯁꯤꯇꯤꯚ ꯑꯣꯏꯕ ꯍꯥꯏꯔꯤꯕ ꯃꯐꯝꯁꯤꯗ ꯀꯔꯤ ꯃꯔꯝꯒꯤꯗꯃꯛꯇ ꯃꯅꯤꯄꯨꯔꯒꯤ ꯍꯧꯖꯤꯛ ꯂꯩꯔꯤꯕ ꯁꯦꯟꯇ꯭ꯔꯦꯜ ꯐꯣꯔꯁꯦꯁ ꯃꯌꯥꯝꯈꯛ ꯗꯤꯄ꯭ꯂꯣꯏ ꯇꯧꯗꯕꯤꯅꯣ? ꯏꯝꯐꯥꯜꯗꯒꯤ ꯁꯨꯞꯅꯗꯒꯤ 23 ꯀꯤꯂꯣꯃꯤꯇꯔꯁ ꯂꯥꯞꯄ ꯑꯗꯨꯒꯨꯝꯕ ꯃꯐꯝꯗ ꯃꯅꯤꯄꯨꯔꯒꯤ ꯍꯧꯖꯤꯛ ꯂꯩꯔꯤꯕ ꯁꯦꯀ꯭ꯌꯨꯔꯤꯇꯤ ꯗꯤꯄ꯭ꯂꯣꯏꯃꯦꯟꯁꯤ ꯑꯁꯨꯛꯀꯤ ꯃꯇꯤꯛ ꯃꯐꯝ ꯑꯩꯈꯣꯏꯒꯤ ꯃꯇꯤꯛ ꯆꯥꯅ ꯂꯩꯕ ꯃꯐꯝꯅꯤ꯫ ꯑꯗꯨꯕꯨ ꯂꯩꯔꯤꯕ ꯃꯐꯝꯁꯤ ꯄ꯭ꯔꯣꯇꯦꯛꯁꯟ ꯄꯤꯕ ꯉꯝꯗꯦ꯫ ꯏꯔꯥꯡ ꯊꯣꯛꯑ ꯃꯇꯨꯡꯗ ꯏꯔꯥꯡ ꯀꯟꯇ꯭ꯔꯣꯜ ꯇꯧꯕ ꯑꯣꯏꯅ ꯑꯩꯈꯣꯏ ꯃꯅꯤꯄꯨꯔꯒꯤ ꯂꯩꯔꯤꯕ ꯁꯦꯀ꯭ꯌꯨꯔꯤꯇꯤ ꯐꯣꯔꯁꯦꯁ, ꯃꯅꯤꯄꯨꯔ ꯄꯨꯂꯤꯁ ꯅꯠꯇ꯭ꯔꯒ ꯁꯦꯟꯇ꯭ꯔꯦꯜ ꯐꯣꯔꯁꯦꯁꯁꯤꯡꯁꯦ ꯆꯪꯁꯤꯜꯂꯒ ꯀꯟꯇ꯭ꯔꯣꯜ ꯇꯧꯕꯒꯤ ꯋꯥꯐꯝꯅꯤ꯫ ꯇꯧꯕꯇꯕꯨ ꯃꯁꯤꯒꯤ ꯑꯩꯈꯣꯏꯒꯤ ꯍꯥꯟꯅ ꯊꯣꯛꯇ꯭ꯔꯤꯉꯩꯗꯒꯤ ꯄ꯭ꯔꯤꯀꯣꯁꯟ ꯂꯧꯕꯒꯤ ꯋꯥꯐꯝ ꯉꯁꯤ ꯐꯥꯎꯕ ꯂꯩꯇ꯭ꯔꯤ꯫ ꯑꯗꯨꯅ ꯍꯧꯖꯤꯛ ꯉꯁꯤ ꯀꯣꯟꯁꯥꯈꯨꯜꯗ ꯑꯦꯇꯦꯛ ꯇꯧꯕ ꯁꯤꯒꯤ ꯃꯇꯨꯡꯗ ꯀꯗꯥꯏꯗ ꯇꯧꯔꯛꯀꯗꯒꯦ ꯍꯥꯏꯕꯁꯤꯁꯨ ꯌꯥꯝ ꯑꯆꯧꯕ ꯋꯥꯍꯪꯅꯤ꯫ ꯃꯁꯤ ꯁꯔꯀꯥꯔꯅ ꯀꯩꯗꯧꯕ ꯉꯝꯒꯗꯧꯔꯤ, ꯃꯈꯣꯏ ꯀꯔꯤ ꯄ꯭ꯔꯣꯇꯦꯛꯁꯟ ꯂꯧꯕ ꯉꯝꯗꯧꯔꯤ? So today we have Konsakhul fresh attack after Ukhrul. So I welcome Oja M Ngarami, President, Naga People's Union, Imphal, NPUI. ꯑꯣꯖꯥ ꯉꯥꯔꯥꯝꯕ, a very good evening, welcome to ꯃꯅꯨꯡ ꯍꯨꯠꯅ꯫ And joining us too, ꯑꯣꯖꯥ ꯐꯩꯔꯣꯖꯝ ꯅꯟꯗꯣꯜꯋꯥꯡ, ꯁꯣꯁꯤꯌꯦꯜ ꯑꯦꯛꯇꯤꯚꯤꯁ, ꯑꯣꯖꯥꯕꯨꯁꯨ ꯇꯔꯥꯝꯅ ꯑꯣꯛꯆꯒꯦ꯫ And ꯂꯣꯏꯅ ꯂꯣꯏꯅꯅ ꯅꯤꯡꯊꯧꯈꯣꯡꯖꯝ ꯁꯩꯇ꯭ꯌꯖꯤꯠ, Chief Bureau, UNI. So I welcome all the guests on ꯃꯅꯨꯡ ꯍꯨꯠꯅ, ꯈꯣꯟꯁꯥꯈꯨꯜ fresh attack after Ukhrul. ꯑꯩ ꯑꯍꯥꯟꯕꯁꯤ ꯉꯁꯤꯒꯤ ꯊꯧꯗꯣꯛꯁꯤꯒ ꯃꯔꯤ ꯂꯩꯅꯕ ꯑꯣꯖꯥ ꯉꯥꯔꯥꯃꯤꯅ ꯑꯗꯨꯃꯛ ꯂꯥꯛꯆꯔꯒꯦ꯫ ꯑꯗꯨꯅ ꯑꯣꯖꯥ ꯉꯥꯔꯥꯃꯤ, just day before yesterday ꯅꯍꯥꯟ ꯎꯈ꯭ꯔꯨꯜꯗ ꯑꯦꯇꯦꯛ ꯇꯧꯁꯜꯂꯛꯑꯦ, ꯃꯅꯤꯄꯨꯔ ꯄꯨꯂꯤꯁ ꯌꯥꯎꯅ ꯃꯤꯑꯣꯏ ꯁꯣꯛꯑꯦ, ꯃꯤꯑꯣꯏ ꯑꯃ ꯁꯤꯔꯦ, ꯗ꯭ꯔꯥꯏꯚꯔ ꯑꯃ꯫ ꯁꯤꯒꯤ ꯃꯇꯨꯡꯗ ꯔꯤꯄꯤꯇꯦꯗꯂꯤ ꯖꯁ ꯑꯩꯈꯣꯏꯒꯤ ꯅꯣꯡꯃ ꯈꯛꯇꯪ ꯀꯥꯟꯅꯔ ꯃꯇꯨꯡ ꯉꯁꯤ ꯑꯃꯨꯛ ꯑꯦꯇꯦꯛ ꯇꯧꯁꯜꯂꯛꯄꯁꯤ, ꯃꯁꯤ ꯑꯆꯧꯕ ꯃꯁꯤꯒꯤ ꯃꯈꯣꯏꯒꯤ ꯑꯣꯏꯕ ꯋꯥꯔꯅꯤꯡ ꯑꯃꯈꯛ, ꯅꯥꯒꯥꯒꯤ ꯃꯤꯑꯣꯏꯁꯤꯡꯁꯤ ꯀꯨꯀꯤ ꯂꯥꯜꯍꯧꯕ ꯅꯠꯇ꯭ꯔꯒ ꯀꯨꯀꯤ ꯃꯤꯑꯣꯏꯁꯤꯡꯅ ꯍꯦꯟꯅ ꯅꯝꯊꯔꯒ ꯑꯩꯈꯣꯏꯅ ꯍꯦꯟꯅ ꯄꯥꯋꯔꯐꯨꯜ ꯑꯣꯏ ꯍꯥꯏꯕꯒꯤ ꯑꯗꯨꯒꯤ ꯑꯦꯛꯖꯥꯝꯄꯜ ꯑꯃꯈꯛ ꯄꯤꯕꯒꯤ ꯑꯗꯨꯒꯨꯝꯕ ꯑꯩꯈꯣꯏꯒꯤ ꯃꯦꯁꯦꯖ ꯑꯃꯈꯛꯁꯨ ꯑꯣꯏ ꯍꯥꯏꯅꯕꯒꯤ ꯋꯥꯐꯝ ꯂꯩꯔꯤ꯫ ꯑꯗꯨꯕꯨ ꯍꯧꯖꯤꯛ ꯂꯥꯛꯏꯕ ꯋꯥꯐꯝꯗꯤ ꯍꯧꯖꯤꯛ ꯃꯤꯑꯣꯏ ꯇꯔꯨꯛ ꯁꯤꯈ꯭ꯔꯦ, ꯃꯥꯡꯈ꯭ꯔꯦ, ꯁꯤꯈ꯭ꯔꯦ ꯍꯥꯏꯅꯁꯨ ꯂꯩꯔꯤꯕꯅꯤ ꯍꯧꯖꯤꯛꯁꯦ, ꯅꯠꯇ꯭ꯔꯒ ꯍꯤꯡꯕꯒꯤ ꯋꯥꯐꯝꯗꯤ ꯍꯧꯖꯤꯛꯁꯦ ꯄ꯭ꯔꯖꯥ ꯃꯌꯥꯝꯗ ꯊꯥꯖꯕ ꯂꯩꯇ꯭ꯔꯦ꯫ ꯃꯔꯛꯇ ꯁꯣꯁꯤꯌꯦꯜ ꯃꯦꯗꯤꯌꯥ ꯈꯔ ꯑꯃꯗꯗꯤ ꯃꯤꯑꯣꯏ ꯇꯔꯨꯛ ꯁꯤꯕꯒꯤ ꯕꯣꯗꯤ ꯐꯥꯎꯕ ꯁꯣꯁꯤꯌꯦꯜ ꯃꯦꯗꯤꯌꯥꯒꯤ ꯄ꯭ꯂꯦꯠꯐꯣꯝ ꯊꯥꯒꯠꯂꯛꯄꯒꯤ ꯋꯥꯐꯝ ꯂꯩꯔꯦ꯫ ꯑꯗꯨꯅ ꯍꯧꯖꯤꯛ ꯒꯚꯔꯟꯃꯦꯟꯠꯀꯤ ꯃꯥꯏꯀꯩꯗꯒꯤꯁꯨ ꯑꯣꯐꯤꯁꯤꯌꯦꯜ ꯑꯦꯅꯥꯎꯟꯁ ꯇꯧꯕꯒꯤ ꯋꯥꯐꯝ ꯂꯩꯇꯦ꯫ ꯁꯤꯒꯤ ꯃꯔꯛꯁꯤꯗ ꯑꯇꯣꯞꯄ ꯆꯔꯥꯡꯅꯕ ꯃꯌꯥꯝꯈꯛ ꯂꯩꯔꯤꯉꯩ ꯃꯔꯛꯁꯤꯗ ꯍꯧꯖꯤꯛ ꯑꯅꯧꯕ ꯏꯔꯥꯡ ꯑꯃꯅ ꯑꯃꯨꯛ ꯏꯃꯔꯖ ꯇꯧꯁꯤꯜꯂꯛꯄ, ꯍꯥꯏꯔꯤꯕ ꯋꯥꯐꯝꯁꯤꯡꯁꯤꯗ ꯍꯧꯖꯤꯛ ꯑꯣꯏꯔꯤꯕ ꯐꯤꯕꯝꯁꯦ ꯃꯅꯤꯄꯨꯔꯒꯤ law and order situation totally collapse ꯑꯣꯏꯕꯒꯤ ꯑꯆꯧꯕ ꯁꯤꯝꯕꯜ ꯑꯃꯈꯛꯁꯨ ꯑꯣꯏꯔꯦ꯫ ꯑꯗꯨꯅ ꯍꯧꯖꯤꯛ ꯔꯤꯄꯤꯇꯦꯗꯂꯤ ꯌꯥꯝꯅ ꯑꯇꯦꯟꯕ ꯃꯇꯝꯗ ꯑꯃꯨꯛ ꯑꯦꯝꯕꯨꯁ ꯇꯧꯁꯤꯜꯂꯛꯄꯁꯤ ꯁ꯭ꯋꯥꯏꯋꯥꯏꯁꯤꯗ ꯍꯧꯖꯤꯛ ꯃꯈꯣꯏꯅ ꯄꯤꯅꯤꯡꯉꯤꯕ ꯃꯦꯁꯦꯖ, ꯅꯥꯒꯥꯒꯤ ꯑꯩꯈꯣꯏꯒꯤ ꯀꯝꯃ꯭ꯌꯨꯅꯤꯇꯤꯗ ꯄꯤꯔꯤꯕ ꯑꯗꯨꯝꯕ ꯊ꯭ꯔꯦꯇꯟ ꯑꯃꯈꯛ ꯑꯣꯏꯕ ꯋꯥꯐꯝ ꯑꯣꯏꯕ꯭ꯔꯥ? ꯑꯗꯨ ꯀꯔꯤ ꯀꯔꯤ ꯋꯥꯐꯝ ꯊꯝꯕ ꯌꯥꯏ? ꯑꯍꯥꯟꯕꯗ ꯏꯝꯄꯦꯛ ꯇꯤꯚꯤꯕꯨ ꯊꯥꯒꯠꯆꯔꯤ꯫ ꯑꯅꯤꯁꯨꯕꯗ ꯑꯩꯒ ꯐꯝꯃꯤꯟꯅꯔꯤꯕ ꯄꯦꯅꯦꯂꯤꯁ ꯑꯣꯖꯥ ꯑꯅꯤꯕꯨꯁꯨ ꯑꯩ ꯈꯨꯔꯨꯝꯖꯔꯤ, ꯑꯃꯁꯨꯡ ꯌꯦꯡꯕꯤꯔꯤꯕ ꯏꯆꯤꯟ ꯏꯅꯥꯎ ꯃꯤꯌꯥꯝꯕꯨꯁꯨ welcome ꯇꯧꯏ꯫ ꯑꯩꯅ ꯅꯥꯒꯥ ꯄꯤꯄꯜꯁ ꯌꯨꯅꯤꯌꯟ ꯏꯝꯐꯥꯜ ꯑꯣꯏꯅ ꯏꯟꯐꯣꯔꯃꯦꯁꯟ ꯄꯤꯅꯤꯡꯉꯤꯁꯦ ꯁꯤꯅꯤ꯫ ꯈꯨꯟꯁꯥꯈꯨꯟꯒꯤ ꯏꯁꯤꯡ ꯄꯥꯏꯞꯁꯦ ꯀꯨꯀꯤꯁꯤꯡꯅ ꯀꯛꯊꯠꯈ꯭ꯔꯦꯕ꯫ ꯑꯗꯨꯅ ꯏꯁꯤꯡ ꯂꯥꯛꯇ꯭ꯔꯦ꯫ ꯑꯗꯨꯅ ꯉꯁꯥꯏ ꯑꯌꯨꯛꯁꯦ ꯃꯈꯣꯏ ꯈꯨꯟꯁꯦ ꯃꯤ ꯑꯍꯨꯝꯁꯦ ꯌꯦꯡꯕ ꯆꯠꯄꯅꯦꯕ꯫ ꯆꯠꯄ ꯀꯥꯟꯁꯤꯗ ꯂꯝꯕꯤꯗ ꯂꯨꯝ ꯂꯩꯔꯝꯃꯦ꯫ ꯂꯨꯝ ꯂꯩꯕꯁꯤꯗ ꯃꯈꯣꯏꯅ ꯏꯝꯄꯣꯁ ꯇꯧꯕꯗ ꯆꯍꯤ 23 ꯁꯨꯕ ꯀꯦ ꯆꯋꯥꯡ ꯍꯥꯏꯕ ꯑꯉꯥꯡꯁꯦ ꯃꯥ ꯈꯨꯠ ꯌꯦꯠꯂꯣꯝ ꯊꯪꯕꯗ ꯅꯣꯡꯃꯩꯅ ꯄꯥꯜꯂꯦ, ꯁꯤ ꯇꯦꯛꯈ꯭ꯔꯦ꯫ ꯑꯗꯨꯅ ꯃꯥꯁꯦ ꯄꯨꯔꯛꯑꯒ ꯍꯧꯖꯤꯛ ꯔꯤꯝꯁ ꯍꯣꯁꯄꯤꯇꯥꯂꯥꯏꯁ ꯇꯧꯔꯦ ꯃꯦꯗꯤꯀꯦꯜ ꯇ꯭ꯔꯤꯠꯃꯦꯟꯒꯤꯗꯃꯛ꯫ ꯑꯅꯤꯁꯨꯕꯗꯅ ꯑꯗꯨꯗ ꯑꯩꯈꯣꯏ ꯃꯉꯣꯟꯗ ꯈꯔ ꯑꯍꯟ ꯑꯃ ꯃꯁꯤ ꯃꯤꯁꯤꯡ ꯇꯧꯕꯅꯤ꯫ ꯀꯣꯏꯊꯤ ꯊꯤꯔꯀꯥꯟꯗ ꯃꯊꯟꯇ ꯂꯥꯛꯑꯦ꯫ ꯃꯥꯁꯤ ꯑꯩꯈꯣꯏꯗꯤ ꯐꯥꯈ꯭ꯔꯕ꯭ꯔꯥ ꯍꯥꯏꯅ ꯈꯜꯂꯝꯃꯦ, ꯑꯗꯨꯕꯨ ꯃꯗꯨ ꯂꯥꯏꯕꯛ ꯐꯕꯗꯒꯤ ꯍꯜꯂꯦ, ꯍꯧꯖꯤꯛ ꯁꯦꯐ ꯑꯣꯏꯔꯦ, ꯈꯨꯟꯗ ꯂꯩꯔꯦ꯫ ꯑꯍꯨꯝ ꯆꯠꯄꯅꯤ, ꯑꯃꯗꯤ ꯀꯔꯤꯁꯨ ꯇꯧꯗꯦ꯫ ꯁꯨꯃꯥꯏꯅ ꯇꯧꯗꯅ ꯃꯁꯤ ꯏꯁꯤꯡꯁꯦ ꯄꯥꯏꯞꯁꯦ ꯀꯛꯊꯠꯂꯕꯗꯤ ꯃꯈꯣꯏ ꯂꯥꯛꯀꯅꯤ ꯈꯪꯕꯒꯤ ꯄ꯭ꯔꯤ ꯄ꯭ꯂꯥꯟ ꯇꯧꯔꯒ ꯏꯝꯄꯣꯁ ꯇꯧꯕꯅꯤ ꯂꯝꯕꯤꯗ꯫ ꯑꯣꯀꯦ꯫ ꯑꯣ, ꯑꯁꯤ ꯖꯪꯒꯜꯗꯅꯤ ꯍꯥꯏꯔꯛꯏꯁꯦ꯫ ꯑꯗꯨꯅ ꯃꯁꯤ ꯑꯩ ꯈꯨꯟꯁꯥ ꯈꯨꯟꯒꯤ ꯃꯤꯗꯁꯨ ꯑꯩ ꯑꯦꯗꯚꯥꯏꯁ ꯇꯧꯕꯅꯤ, ꯑꯩꯈꯣꯏꯁꯨ ꯈꯔ ꯁꯤꯡꯅ ꯇꯧꯁꯤ꯫ ꯃꯁꯤꯗꯤ ꯃꯈꯣꯏ ꯇꯧꯒꯦꯅ ꯇꯧꯔꯕꯅꯤ ꯁꯤꯗꯤ꯫ ꯑꯗꯨꯅ ꯃꯁꯤ ꯑꯁꯤꯒꯨꯝꯕꯁꯤ ꯑꯃꯨꯛ ꯊꯣꯛꯇ꯭ꯔꯤꯉꯩ ꯅꯈꯣꯏꯁꯨ ꯆꯦꯛꯁꯤꯜꯂꯨ ꯍꯥꯏꯕꯁꯤ ꯑꯩ ꯍꯥꯏꯅꯤꯡꯉꯤ꯫ ꯑꯗꯨꯅ ꯃꯁꯤ ꯑꯩꯅ ꯏꯝꯄꯦꯛ ꯇꯤꯚꯤꯗ ꯑꯩꯅ ꯏꯟꯐꯣꯔꯃꯦꯁꯟ ꯄꯤꯅꯤꯡꯕꯗꯤ, ꯃꯁꯤ ꯊꯑꯣꯏꯅ ꯅꯥꯒꯥꯁꯤꯡꯗ ꯃꯁꯤ ꯇꯧꯔꯒꯦ ꯍꯥꯏꯅ ꯀꯨꯀꯤ ꯇꯦꯔꯣꯔꯤꯁ ꯁꯨ ꯀꯦꯗꯔꯗ ꯂꯩꯕ ꯀꯥꯡꯕꯨꯁꯤꯡꯅ ꯇꯧꯕꯅꯤ꯫ ꯁꯨ ꯀꯦꯗꯔꯁꯦ ꯑꯗꯨꯝ ꯅꯥꯛꯇ, ꯏꯔꯦꯡ ꯅꯥꯛꯇ, ꯈꯔꯝ ꯋꯥꯏꯐꯩ ꯅꯥꯛꯇ ꯁꯨ ꯀꯦꯗꯔꯒꯤ ꯀꯦꯝ ꯑꯃ ꯂꯩ꯫ ꯑꯗꯨꯗ ꯁꯨ ꯀꯦꯗꯔꯒꯤ ꯑꯃꯐꯥꯎ ꯂꯩꯇꯦ ꯃꯈꯣꯏꯁꯦ꯫ ꯏꯟꯐꯣꯔꯃꯦꯁꯟ ꯃꯇꯨꯡ ꯏꯟꯅꯀꯣ, ꯑꯩ ꯆꯠꯂꯒ ꯈꯪꯕ ꯅꯠꯇꯦ꯫ ꯑꯗꯨꯒꯤ ꯃꯤꯁꯤꯡꯗ ꯑꯩꯈꯣꯏ ꯏꯟꯐꯣꯔꯃꯦꯁꯟ ꯂꯧꯕ ꯀꯥꯟꯗ ꯁꯨ ꯀꯦꯗꯔꯁꯤꯡꯁꯦ ꯑꯃꯐꯥꯎ ꯂꯩꯇꯦ꯫ ꯆꯥꯏ ꯀꯣꯏꯆꯠ ꯆꯠꯂꯦ ꯒꯥꯔꯤ ꯇꯣꯡꯉꯒ ꯃꯈꯣꯏꯁꯦ꯫ ꯇꯨꯝꯁꯨ ꯇꯨꯝꯗꯦꯕꯁꯦ꯫ ꯑꯣꯀꯦ꯫ ꯑꯗꯨ ꯀꯥꯡꯕꯨꯁꯤꯡꯅ ꯑꯦꯇꯦꯛ ꯇꯧꯅꯦꯅ ꯂꯧꯏ꯫ ꯑꯗꯨꯅ ꯃꯁꯤꯒꯨꯝꯕꯁꯦ ꯒꯚꯔꯟꯃꯦꯟꯠꯅ ꯃꯁꯤ ꯀꯦꯌꯔ ꯂꯧꯕꯤꯒꯗꯕꯅꯤ꯫ ꯑꯗꯨꯅ ꯅꯍꯥꯟꯁꯨ ꯃꯤ ꯃꯥꯡꯈꯤꯕ ꯇꯔꯨꯛꯁꯤ ꯍꯧꯖꯤꯛꯐꯥꯎ ꯊꯤꯕ ꯐꯪꯗꯦ꯫ ꯉꯁꯤꯁꯨ ꯑꯦꯇꯦꯛ ꯑꯃꯨꯛ ꯇꯧꯔꯦ꯫ ꯅꯍꯥꯟꯁꯨ ꯈꯔꯝ ꯋꯥꯏꯐꯩꯗ ꯇꯧꯔꯦ꯫ ꯅꯍꯥꯟꯅ ꯇꯣꯂꯥꯡꯒꯤ ꯀꯩꯅꯣ, ꯋꯤꯂꯤꯌꯝ ꯋꯤꯜꯁꯟ ꯊꯥꯡꯒ ꯅꯥꯒꯥꯗꯨ ꯀꯥꯞꯄꯦ ꯀꯣ꯫ ꯑꯗꯨꯒ ꯑꯃꯁꯨ ꯀꯥꯞꯂꯒ ꯍꯥꯞꯈ꯭ꯔꯦ꯫ ꯑꯗꯨꯒ ꯉꯔꯥꯡ ꯅꯍꯥꯟꯁꯨ ꯗ꯭ꯔꯥꯏꯚꯔ, FCIꯒꯤ ꯗ꯭ꯔꯥꯏꯚꯔ ꯅꯤꯇꯤꯁ ꯀꯨꯃꯥꯔ ꯀꯣ, ꯋꯦꯁ ꯕꯦꯡꯒꯣꯜꯒꯤ, ꯃꯥꯁꯨ ꯂꯝꯕꯤꯗ ꯏꯝꯄꯣꯁ ꯇꯧꯔꯒ ꯁꯤꯔꯦ꯫ ꯄꯨꯂꯤꯁ ꯀꯣꯟꯁꯇꯦꯕꯜ ꯑꯃꯁꯨ, ꯅꯥꯒꯥ ꯑꯃꯁꯨ ꯑꯃꯨꯛ ꯁꯣꯛꯑꯦ꯫ ꯑꯗꯨꯒ ꯂꯝꯕꯤꯁꯨ ꯉꯔꯥꯡꯁꯦ ꯂꯣꯏ ꯇꯧꯈꯥꯏꯔꯕꯅꯤ ꯁꯪꯒꯥꯏ ꯃꯅꯥꯛꯇ꯫ ꯑꯗꯨꯅ ꯃꯈꯣꯏꯁꯦ ꯃꯁꯦ ꯊꯑꯣꯏꯅ ꯃꯁꯤꯗꯤ ꯅꯥꯒꯥꯁꯤꯡꯗ, ꯃꯩꯇꯩꯁꯤꯡꯗ ꯂꯥꯟ ꯇꯧꯔ ꯇꯧꯔꯁꯤꯗꯤ ꯃꯩꯇꯩꯗ ꯉꯝꯗꯗꯅ ꯍꯧꯖꯤꯛꯇꯤ ꯅꯥꯒꯥꯗ ꯑꯃꯨꯛ ꯑꯣꯟꯁꯤꯜꯂꯦꯕ꯫ ꯑꯗꯨꯅ ꯃꯁꯤꯗꯤ ꯃꯈꯣꯏ ꯁꯦꯡꯅ ꯃꯁꯤꯗꯤ ꯅꯥꯒꯥꯁꯤꯡꯅ ꯃꯈꯣꯏ ꯇꯧꯒꯦꯅ ꯇꯧꯔꯕꯅꯦ꯫ ꯍꯥꯟꯅꯗꯤ ꯃꯈꯣꯏꯅ ꯇꯥꯡꯈꯨꯜꯗ ꯇꯧꯅꯤ ꯍꯥꯏ, ꯃꯈꯣꯏꯅ ꯍꯥꯏꯔꯤꯁꯦ, ꯑꯇꯣꯞꯄꯗꯗꯤ ꯑꯩꯈꯣꯏ ꯇꯧꯔꯣꯏ ꯍꯥꯏ꯫ ꯑꯗꯨꯒ ꯂꯦꯡꯃꯩꯗ ꯑꯃꯨꯛ ꯇꯧꯔꯦ, ꯆꯤꯔꯨꯗ ꯑꯃꯨꯛ ꯇꯧꯔꯦ, ꯔꯣꯡꯃꯩꯗ ꯑꯃꯨꯛ ꯇꯧꯔꯦ, ꯈꯧꯄꯨꯝꯁꯨ ꯀꯥꯞꯄꯤꯗꯅ, ꯔꯥꯏꯠ꯫ ꯂꯧ ꯎꯕ ꯀꯨꯝꯃꯛꯄ ꯀꯥꯟꯗ ꯅꯨꯄꯤ ꯑꯉꯥꯡꯁꯤꯡꯗ ꯅꯣꯡꯃꯩꯅ ꯀꯥꯞꯄꯤꯗꯅ, ꯂꯥꯏꯕꯛ ꯐꯕꯗꯤ ꯄꯥꯟꯗꯕꯅꯤ꯫ ꯈꯔ ꯂꯩꯔꯒ ꯆꯥꯟꯗꯦꯜ ꯑꯃꯨꯛ ꯀꯥꯞꯄꯛꯀꯅꯤ, ꯅꯥꯜꯁꯤꯡꯗ, ꯃꯔꯤꯡ ꯈꯣꯏꯄꯨꯗ ꯑꯃꯨꯛ, ꯇꯔꯥꯎꯁꯤꯡꯗ ꯑꯃꯨꯛ ꯑꯦꯇꯦꯛ ꯇꯧꯔꯛꯀꯅꯦꯕ꯫ ꯑꯗꯨꯃꯥꯏꯅ ꯇꯧꯗꯅ ꯃꯈꯣꯏꯗꯤ ꯃꯈꯣꯏꯒꯤ ꯑꯣꯕꯖꯦꯛꯇꯤꯞꯇꯤ ꯃꯈꯣꯏꯗꯤ ꯂꯥꯟ ꯇꯧꯕ ꯍꯥꯏꯁꯤꯅꯤ꯫ ꯑꯗꯨꯅ ꯃꯁꯤ ꯁꯨꯁꯤ ꯇꯧꯗ꯭ꯔꯤꯉꯩꯗꯗꯤ ꯑꯁꯤꯒꯨꯝꯕ ꯂꯩꯇꯦ꯫ ꯁꯨ ꯍꯦꯛ ꯇꯧꯕꯗ ꯒꯚꯔꯟꯃꯦꯟꯠꯅ ꯃꯈꯣꯏꯗ ꯂꯥꯏꯁꯦꯟꯁ ꯄꯤꯔꯦꯕ, ꯅꯣꯡꯃꯩ ꯀꯥꯞꯄꯒꯤꯁꯦ꯫ ꯑꯗꯨꯃꯥꯏꯅ ꯂꯧꯋꯦ ꯑꯩꯈꯣꯏꯗꯤ꯫ ꯒꯚꯔꯟꯃꯦꯟꯠꯀꯤ ꯄꯔꯃꯤꯁꯟ ꯄꯤꯔꯦ ꯍꯥꯏꯅ ꯂꯧꯋꯦ ꯑꯩꯈꯣꯏꯗꯤ꯫ ꯑꯗꯨꯅ ꯃꯁꯤ ꯒꯚꯔꯟꯃꯦꯟꯠꯅ ꯄꯕ꯭ꯂꯤꯛꯇ ꯋꯥꯍꯟꯕꯅꯤ ꯍꯥꯏꯁꯦ ꯑꯩ ꯂꯧꯅꯤꯡꯉꯤ꯫ ꯑꯗꯨꯅ ꯃꯁꯤ ꯁꯨꯁꯦ, ꯃꯁꯤ ꯑꯩꯈꯣꯏ ꯄꯕ꯭ꯂꯤꯛꯀꯤ ꯑꯦꯅꯤꯃꯤ ꯑꯣꯏꯔꯦ꯫ ꯑꯗꯨꯅ ꯁꯤ ꯏꯟꯗꯤꯌꯥ ꯒꯚꯔꯟꯃꯦꯟꯠꯅ ꯃꯁꯤ ꯇꯧꯔꯁꯨ ꯃꯅꯤꯄꯨꯔ ꯒꯚꯔꯟꯃꯦꯟꯠꯗꯤ ꯌꯥꯗꯦ ꯍꯥꯏꯒꯗꯕꯅꯤ꯫ ꯑꯗꯨ ꯒꯚꯔꯟꯃꯦꯟꯠꯁꯨ ꯑꯌꯥꯕ ꯄꯤꯊꯣꯛꯈ꯭ꯔꯦ, ꯁ꯭ꯇꯦꯠ ꯒꯚꯔꯟꯃꯦꯟꯠꯁꯨ ꯋꯤꯠꯗ꯭ꯔꯣ ꯇꯧꯋꯦ ꯍꯥꯏ꯫ ꯑꯗꯨꯕꯨ ꯃꯁꯤ ꯉꯝꯗꯦ꯫ ꯉꯝꯗꯕꯁꯦ, ꯃꯁꯤ ꯑꯩꯗꯤ ꯁꯨꯃꯥꯏꯅ ꯁꯖꯦꯁꯟ ꯇꯧꯅꯤꯡꯉꯦ ꯁ꯭ꯇꯦꯠ ꯒꯚꯔꯟꯃꯦꯟꯠꯗ, ꯑꯩꯈꯣꯏꯒꯤ ꯃꯅꯤꯄꯨꯔꯒꯤ ꯒꯚꯔꯟꯃꯦꯟꯠꯀꯤ ꯂꯣ ꯑꯦꯟ ꯑꯣꯔꯗꯔ ꯀꯟꯇ꯭ꯔꯣꯜ ꯇꯧꯅꯅꯕ, ꯑꯗꯨꯒ ꯐꯖꯅ ꯒꯚꯔꯟꯃꯦꯟꯠꯁꯦ ꯄꯥꯏꯅꯅꯕ ꯑꯦꯗꯚꯣꯀꯦꯠ ꯖꯦꯅꯔꯦꯜꯁꯦ, ꯑꯍꯩꯕ ꯅꯨꯄꯥ, ꯄꯥꯔꯇꯤꯒꯤ ꯂꯦꯚꯦꯜ ꯅꯠꯇꯕ, ꯈꯪ ꯍꯩꯔꯕ ꯃꯤ ꯑꯍꯨꯝ ꯊꯝꯍꯟꯅꯤꯡꯉꯦ ꯑꯩꯗꯤ꯫ ꯑꯦꯗꯚꯣꯀꯦꯠ ꯖꯦꯅꯔꯦꯜꯁꯦ ꯁꯤꯅꯤꯌꯔ ꯑꯦꯗꯚꯣꯀꯦꯠ ꯑꯃ, ꯃꯥꯒꯤ ꯑꯦꯁꯤꯁ ꯇꯧꯅꯕ ꯖꯨꯅꯤꯌꯔ ꯑꯦꯗꯚꯣꯀꯦꯠ ꯑꯅꯤ, ꯃꯁꯤ ꯊꯝꯃꯗꯤ ꯃꯈꯣꯏ ꯇꯥꯟꯅꯔ ꯒꯚꯔꯟꯃꯦꯟꯠꯗ ꯂꯣꯒꯤ ꯃꯦꯇꯔꯗ ꯐꯖꯅ ꯃꯈꯣꯏꯅ ꯇꯥꯛꯀꯗꯕꯅꯤ ꯒꯚꯔꯟꯃꯦꯟꯠꯗ꯫ ꯒꯚꯔꯟꯃꯦꯟꯠ ꯍꯥꯏꯕꯁꯤ ꯀꯦꯕꯤꯅꯦꯠ ꯃꯌꯥꯝ ꯂꯣꯏꯅ ꯈꯪꯕ ꯅꯠꯇꯦ, ꯃꯈꯣꯏ ꯂꯣ ꯃꯦꯇꯔꯗ ꯈꯪꯕ ꯅꯠꯇꯦꯕ꯫ ꯑꯗꯣ ꯑꯦꯗꯚꯣꯀꯦꯠ ꯖꯦꯅꯔꯦꯜꯁꯤꯅ ꯐꯖꯅ ꯃꯅꯤꯄꯨꯔꯗ ꯁꯨꯃꯥꯏꯅ ꯇꯧ, ꯁꯨꯃꯥꯏꯅ ꯇꯧ ꯍꯥꯏꯁꯦ ꯃꯈꯣꯏꯅ ꯇꯥꯛꯀꯗꯕꯅꯦꯕ꯫ ꯑꯗꯨ ꯇꯥꯛꯄꯤꯅꯤꯡꯉꯥꯏ ꯃꯤ ꯂꯩꯇ꯭ꯔꯕ꯭ꯔꯥ ꯍꯥꯏꯅ ꯂꯧꯋꯦꯕ꯫ ꯑꯗꯨꯅ ꯃꯁꯤ ꯁ꯭ꯇꯦꯠ ꯒꯚꯔꯟꯃꯦꯟꯠꯅ ꯃꯁꯤ ꯈꯜꯂꯒ ꯑꯦꯗꯚꯣꯀꯦꯠ ꯖꯦꯅꯔꯦꯜꯁꯦ ꯑꯍꯩꯕ ꯑꯃ ꯊꯝꯃꯣ, ꯃꯥꯒꯤ ꯑꯦꯁꯤꯁ ꯑꯃ ꯑꯅꯤ ꯊꯝꯕꯤꯔꯣ, ꯃꯥꯒꯤ ꯖꯨꯅꯤꯌꯔ ꯑꯅꯤ, ꯃꯈꯣꯏ ꯑꯍꯨꯝꯁꯦ ꯇꯥꯊꯣꯛ ꯇꯥꯁꯤꯟ ꯇꯧꯅꯔꯒ ꯁ꯭ꯇꯦꯠ ꯒꯚꯔꯟꯃꯦꯟꯠꯗ ꯂꯣꯒꯤ ꯃꯦꯇꯔꯗ ꯒꯚꯔꯟꯃꯦꯟꯠ ꯐꯖꯅ ꯑꯦꯗꯚꯥꯏꯁ ꯇꯧꯕꯤꯕ ꯑꯃ ꯆꯪꯉꯦ꯫ ꯑꯗꯨꯅ ꯃꯈꯣꯏ MLA ꯀꯥꯗꯕ MLAꯁꯤꯡ ꯃꯈꯣꯏ ꯃꯁꯦꯟ ꯍꯨꯟꯅꯕꯁꯤꯗꯤ, ꯃꯁꯤꯗꯤ ꯏꯂꯦꯛꯁꯟꯒꯤ ꯀꯦꯝꯄꯦꯟꯅꯦꯕꯀꯣ꯫ ꯑꯗꯨꯅ ꯃꯈꯣꯏ ꯑꯗꯨꯗꯤ ꯑꯩ ꯋꯥ ꯂꯧꯅꯤꯡꯗꯦ꯫ ꯑꯣꯀꯦ꯫ ꯑꯣꯖꯥ ꯉꯥꯔꯥꯕꯤꯡ, ꯉꯁꯤ ꯊꯣꯛꯏꯕ ꯊꯧꯗꯣꯛꯁꯤ ꯂꯩꯔꯤꯕ ꯑꯩꯈꯣꯏ ꯈꯣꯟꯁꯥꯈꯨꯜꯒ ꯑꯃꯗꯤ ꯑꯁꯥꯝ ꯔꯥꯏꯐꯜꯁ ꯀꯦꯝꯞꯁꯤꯡꯒ ꯀꯌꯥꯝ ꯂꯥꯞꯅꯕ ꯃꯐꯝ ꯑꯣꯏ ꯃꯁꯤꯒꯤꯁꯦ? ꯈꯤꯇꯪ ꯂꯥꯞꯄꯤ ꯍꯥꯏ꯫ ꯑꯣꯀꯦ꯫ ꯈꯤꯇꯪ ꯂꯥꯞꯄꯤ ꯍꯥꯏ꯫ ꯖꯪꯒꯜꯗꯅꯤ ꯍꯥꯏ꯫ ꯖꯪꯒꯜꯗ ꯇꯧꯕꯅꯦꯕ꯫ ꯄꯥꯏꯞ ꯂꯥꯏꯟ ꯌꯦꯡꯕ ꯆꯠꯄꯗ ꯏꯝꯄꯨꯜꯁ ꯇꯧꯕꯅꯦꯕ꯫ ꯑꯗꯣ ꯑꯩꯈꯣꯏꯒꯤ ꯃꯤꯁꯤꯡ ꯈꯔ ꯑꯦꯋꯦꯔ ꯇꯧꯗꯕꯒꯤ ꯍꯥꯏꯕ ꯇꯥꯔꯦ, ꯆꯦꯛꯁꯤꯟꯗꯕꯒꯤ ꯊꯣꯛꯄꯅꯦꯅ ꯂꯧꯋꯦ ꯑꯩꯗꯤ꯫ ꯑꯣꯀꯦ꯫ ꯑꯣꯖꯥ ꯉꯔꯥꯃꯤ, ꯃꯔꯨꯑꯣꯏꯅ ꯍꯧꯖꯤꯛ ꯌꯥꯝꯅ ꯑꯦꯛꯁꯄꯦꯛ ꯇꯧꯗꯕ ꯃꯑꯣꯡꯗ ꯅꯥꯒꯥ ꯑꯃꯗꯤ ꯀꯨꯀꯤꯒꯤ ꯃꯔꯛꯇ ꯁꯤꯒꯨꯝꯕ ꯏꯔꯥꯡ ꯑꯃꯈꯛ ꯆꯥꯎꯊꯣꯔꯛꯀꯅꯤ ꯍꯥꯏꯕꯁꯤ ꯑꯩꯈꯣꯏꯅ ꯑꯦꯛꯁꯄꯦꯛ ꯇꯧꯗꯕ ꯑꯗꯨꯝꯕ ꯏꯔꯥꯡ ꯑꯃꯈꯛ ꯑꯣꯏ꯫ ꯑꯗꯨꯅ ꯍꯧꯈꯤꯕ ꯐꯦꯕ꯭ꯔꯨꯋꯥꯔꯤꯗꯒꯤ ꯍꯧꯔꯛꯄ ꯏꯔꯥꯡꯅꯤ꯫ ꯇꯧꯕꯇꯕꯨ ꯌꯥꯝ ꯂꯣꯡ ꯁ꯭ꯇꯦꯟꯗꯤꯡ ꯏꯁꯨ ꯑꯃꯈꯛꯁꯨ ꯃꯃꯥꯡꯗꯒꯤ ꯂꯩꯕꯒꯨꯝ ꯑꯩꯈꯣꯏꯅ ꯑꯗꯨꯃꯛ ꯎꯔꯤ ꯍꯥꯏꯕ ꯇꯥꯔꯦ꯫ ꯌꯥꯝꯅ ꯆꯥꯎꯅ ꯊꯣꯛꯈꯤꯕ ꯊꯧꯗꯣꯛꯇ 1993ꯒꯤ ꯅꯥꯒꯥ ꯑꯃꯗꯤ ꯀꯨꯀꯤꯒꯤ ꯑꯆꯧꯕ ꯀꯟꯐ꯭ꯂꯤꯛ ꯑꯃ ꯂꯩ꯫ ꯑꯗꯨꯅ ꯍꯧꯖꯤꯛ ꯊꯣꯛꯏꯕ, ꯉꯁꯤꯃꯛ ꯊꯣꯛꯏꯕ ꯍꯧꯖꯤꯛ ꯍꯧꯖꯤꯛꯀꯤ ꯏꯁꯨꯁꯤ, ꯃꯁꯤ ꯂꯣꯡ ꯁ꯭ꯇꯦꯟꯗꯤꯡ ꯏꯁꯨꯁꯤꯒ ꯃꯔꯤ ꯂꯩꯅꯕ ꯑꯗꯨꯒꯨꯝꯕ ꯑꯩꯈꯣꯏꯒꯤ ꯆꯤꯡꯒꯤ ꯁꯔꯨꯛꯁꯤꯡꯗ ꯇ꯭ꯔꯥꯏꯕꯦꯜꯒꯤ ꯗꯤꯁꯄ꯭ꯌꯨꯠ ꯑꯣꯏꯕ ꯑꯗꯨꯃꯛ ꯑꯗꯨꯝ ꯎꯔꯤ ꯑꯩꯈꯣꯏꯅꯁꯨ꯫ ꯑꯗꯨꯅ ꯍꯧꯖꯤꯛ ꯂꯣꯡ ꯁ꯭ꯇꯦꯟꯗꯤꯡ ꯏꯁꯨ ꯑꯣꯏꯕ꯭ꯔꯥ, ꯅꯠꯇ꯭ꯔꯒꯅ ꯍꯧꯖꯤꯛ ꯍꯧꯖꯤꯛ ꯌꯥꯝꯅ ꯐ꯭ꯔꯦꯁ ꯑꯣꯏꯕ ꯅꯣꯔꯃꯦꯜ ꯏꯁꯨ ꯑꯃꯈꯛ ꯑꯣꯏꯕ꯭ꯔꯥ ꯍꯧꯖꯤꯛ ꯍꯧꯖꯤꯛꯀꯤ ꯑꯣꯏꯔꯤꯕ ꯏꯔꯥꯡꯁꯦ? ꯂꯣꯡ ꯁ꯭ꯇꯦꯟꯗꯤꯡꯅꯦ ꯁꯤꯗꯤ꯫ ꯑꯣꯀꯦ, ꯂꯣꯡ ꯁ꯭ꯇꯦꯟꯗꯤꯡ꯫ ꯑꯩ ꯁꯨꯃꯥꯏꯅ ꯑꯩ ꯃꯌꯥꯝꯗ, ꯑꯩ ꯃꯅꯤꯄꯨꯔ ꯅꯥꯒꯥ ꯑꯃꯗꯤ ꯃꯩꯇꯩꯗ ꯑꯩ ꯍꯥꯏꯅꯤꯡꯉꯦ꯫ ꯃꯁꯤ ꯏꯔꯥꯡꯁꯦ ꯍꯦꯛ ꯊꯣꯛꯄ ꯀꯥꯟꯗ ꯑꯩꯗꯤ ꯑꯩ ꯑꯍꯜ ꯂꯃꯟꯁꯤꯡꯗꯀꯣ, ꯑꯩꯈꯣꯏ ꯃꯩꯇꯩꯒ ꯅꯥꯒꯥ ꯄꯨꯟꯗ꯭ꯔꯗꯤ ꯌꯥꯔꯣꯏ ꯍꯥꯏꯕꯁꯦ, ꯑꯩꯗꯤ ꯃꯁꯤ ꯁꯖꯦꯁꯟ ꯇꯧꯔꯦ ꯃꯈꯣꯏꯗ꯫ ꯍꯟꯖꯟ ꯍꯟꯖꯟꯅ ꯍꯥꯏꯔꯕꯅꯤ ꯑꯩ ꯍꯟꯅ꯫ ꯑꯗꯣ ꯍꯥꯟꯅꯗꯤ ꯃꯩꯇꯩꯒ ꯑꯩꯈꯣꯏ ꯅꯥꯒꯥꯁꯤ ꯑꯃꯥꯡꯁꯦ ꯂꯩꯔꯝꯃꯦꯗꯅ, ꯃꯗꯨ ꯀꯣꯛꯈ꯭ꯔꯦ꯫ ꯍꯧꯖꯤꯛꯇꯤ ꯑꯩꯈꯣꯏ ꯅꯥꯒꯥꯒ ꯃꯩꯇꯩ ꯄꯨꯟꯁꯦ ꯍꯥꯏꯕꯁꯦ ꯍꯥꯟꯅꯗ ꯑꯩꯉꯣꯟꯗ ꯍꯔꯥꯁꯃꯦꯟ ꯌꯥꯝ ꯇꯧꯕꯅꯤ꯫ ꯃꯁꯤ ꯍꯥꯏꯕꯗ ꯃꯩꯇꯩꯒꯤ ꯃꯤꯇꯤꯡꯗ ꯆꯠꯂꯦꯅ ꯑꯩꯉꯣꯟꯗꯗꯤ ꯇꯣꯔꯆꯔꯃꯗꯤ ꯇꯧꯗꯦꯀꯣ, ꯑꯗꯣ ꯃꯦꯟꯇꯦꯜ ꯍꯔꯥꯁꯃꯦꯟꯗꯤ ꯌꯥꯝ ꯇꯧꯋꯦ꯫ ꯑꯩ ꯑꯟꯗꯔꯇꯦꯀꯤꯡ ꯌꯥꯝ ꯇꯧꯈꯤꯕꯅꯤ꯫ ꯄꯥꯝꯗꯕ ꯃꯐꯝꯗꯀꯣ, ꯅꯪ ꯃꯩꯇꯩꯒ ꯄꯨꯜꯂꯒ ꯃꯤꯇꯤꯡ ꯇꯧꯋꯦ, ꯃꯩꯇꯩꯅ ꯄꯥꯔꯇꯣꯟ ꯇꯧꯕꯗ ꯆꯠꯂꯦ ꯍꯥꯏꯅ ꯑꯩꯉꯣꯟꯗꯗꯤ ꯌꯥꯝ ꯇꯧꯈꯤꯑꯕ꯫ ꯑꯗꯣ ꯍꯧꯖꯤꯛꯇꯤ ꯑꯗꯨꯝ ꯃꯥꯡꯈ꯭ꯔꯦ꯫ ꯑꯗꯨꯅ ꯍꯧꯖꯤꯛꯇꯤ ꯈꯪꯉꯛꯄꯅꯤꯅ ꯅꯥꯒꯥꯅꯁꯨ ꯃꯩꯇꯩꯅꯁꯨ, ꯑꯁ, ꯑꯩꯈꯣꯏ ꯃꯤ ꯃꯌꯥꯝꯁꯦ ꯅꯥꯒꯥꯒ ꯃꯩꯇꯩ ꯄꯨꯟꯗ꯭ꯔꯗꯤ ꯌꯥꯗꯦ ꯍꯥꯏꯕꯁꯦ ꯑꯩ ꯑꯗꯨ welcome ꯇꯧꯋꯦ꯫ ꯑꯩꯈꯣꯏ ꯁꯦꯝꯁꯨ ꯁꯦꯝꯈ꯭ꯔꯦ, ꯄꯨꯟꯕꯁꯨ ꯇꯥꯟꯖꯥ ꯂꯥꯛꯑꯦ ꯍꯧꯖꯤꯛꯁꯦ꯫ ꯑꯗꯨꯅ ꯃꯁꯦ ꯑꯩꯈꯣꯏꯒꯤ ꯐꯠꯇꯕ ꯀꯨꯀꯤ ꯍꯥꯏꯕ ꯇꯥꯔꯦ ꯀꯣ, ꯇꯦꯔꯣꯔꯤꯁ ꯀꯣ, ꯃꯈꯣꯏ ꯃꯌꯥꯝꯁꯦ ꯑꯩꯈꯣꯏ ꯃꯅꯤꯄꯨꯔꯗ ꯌꯦꯜꯍꯧꯃꯤꯁꯦ ꯃꯨꯠꯊꯠꯅꯕ ꯂꯥꯛꯄꯅꯤ ꯃꯈꯣꯏꯁꯦ꯫ ꯏꯟꯗꯤꯌꯥ ꯒꯚꯔꯟꯃꯦꯟꯠꯅ ꯁꯤꯖꯤꯟꯅꯔꯒ ꯍꯧꯖꯤꯛꯁꯦ꯫ ꯑꯗꯨ ꯃꯌꯥꯝꯁꯦ ꯑꯩꯈꯣꯏ ꯁꯦꯡꯗꯣꯛꯅꯕ ꯑꯩꯈꯣꯏ ꯄꯨꯟꯕ ꯇꯥꯏ꯫ ꯑꯗꯨ ꯇꯥꯔꯗꯤ ꯃꯁꯤ ꯂꯣꯡ ꯁ꯭ꯇꯦꯟꯗꯤꯡ ꯍꯥꯏꯗꯤ ꯀꯨꯀꯤꯅ ꯄꯨꯔꯛꯏꯁꯦ, ꯀꯨꯀꯤ ꯂꯥꯛꯏꯁꯦ, ꯏꯟꯗꯤꯌꯥ ꯒꯚꯔꯟꯃꯦꯟꯠꯅ ꯁꯥꯟꯅꯕ, ꯕ꯭ꯔꯤꯇꯤꯁ ꯁꯥꯟꯅꯕꯁꯦ ꯃꯔꯝꯁꯦ ꯑꯩꯈꯣꯏ ꯅꯥꯒꯥ ꯑꯟꯗꯔꯒ꯭ꯔꯥꯎꯟ ꯃꯨꯠꯊꯠꯅꯕ, ꯃꯩꯇꯩ ꯑꯟꯗꯔꯒ꯭ꯔꯥꯎꯟ ꯃꯨꯠꯊꯠꯅꯕ, ꯑꯗꯨꯒ ꯃꯩꯇꯩ ꯃꯤꯆꯝ, ꯑꯗꯨ ꯅꯥꯒꯥ ꯃꯤꯆꯝ ꯃꯌꯥꯝꯁꯦ ꯃꯨꯠꯊꯠꯂꯒ ꯃꯈꯣꯏ ꯂꯝ ꯑꯣꯏꯅꯅꯕ ꯁꯤꯟꯕꯅꯦꯕ꯫ ꯑꯗꯨꯅꯤ꯫ ꯑꯗꯨꯅ ꯃꯁꯤꯗꯤ ꯃꯈꯣꯏꯒꯤ ꯄ꯭ꯔꯥꯏꯝ ꯑꯣꯕꯖꯦꯛꯇꯤꯞꯇꯤ ꯃꯅꯤꯄꯨꯔꯁꯦ ꯃꯈꯣꯏꯒꯤꯅꯤ ꯁꯤꯅꯤ꯫ ꯃꯈꯣꯏꯒꯤ ꯖꯦꯂꯦꯡꯉꯝ ꯍꯥꯏ ꯂꯥꯏꯔꯤꯛꯇ ꯌꯥꯎꯏꯗ꯭ꯔꯥ? ꯎꯃꯥꯏꯕꯤꯅꯦ ꯍꯥꯏ, ꯎꯆꯦꯛꯅꯦ ꯍꯥꯏ꯫ ꯃꯈꯣꯏꯅ ꯄꯥꯏꯔꯒ ꯇꯣꯡꯕ ꯃꯈꯩ ꯎꯁꯦ ꯀꯨꯀꯤ ꯂꯦꯟꯅꯤ ꯍꯥꯏ, ꯃꯈꯣꯏꯅ ꯇꯥꯕ ꯃꯈꯩꯁꯦ ꯀꯨꯀꯤ ꯂꯦꯟ ꯑꯣꯏꯒꯅꯤ ꯍꯥꯏꯌꯦꯕ꯫ ꯑꯗꯨ ꯆꯦꯗꯨꯗ ꯐꯖꯅ ꯄꯥꯎ, ꯑꯗꯨꯗꯤ ꯌꯥꯎꯕꯅꯤ꯫ ꯑꯗꯨꯅ ꯃꯈꯣꯏꯗꯤ ꯑꯁꯤꯅꯤ, ꯃꯈꯣꯏꯗꯤ ꯆꯍꯤ ꯈꯨꯗꯤꯡꯒꯤ ꯈꯨꯟꯁꯤ ꯍꯣꯡꯕꯅꯤ꯫ ꯑꯩꯈꯣꯏ ꯅꯥꯒꯥꯗꯤ ꯑꯩꯈꯣꯏ ꯇꯥꯈꯤꯕ ꯈꯨꯟꯁꯦ ꯏꯄꯥ ꯏꯄꯨꯗꯒꯤ ꯍꯧꯖꯤꯛꯐꯥꯎ ꯍꯣꯡꯗꯦ꯫ ꯑꯩꯈꯣꯏꯗꯤ ꯈꯨꯟꯁꯨ ꯑꯦꯛꯁꯄꯥꯟꯁꯟꯁꯨ ꯇꯧꯗꯦ꯫ ꯑꯩꯈꯣꯏꯗꯤ ꯑꯗꯨꯝ ꯂꯩꯅꯦ꯫ ꯑꯩꯈꯣꯏ ꯃꯤꯁꯨ ꯌꯥꯝꯗꯦ, ꯂꯥꯛꯅꯤꯡꯉꯥꯏꯁꯨ ꯂꯩꯇꯦ꯫ ꯇꯥꯡꯈꯨꯜ ꯍꯥꯏꯕ, ꯃꯥꯎ ꯍꯥꯏꯕ, ꯀꯕꯨꯏ ꯍꯥꯏꯕ, ꯑꯩꯈꯣꯏꯗꯤ ꯂꯥꯛꯅꯤꯡꯉꯥꯏꯁꯨ ꯂꯩꯇꯦ꯫ ꯂꯩꯔꯤꯕ ꯑꯁꯤꯅꯤ ꯑꯩꯈꯣꯏꯗꯤ꯫ ꯃꯈꯣꯏꯗꯤ ꯕꯔꯃꯥꯗꯒꯤ ꯀꯇꯨ ꯀꯔꯥ ꯃꯌꯥꯝ ꯆꯪꯂꯛꯑꯦ, ꯕꯪꯒ꯭ꯂꯥꯗꯦꯁꯇꯒꯤ ꯆꯪꯂꯛꯑꯦꯀꯣ, ꯊꯥꯏꯂꯦꯟꯗꯒꯤ ꯆꯪꯂꯛꯑꯦ, ꯚꯦꯠꯅꯥꯝꯗꯒꯤ ꯆꯪꯂꯛꯑꯦ꯫ ꯃꯌꯥꯝꯁꯦ, ꯁꯤ ꯃꯌꯥꯝꯁꯤꯅ ꯍꯧꯖꯤꯛꯇꯤ ꯃꯌꯥꯝꯁꯤꯅ ꯑꯩꯈꯣꯏ ꯌꯦꯜꯍꯧꯃꯤꯁꯨ ꯋꯥꯔꯦꯕꯁꯦ꯫ ꯑꯗꯣ ꯏꯟꯗꯤꯌꯥ ꯒꯚꯔꯟꯃꯦꯟꯗꯤ ꯑꯩꯈꯣꯏ ꯃꯩꯇꯩꯒ ꯅꯥꯒꯥꯕꯨꯗꯤ ꯅꯨꯡꯁꯤꯗꯦ꯫ ꯃꯔꯝꯗꯤ ꯑꯩꯈꯣꯏ ꯃꯩꯇꯩꯅꯁꯨ ꯄ꯭ꯔꯤ ꯃꯔꯖꯔ ꯁ꯭ꯇꯦꯇꯁꯇ ꯊꯝꯕꯤꯌꯨ ꯍꯥꯏꯔꯦ, ꯅꯥꯒꯥꯅꯁꯨ ꯏꯟꯗꯤꯄꯦꯟꯗꯦꯟ ꯇꯥꯜꯂꯦ꯫ ꯑꯁꯤꯒꯤꯗꯃꯛꯇ ꯑꯩꯈꯣꯏ ꯌꯦꯡꯊꯤꯕꯅꯦ ꯑꯩꯈꯣꯏꯗ ꯏꯟꯗꯤꯌꯥ ꯒꯚꯔꯟꯃꯦꯟꯅ꯫ ꯑꯗꯨꯅ ꯀꯨꯀꯤꯁꯤꯡꯒꯤ ꯃꯤꯆꯪ ꯆꯪꯕꯅꯦꯕ꯫ ꯑꯗꯣ ꯑꯩꯈꯣꯏꯁꯨ ꯁꯦꯟꯇ꯭ꯔꯦꯜ ꯒꯚꯔꯟꯃꯦꯟꯁꯦ ꯂꯣꯏꯅꯃꯛꯁꯦ ꯑꯩꯈꯣꯏ ꯑꯦꯅꯤꯃꯤꯅꯤ ꯍꯥꯏꯅ ꯂꯧꯕꯗꯤ ꯑꯩꯈꯣꯏꯁꯨ ꯆꯨꯝꯃꯣꯏꯀꯣ꯫ ꯅꯥꯒꯥ ꯃꯩꯇꯩꯅꯁꯨ ꯑꯩꯈꯣꯏ ꯈꯔ ꯁꯤꯡꯕ ꯇꯥꯏ꯫ ꯑꯗꯨꯅ ꯑꯩꯈꯣꯏꯗꯤ ꯁꯦꯟꯇ꯭ꯔꯦꯜ ꯁꯦꯀ꯭ꯌꯨꯔꯤꯇꯤ ꯃꯈꯩꯁꯦ ꯑꯩꯈꯣꯏ ꯑꯦꯅꯤꯃꯤꯅꯤ ꯍꯥꯏꯅ ꯂꯧꯔꯗꯤ ꯑꯗꯨꯁꯨ ꯆꯨꯝꯃꯣꯏꯕ꯫ ꯑꯗꯨꯅ ꯑꯩꯈꯣꯏ ꯑꯦꯅꯤꯃꯤꯁꯤ ꯀꯔꯝꯕꯅꯣ ꯍꯥꯏꯕꯁꯦ ꯑꯥꯏꯗꯦꯟꯇꯤꯐꯥꯏ ꯇꯧꯒꯗꯕꯅꯤ꯫ ꯔꯥꯏꯠ꯫ ꯑꯗꯨꯒ ꯑꯣꯖꯥ, ꯃꯔꯨ ꯑꯣꯏꯅ ꯑꯗꯨꯝ ꯑꯩꯈꯣꯏꯒꯤ ꯃꯇꯝ ꯁꯥꯡꯅꯗꯒꯤ ꯍꯧꯅ ꯍꯥꯏꯇꯥꯔꯦ, ꯑꯩꯈꯣꯏꯒꯤ ꯂꯩꯃꯤꯟꯅꯔꯛꯄ ꯑꯗꯨꯒꯨꯝꯕ ꯐꯨꯔꯨꯞ ꯌꯦꯜꯍꯧꯃꯤꯅꯦꯅ ꯍꯧꯖꯤꯛ ꯔꯦꯀꯣꯛꯅꯥꯏꯁ ꯇꯧꯔꯤꯕꯅꯤ ꯅꯥꯒꯥ ꯑꯃꯗꯤ ꯃꯩꯇꯩꯁꯦ꯫ ꯑꯗꯨꯅ ꯃꯅꯤꯄꯨꯔ ꯊꯨꯒꯥꯏꯗꯅꯕ ꯍꯣꯠꯅꯕꯗꯁꯨ ꯑꯩꯈꯣꯏꯒꯤ ꯑꯆꯧꯕ ꯀꯝꯃ꯭ꯌꯨꯅꯤꯇꯤ ꯂꯤꯗꯔꯁ ꯃꯌꯥꯝꯁꯤꯅ ꯑꯆꯧ ꯑꯆꯧꯕ ꯔꯦꯁꯄꯣꯟꯁꯤꯕꯜ ꯂꯧꯔꯤ꯫ ꯃꯅꯤꯄꯨꯔ ꯀꯥꯏꯕ ꯌꯥꯔꯣꯏ ꯍꯥꯏꯕꯒꯤ ꯋꯥꯐꯝ ꯑꯃꯈꯛꯇꯤ ꯑꯗꯨꯃꯛ ꯑꯗꯨꯝ ꯑꯩꯈꯣꯏꯒꯤ ꯂꯩꯔꯤꯕ ꯍꯧꯖꯤꯛ ꯍꯧꯖꯤꯛꯀꯤ ꯏꯁꯨꯁꯤꯅꯁꯨ ꯁꯥꯈꯤꯅꯤ꯫ ꯅꯥꯒꯥꯒꯤ ꯃꯥꯏꯀꯩꯗꯒꯤ, ꯃꯩꯇꯩꯒꯤ ꯃꯥꯏꯀꯩꯗꯒꯤ, ꯇꯣꯉꯥꯟ ꯇꯣꯉꯥꯟꯕ ꯑꯇꯣꯞ ꯑꯇꯣꯞꯄ ꯀꯝꯃ꯭ꯌꯨꯅꯤꯇꯤꯁꯤꯡꯒꯤ ꯃꯥꯏꯀꯩꯗꯒꯤ꯫ ꯕꯠ ꯁꯝꯇꯥꯏꯝꯁ ꯑꯩꯈꯣꯏꯒꯤ ꯃꯅꯤꯄꯨꯔꯗ ꯊꯣꯛꯈꯤꯕ ꯊꯧꯗꯣꯛꯀꯤ ꯖꯁ ꯑꯃꯅ ꯔꯤꯃꯥꯏꯟ ꯇꯧꯕ ꯃꯇꯝꯗ, ꯑꯩꯈꯣꯏꯒꯤ ꯃꯅꯤꯄꯨꯔꯗꯁꯨ ꯍꯧꯖꯤꯛ ꯂꯩꯔꯤꯕ ꯃꯅꯤꯄꯨꯔꯒꯤ ꯑꯩꯈꯣꯏ ꯅꯥꯒꯥ ꯇꯥꯕ ꯑꯩꯈꯣꯏ ꯂꯝꯁꯤꯡꯗꯁꯨ ꯅꯥꯒꯥꯒꯤ ꯑꯣꯏꯕ ꯃꯈꯣꯏꯒꯤ ꯂꯦꯟ ꯑꯃꯈꯛ ꯇꯥꯟꯕꯒꯤ ꯋꯥꯐꯝꯗꯤ ꯑꯗꯨꯃꯛ ꯑꯩꯈꯣꯏ ꯃꯃꯥꯡꯗꯒꯤ ꯊꯦꯡꯅꯔ ꯂꯥꯛꯏ꯫ ꯏꯚꯟ ꯉꯁꯤ ꯊꯣꯛꯈꯤꯕ ꯊꯧꯗꯣꯛꯁꯤꯁꯨ ꯑꯩꯈꯣꯏ ꯃꯅꯤꯄꯨꯔꯗ ꯌꯥꯝ ꯆꯥꯎꯅ ꯊꯣꯛꯈꯤꯕꯗ ꯃꯤꯑꯣꯏ 18 ꯁꯤꯈꯤꯕ ꯖꯨꯟ 18ꯒꯤ ꯊꯧꯗꯣꯛꯁꯨ ꯂꯩꯔꯦ꯫ ꯑꯗꯨꯅ ꯍꯧꯖꯤꯛ ꯂꯩꯔꯤꯕ ꯏꯁꯨꯗ ꯍꯧꯖꯤꯛ ꯀꯨꯀꯤꯅ ꯑꯃꯨꯛ ꯃꯅꯤꯄꯨꯔꯗ ꯆꯪꯁꯤꯜꯂꯒ ꯀꯨꯀꯤꯒꯤ ꯑꯣꯏꯕ ꯃꯈꯣꯏꯒꯤ ꯍꯣꯝꯂꯦꯟ ꯁꯦꯄꯔꯦꯠ ꯑꯦꯗꯃꯤꯅꯤꯁꯇ꯭ꯔꯦꯁꯟ ꯑꯃ ꯇꯥꯜꯂꯛꯄ ꯃꯇꯝꯗ ꯅꯥꯒꯥꯒꯤ ꯑꯩꯈꯣꯏ ꯇꯦꯔꯤꯇꯔꯤꯗ ꯌꯥꯝꯅ ꯁꯣꯛꯄꯒꯤ ꯑꯗꯨꯒꯨꯝꯕꯒꯤ ꯋꯥꯐꯝ ꯑꯃꯈꯛꯁꯨ ꯂꯥꯛꯑꯦ ꯍꯧꯖꯤꯛꯇꯤ꯫ But at the same time, another sideꯇ ꯌꯦꯡꯕ ꯃꯇꯝꯗ ꯃꯁꯤ ꯕꯥꯏꯁ ꯂꯩꯕ ꯋꯥꯐꯝ ꯅꯠꯇꯦꯀꯣ ꯑꯣꯖꯥ, ꯐꯦꯛꯇꯨꯅꯦ ꯑꯩꯅ ꯄꯨꯊꯣꯛꯆꯔꯛꯏꯁꯦ꯫ ꯅꯥꯒꯥꯒꯤ ꯑꯣꯏꯕ ꯑꯩꯈꯣꯏ ꯏꯟꯗꯤꯌꯥ ꯒꯣꯔꯃꯦꯟꯒ ꯄꯤꯁ ꯇꯣꯛꯁꯦ ꯐꯣꯔ the ꯂꯥꯁ ꯆꯍꯤ ꯁꯥꯡꯅ ꯍꯧꯖꯤꯛ ꯏꯟꯗꯤꯌꯥ ꯒꯣꯔꯃꯦꯟꯅ ꯄꯣꯂꯤꯁꯤꯁꯦ ꯃꯈꯟ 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 ꯇꯧꯗꯅ ꯗꯤꯇꯦꯟ ꯇꯧꯔ ꯇꯧꯔ ꯇꯧꯔꯒ ꯃꯇꯝ ꯇꯥꯏꯝ ꯑꯩꯈꯣꯏꯒꯤ ꯂꯧꯕꯒꯤ ꯇꯦꯛꯇꯤꯛꯁ ꯑꯃꯈꯛꯁꯨ ꯑꯗꯨꯝ ꯑꯩꯈꯣꯏꯒꯤ ꯅꯥꯒꯥ ꯀꯝꯃ꯭ꯌꯨꯅꯤꯇꯤꯗ ꯆꯠꯊꯔꯤ ꯍꯥꯏꯕ ꯇꯥꯔꯦ꯫ ꯑꯗꯨꯅ ꯍꯧꯖꯤꯛꯀꯤ ꯑꯩ ꯇꯦꯟꯁꯤꯟꯖꯒꯦ, ꯅꯥꯒꯥꯒꯤꯗꯨ ꯑꯣꯟ ꯂꯦꯟ ꯑꯩꯈꯣꯏ ꯅꯥꯒꯥꯂꯤꯝ ꯇꯥꯟꯕꯒꯤ ꯋꯥꯐꯝ ꯂꯩꯔꯦ, ꯀꯨꯀꯤꯒꯤ, ꯑꯗꯣ ꯃꯅꯤꯄꯨꯔꯁꯤꯗꯤ ꯑꯃꯠꯇꯅꯤ, ꯑꯩꯈꯣꯏ ꯏꯟꯗꯤꯖꯤꯅꯁ ꯄꯤꯄꯜꯅꯤ ꯂꯥꯎꯔꯤꯉꯩ ꯃꯔꯛꯁꯤꯗ ꯁ꯭ꯋꯥꯏꯋꯥꯏꯁꯤꯗ ꯀꯔꯤ ꯃꯦꯁꯦꯖ ꯄꯤꯕꯤꯅꯤꯡꯉꯤ ꯑꯩꯈꯣꯏ ꯑꯣꯜ ꯀꯝꯃ꯭ꯌꯨꯅꯤꯇꯤꯗ? ꯑꯩ ꯑꯁꯨꯃꯥꯏꯅ ꯃꯦꯁꯦꯖ ꯄꯤꯅꯤꯡꯉꯤ꯫ ꯅꯥꯒꯥ ꯑꯃꯗꯤ ꯃꯩꯇꯩꯒꯤ ꯂꯤꯗꯔ ꯃꯌꯥꯝꯁꯦ ꯑꯩꯈꯣꯏ ꯒ꯭ꯌꯥꯟ ꯇꯥꯃꯤꯟꯅꯕ ꯑꯃ ꯆꯪꯉꯤ꯫ ꯑꯣꯀꯦ꯫ ꯀꯣ, ꯑꯁꯤ ꯒ꯭ꯌꯥꯟ ꯇꯥꯃꯤꯟꯅꯔꯕꯗꯤ ꯄ꯭ꯔꯣꯕ꯭ꯂꯦꯝꯁꯦ ꯀꯩꯁꯨ ꯂꯩꯔꯣꯏ꯫ ꯑꯗꯨꯅ ꯑꯩꯈꯣꯏ ꯒ꯭ꯌꯥꯟ ꯇꯥꯃꯤꯟꯅꯕ ꯑꯃ ꯆꯪꯕꯁꯦ ꯑꯩ ꯃꯦꯁꯦꯖ ꯃꯁꯤ ꯑꯩ ꯄꯤꯅꯤꯡꯉꯤ ꯃꯌꯥꯝꯗ꯫ ꯑꯣꯀꯦ, ꯑꯦꯛꯖꯦꯛꯇꯂꯤ꯫ ꯑꯗꯨꯅ ꯃꯁꯤ ꯑꯩꯈꯣꯏꯒꯤ, this is not just about a debate of the community. ꯑꯗꯨꯅ ꯃꯁꯤ ꯑꯩꯈꯣꯏ ꯖꯁꯇꯤꯁ ꯑꯃꯈꯛꯀꯤꯅꯤ, ꯑꯗꯨꯒ ꯑꯩꯈꯣꯏꯒꯤ ꯃꯅꯤꯄꯨꯔꯒꯤ ꯐ꯭ꯌꯨꯆꯔꯒꯤ ꯖꯦꯅꯦꯔꯦꯁꯟꯒꯤ ꯑꯩꯈꯣꯏꯒꯤ ꯑꯣꯜ ꯇꯨꯒꯦꯗꯔꯅꯦꯁ ꯄꯨꯂꯞ ꯂꯩꯃꯤꯟꯅꯕ ꯌꯥꯅꯕꯒꯤ ꯑꯗꯨꯝꯕ ꯑꯆꯧꯕ ꯑꯩꯈꯣꯏꯒꯤ ꯂꯩꯔꯤꯕ ꯑꯩꯈꯣꯏ ꯃꯅꯤꯄꯨꯔꯒꯤ ꯍꯧꯖꯤꯛ ꯏꯁꯨꯁꯤꯗ ꯑꯆꯧꯕ ꯑꯩꯈꯣꯏꯒꯤ ꯕꯔꯅꯤꯡ ꯇꯣꯄꯤꯛ ꯑꯃꯈꯛꯁꯨ ꯑꯣꯏꯌꯦ꯫ ꯑꯗꯨꯅ ꯀꯝꯃ꯭ꯌꯨꯅꯤꯇꯤꯒꯤ ꯍꯧꯖꯤꯛ ꯂꯩꯔꯤꯕ ꯄ꯭ꯔꯣꯕ꯭ꯂꯦꯝ, ꯍꯧꯖꯤꯛ ꯀꯝꯃ꯭ꯌꯨꯅꯤꯇꯤ ꯃꯌꯥꯝ ꯃꯔꯛꯁꯤꯗ ꯍꯧꯖꯤꯛ ꯍꯥꯠꯅ ꯁꯨꯅꯕ, ꯑꯦꯇꯦꯛ ꯇꯧꯅꯕ, ꯑꯦꯝꯕꯨꯁ ꯇꯧꯅꯕ ꯍꯥꯏꯔꯤꯕ ꯋꯥꯐꯝꯁꯤ, ꯃꯁꯤ ꯄꯣꯂꯤꯇꯤꯀꯦꯜꯂꯤ ꯃꯁꯤ ꯌꯦꯡꯕ ꯃꯇꯝꯗ ꯃꯁꯤ ꯄꯣꯂꯤꯇꯤꯀꯦꯜ ꯑꯦꯡꯒꯜꯗ ꯍꯧꯖꯤꯛ ꯄꯣꯂꯤꯇꯤꯀꯦꯜꯒꯤ ꯈꯨꯗꯣꯡꯆꯥꯕ ꯐꯪꯅꯕꯒꯤꯗꯃꯛꯇ ꯂꯩꯔꯤꯕ ꯀꯥꯡꯂꯨꯞꯁꯤꯡꯁꯦ ꯏꯔꯥꯡ ꯊꯣꯛꯍꯟꯕꯒꯤ ꯑꯗꯨꯒꯤ ꯋꯥꯐꯝ ꯑꯣꯏꯕꯒꯤ ꯍꯧꯖꯤꯛ ꯏꯟꯗꯤꯌꯥꯅ ꯍꯧꯖꯤꯛ ꯑꯗꯨꯒꯨꯝꯕ ꯄ꯭ꯔꯣꯛꯁꯤ ꯗꯤꯖꯥꯏꯟ ꯇꯧꯕ ꯋꯥꯔ ꯑꯃꯈꯛꯅꯤ ꯍꯥꯏꯕꯒꯤ ꯋꯥꯐꯝꯁꯨ ꯂꯩꯔꯤꯕꯅꯤ꯫ ꯑꯗꯨꯅ ꯂꯥꯁ 3 ꯌꯔꯁ ꯃꯩꯇꯩ ꯑꯃꯗꯤ ꯀꯨꯀꯤꯒꯤ ꯍꯧꯖꯤꯛ ꯂꯩꯔꯤꯕ ꯂꯥꯟꯁꯦ ꯀꯨꯀꯤꯒꯤ ꯃꯩꯇꯩꯒꯤ ꯃꯔꯛꯇ ꯂꯥꯟ ꯅꯠꯇꯦ, ꯃꯁꯤ ꯏꯟꯗꯤꯌꯥ ꯒꯚꯔꯟꯃꯦꯟꯠꯅ ꯁꯤꯟꯕ ꯑꯗꯨꯒꯨꯝꯕ ꯂꯥꯟ ꯑꯃꯈꯛꯅꯤ ꯍꯥꯏꯕꯒꯤ ꯇꯣꯉꯥꯟ ꯇꯣꯉꯥꯟꯕ ꯑꯩꯈꯣꯏꯒꯤ ꯁ꯭ꯄꯣꯛꯁ ꯄꯔꯁꯟ, ꯑꯗꯨꯒ ꯇꯣꯉꯥꯟ ꯇꯣꯉꯥꯟꯕ ꯑꯩꯈꯣꯏꯒꯤ ꯃꯅꯤꯄꯨꯔꯒꯤ ꯑꯩꯈꯣꯏꯒꯤ ꯋꯥꯉꯥꯡꯂꯣꯏ ꯃꯌꯥꯝꯈꯛꯅ ꯊꯝꯕꯒꯤ ꯃꯣꯠ ꯐꯣꯡꯗꯣꯛꯄꯒꯤ ꯋꯥꯐꯝ ꯂꯩ꯫ ꯑꯦꯅꯤꯋꯦ, ꯑꯣꯖꯥ ꯉꯔꯥꯡꯃꯤ, thank you so much. ꯑꯩ ꯑꯣꯖꯥ ꯅꯟꯗꯣ ꯂꯥꯛꯆꯒꯦ꯫ ꯑꯣꯖꯥ ꯅꯟꯗꯣ, ꯑꯗꯨꯅ ꯍꯧꯖꯤꯛ ꯌꯥꯝꯅ ꯑꯩꯈꯣꯏꯒꯤ ꯃꯩꯇꯩ ꯑꯃꯗꯤ ꯀꯨꯀꯤꯒꯤ ꯃꯔꯛꯇ ꯂꯩꯔꯝꯕ ꯂꯥꯟꯁꯦ ꯍꯧꯖꯤꯛ ꯇꯣꯇꯦꯜꯂꯤ ꯗꯥꯏꯚꯔꯠ ꯇꯧꯕꯒꯤ ꯋꯥꯐꯝ ꯑꯃꯈꯛ ꯂꯥꯛꯑꯦ ꯍꯧꯖꯤꯛꯁꯦ꯫ ꯑꯗꯨꯅ ꯂꯥꯁ ꯆꯍꯤ 3 ꯐꯥꯎꯁꯦ ꯃꯅꯤꯄꯨꯔꯒꯤ CM ꯑꯅꯧꯕ ꯂꯥꯛꯇ꯭ꯔꯤ, ꯁꯤ ꯃꯃꯥꯡ ꯐꯥꯎꯕ ꯈꯔ ꯏꯔꯥꯡ ꯂꯩꯔꯝꯃꯤ, ꯑꯩꯈꯣꯏ ꯃꯩꯇꯩꯒ ꯃꯔꯨꯑꯣꯏꯅ ꯀꯨꯀꯤꯒ꯫ ꯑꯗꯨꯕꯨ ꯍꯟꯗꯛꯀꯤ ꯑꯅꯧꯕ CM ꯂꯥꯛꯑ ꯃꯇꯨꯡꯗꯅ ꯍꯧꯖꯤꯛꯁꯤ ꯏꯔꯥꯡꯁꯤ ꯑꯇꯣꯞꯄ ꯀꯝꯃ꯭ꯌꯨꯅꯤꯇꯤ ꯑꯅꯤꯒꯤ ꯃꯔꯛꯇ ꯑꯣꯏꯅ ꯂꯥꯛꯄꯒꯤ ꯋꯥꯐꯝ, ꯁ꯭ꯋꯥꯏꯋꯥꯏꯁꯤꯗ ꯄꯣꯂꯤꯇꯤꯀꯦꯜꯂꯤ ꯀꯔꯝꯕ ꯑꯦꯡꯒꯜꯗ ꯀꯃꯥꯏꯅ ꯇꯧꯔꯒ ꯌꯦꯡꯉꯒ ꯀꯔꯤ ꯋꯥꯐꯝ ꯊꯝꯕ ꯌꯥꯏ ꯁ꯭ꯋꯥꯏꯁꯦ? ꯃꯩꯇꯩꯒ ꯀꯨꯀꯤꯒꯒꯤ ꯂꯥꯟꯁꯤ ꯗꯥꯏꯚꯔꯠ ꯇꯧꯕ ꯀꯔꯤꯝ ꯂꯩꯇꯦꯕ꯫ ꯃꯣꯏꯅ ꯇꯥꯡꯀꯛ ꯑꯃ ꯊꯝꯃꯝꯕꯅꯦ꯫ ꯃꯩꯇꯩꯒ ꯁꯣꯛꯅꯕ ꯀꯨꯀꯤꯒꯤ ꯂꯥꯟꯁꯤꯗꯤ ꯀꯩꯒꯤꯅꯣ ꯍꯥꯏꯅ ꯄꯣꯂꯤꯇꯤꯀꯦꯜꯂꯤ ꯃꯣꯏꯅ ꯁꯕꯁꯥꯏꯠ ꯇꯧꯔꯒ ꯊꯝꯃꯦꯕ꯫ ꯑꯣꯀꯦ꯫ ꯃꯅꯤꯄꯨꯔꯒꯤ ꯑꯩꯈꯣꯏꯒꯤ ꯇꯝꯄꯥꯛꯀꯤ ꯔꯤꯄ꯭ꯔꯖꯦꯟ ꯇꯧꯔꯤꯕ ꯄꯣꯂꯤꯇꯤꯀꯦꯜ ꯂꯤꯗꯔꯁꯤꯡꯁꯦ, ꯃꯁꯤꯗꯩꯗ ꯃꯣꯏꯅ ꯀꯔꯤꯒꯨꯝꯕ ꯈꯔ ꯑꯩꯈꯣꯏ ꯀꯤꯍꯟꯕꯅꯤ ꯈꯪꯗꯦ, ꯊꯦꯝꯕꯅꯤ ꯈꯪꯗꯦ, ꯅꯠꯇ꯭ꯔꯒ ꯀꯔꯤꯒꯨꯝꯕ ꯈꯔ ꯍꯥꯏꯇꯥꯔꯦꯀꯣ, ꯇꯧꯔꯒ ꯃꯣꯏꯗ ꯊꯝꯃꯒ ꯃꯣꯏꯅ ꯑꯗꯨꯝ ꯊꯦꯝꯖꯔꯅꯤ ꯍꯥꯏꯕꯒꯤ ꯅꯝꯐꯨꯗ ꯊꯝꯖꯤꯟꯕꯅꯦꯕ꯫ ꯃꯩꯇꯩꯗꯒꯤ ꯀꯩꯁꯨ ꯀꯨꯀꯤꯅ ꯗꯥꯏꯚꯔꯠ ꯇꯧꯔꯒ ꯑꯩꯈꯣꯏ ꯅꯥꯒꯥꯔꯣꯝ ꯆꯠꯈꯤꯕ ꯅꯠꯇꯦꯕ꯫ ꯑꯅꯤꯃꯛꯅꯤ, ꯃꯣꯏꯗꯤ ꯒ꯭ꯔꯦꯗꯤꯡꯅꯤ ꯀꯨꯀꯤꯒꯤꯗꯤ꯫ ꯀꯔꯤꯅꯤ ꯁꯤ ꯁ꯭ꯇꯦꯞ 1 ꯂꯣꯏꯔꯦ, ꯁ꯭ꯇꯦꯞ 2 ꯆꯠꯄꯅꯦꯕ꯫ ꯈꯣꯡꯀꯥꯞ ꯑꯃ ꯆꯠꯄ ꯂꯣꯏꯔꯦ, ꯈꯣꯡꯀꯥꯞ ꯑꯃ ꯊꯝꯃꯝꯃꯦ꯫ ꯈꯣꯡꯀꯥꯞ ꯑꯃ ꯊꯝꯃꯝꯃꯤꯁꯤ ꯀꯩꯅꯣ ꯍꯥꯏꯀꯥꯟꯗ ꯁꯤ ꯃꯩꯇꯩꯁꯤ ꯀꯟꯅ ꯇꯧꯕ, ꯃꯩꯇꯩꯗꯤ ꯃꯩꯇꯩ ꯅꯝꯊꯖꯒꯗꯕꯅꯤ꯫ ꯃꯣꯏ ꯄꯣꯂꯤꯇꯤꯀꯦꯜ ꯂꯤꯗꯔꯁꯤꯡꯗ ꯑꯩꯈꯣꯏꯒꯤ ꯀꯩꯅꯣ ꯍꯥꯞꯈ꯭ꯔꯦ, ꯏꯟꯖꯦꯛꯁꯟ ꯄꯤꯈ꯭ꯔꯦ, ꯏꯟꯖꯦꯛꯁꯟ ꯀꯥꯞꯈ꯭ꯔꯦ꯫ ꯀꯔꯝꯕ ꯏꯟꯖꯦꯛꯁꯟꯅꯣꯗꯤ ꯈꯪꯗ꯭ꯔꯦꯀꯣ꯫ ꯑꯩꯈꯣꯏ ꯇꯝꯄꯥꯛꯀꯤ ꯄꯣꯂꯤꯇꯤꯀꯦꯜ ꯂꯤꯗꯔꯁꯤꯡꯗ ꯃꯣꯏ ꯏꯟꯖꯦꯛꯁꯟ ꯑꯃ ꯀꯥꯞꯈ꯭ꯔꯦꯕ ꯀꯨꯀꯤꯁꯤꯡꯅ꯫ ꯀꯥꯞꯄꯤꯕ ꯏꯟꯖꯦꯛꯁꯟꯗꯨꯅ ꯃꯩꯇꯩꯁꯤꯗꯤ ꯃꯣꯏꯅ ꯑꯗꯨꯝ ꯀꯟꯇ꯭ꯔꯣꯜ ꯇꯧꯔ ꯊꯝꯖꯔꯅꯤ꯫ ꯁꯤ ꯁ꯭ꯇꯦꯞ 1ꯁꯤꯃ ꯊꯝꯃꯝꯃꯦ, ꯁ꯭ꯇꯦꯞ 2 ꯆꯠꯂꯒꯦꯅ ꯃꯣꯏꯅ ꯅꯥꯒꯥꯗ ꯍꯧꯔꯛꯄꯅꯦꯕ ꯍꯧꯖꯤꯛ ꯀꯩꯅꯣ ꯇꯧꯔꯤ ꯁ꯭ꯇꯦꯞꯁꯦ꯫ ꯅꯥꯒꯥꯗ ꯇꯧꯔꯤꯕ ꯄꯣꯠꯅꯦꯕ꯫ ꯑꯗꯨꯅ ꯑꯩꯈꯣꯏꯅ ꯅꯥꯒꯥꯒꯤ ꯀꯩꯅꯣꯒꯤꯗꯤ ꯏꯆꯤꯜ ꯏꯅꯥꯎꯁꯤꯡꯅ 1993ꯗꯒꯤ 1998 ꯐꯥꯎꯒꯤ ꯃꯇꯝꯗ ꯂꯩꯈꯤꯕ ꯀꯨꯀꯤꯁꯤꯡꯗꯣ, ꯑꯗꯨꯒꯤ ꯀꯨꯀꯤꯁꯤꯡꯗꯣ ꯉꯁꯤꯒꯤ ꯀꯨꯀꯤꯁꯦ ꯅꯠꯇꯦꯁꯦ ꯃꯣꯏꯅ ꯈꯪꯕꯤꯒꯗꯕꯅꯦꯕ꯫ ꯅꯥꯒꯥꯒꯤ ꯏꯆꯤꯜ ꯏꯅꯥꯎꯁꯤꯡꯅꯗꯤ ꯑꯗꯨꯝ ꯏꯆꯝ ꯆꯝꯅ ꯈꯜꯂꯤꯑꯕ ꯍꯧꯖꯤꯛꯁꯦ꯫ 90ꯁꯀꯤ ꯃꯇꯝꯗ ꯂꯩꯈꯤꯕ ꯀꯨꯀꯤꯒꯤ ꯐꯤꯕꯝ, ꯀꯨꯀꯤꯒꯤ ꯃꯑꯣꯡ ꯃꯇꯧꯗꯣ ꯑꯗꯨ ꯎ ꯂꯩꯔꯦꯕ꯫ ꯑꯗꯨꯗꯤ ꯌꯥꯔꯣꯏꯕ꯫ ꯍꯧꯖꯤꯛ ꯀꯨꯀꯤ ꯌꯥꯝ ꯗꯤꯕꯂꯞ ꯇꯧꯈ꯭ꯔꯦ, ꯃꯣꯏꯅ ꯌꯥꯝꯅ ꯇ꯭ꯔꯦꯅꯤꯡ ꯌꯥꯝ ꯇꯧꯈ꯭ꯔꯦ, ꯌꯥꯝꯅ ꯃꯣꯏ ꯌꯥꯝ ꯋꯥ ꯌꯥꯝ ꯇꯥꯟꯅꯈ꯭ꯔꯦ, ꯑꯗꯣ ꯊꯧꯔꯥꯡ ꯃꯌꯥꯝ ꯇꯧꯈ꯭ꯔꯦ꯫ ꯀꯩꯗꯧꯅꯕ? ꯏꯟꯗꯤꯖꯤꯅꯁ ꯄꯤꯄꯜꯗ ꯑꯦꯇꯦꯛ ꯇꯧꯅꯕ ꯇꯧꯈ꯭ꯔꯦꯕ꯫ ꯑꯗꯨꯒꯤꯗꯃꯛꯇ ꯃꯣꯏꯒꯤ ꯃꯆꯥꯛ ꯃꯊꯨꯝ ꯂꯣꯏ ꯄꯩꯁꯤꯜꯂ ꯊꯝꯈ꯭ꯔꯕꯅꯦꯕ꯫ ꯑꯗꯨꯅ ꯅꯥꯒꯥꯒꯤ ꯏꯆꯤꯜ ꯏꯅꯥꯎꯁꯤꯡꯅꯁꯨ ꯃꯍꯧꯁꯥꯒꯤ 1990ꯁꯀꯤ ꯃꯇꯝꯒꯤ ꯀꯨꯀꯤꯒꯤ ꯀꯩꯅꯣꯗꯣ ꯑꯗꯨ ꯎꯕ ꯌꯥꯔꯣꯏꯕ꯫ ꯍꯧꯖꯤꯛ ꯋꯥꯈꯜꯁꯦ, ꯕ꯭ꯔꯦꯟꯁꯦ ꯑꯞꯗꯦꯠ ꯇꯧꯕꯤꯕ ꯑꯃ ꯆꯪꯉꯦ꯫ ꯑꯗꯩ ꯉꯁꯤ ꯇꯧꯕꯤꯕ ꯃꯌꯥꯝꯁꯦ ꯃꯣꯏꯅ ꯇꯧꯗꯣꯏꯁꯤ ꯍꯧꯖꯤꯛ ꯑꯩꯈꯣꯏꯒꯤ ꯅꯥꯒꯥꯒꯤ ꯏꯆꯤꯜ ꯏꯅꯥꯎꯁꯤꯡꯗ ꯑꯩꯈꯣꯏ ꯆꯦꯛꯁꯤꯟꯅꯕꯅꯤꯀꯣ ꯑꯩꯈꯣꯏꯅ ꯍꯥꯏꯖꯔꯤꯁꯤ, ꯏꯟꯐꯣꯔꯃꯦꯁꯟꯅꯤ꯫ ꯀꯨꯀꯤꯁꯨ ꯇꯥꯖꯁꯅꯨ, ꯃꯌꯥꯝꯁꯨ ꯇꯥꯖꯁꯅꯨ꯫ ꯍꯥꯏꯕꯗꯤ ꯀꯩꯗꯧꯁꯤꯅꯣ ꯍꯥꯏ ꯀꯥꯟꯗ ꯀꯨꯀꯤ ꯅꯨꯄꯤ ꯃꯁꯛ ꯐꯖꯕ ꯀꯌꯥ ꯑꯃ ꯁꯤꯖꯤꯟꯅꯔꯒ ꯅꯥꯒꯥꯒꯤ ꯄꯥꯈꯪ ꯃꯌꯥꯝꯗ ꯑꯃꯨꯛ ꯐꯣꯟꯒ ꯇꯧꯔꯛꯈꯤꯅꯦꯕ, ꯀꯧꯔꯛꯈꯤꯅꯦ ꯃꯐꯝꯗ, "ꯑꯗ ꯂꯥꯛꯑꯣ, ꯑꯗ ꯎꯅꯁꯤ, ꯑꯗ ꯎꯅꯁꯤ", ꯑꯗꯨꯒ ꯑꯗꯨꯝ ꯍꯥꯠꯄ, ꯐꯥ ꯃꯥꯡꯍꯟꯈꯤꯕ꯫ ꯉꯁꯤꯁꯨ ꯇꯧꯋꯦ ꯍꯥꯏꯗꯅ, ꯄꯥꯏꯞꯇꯨ, ꯀꯣꯟꯁꯥ ꯈꯨꯟꯒꯤ ꯄꯥꯏꯞ ꯃꯊꯛꯇ ꯆꯠꯂ ꯏꯁꯤꯡ ꯄꯨꯔꯛꯏꯕ ꯄꯥꯏꯞꯇꯨ ꯀꯛꯊꯠꯂꯦ꯫ ꯀꯛꯊꯠꯂꯗꯤ ꯄꯥꯏꯞꯇꯨꯒꯤ ꯇ꯭ꯔꯦꯁ ꯃꯣꯏ ꯈꯣꯡꯒꯨꯟꯗ ꯂꯤꯔꯛꯇꯣꯏꯅꯦꯕ꯫ ꯀꯩꯗꯧꯒꯦ? ꯑꯗꯨ ꯈꯣꯡꯒꯨꯟ ꯂꯤꯔꯒ ꯑꯦꯝꯕꯨꯁ ꯇꯧꯗꯣꯏꯅꯦ, ꯐꯥꯗꯣꯏꯅꯦꯕ꯫ ꯑꯗꯨꯒ ꯑꯃꯨꯛ ꯃꯥꯡꯍꯟꯈꯤꯗꯣꯏꯅꯦꯕ꯫ ꯃꯔꯥꯏꯕꯛ ꯐꯗ ꯃꯣꯏ ꯃꯥꯡꯍꯧꯗꯕꯩ ꯋꯥꯅꯤ, ꯁꯤꯍꯧꯗꯕꯩ ꯋꯥꯅꯦꯕ꯫ ꯁꯨꯃꯥꯏꯅ ꯅꯦꯛꯁ ꯁ꯭ꯇꯦꯞꯇ ꯗ꯭ꯔꯒ ꯆꯥꯕ ꯅꯥꯒꯥꯒꯤ ꯃꯤꯁꯤꯡꯗ ꯗ꯭ꯔꯒ ꯄꯤꯖꯒꯦ, ꯗ꯭ꯔꯒ ꯐꯪꯕ, ꯇꯦꯕ꯭ꯂꯦꯠ ꯐꯪꯕ ꯀꯣ, ꯒꯨꯂꯤ, ꯑꯩꯈꯣꯏ ꯅꯤꯁꯥ ꯃꯌꯥꯏ ꯀꯥꯕ ꯅꯤꯁꯥꯁꯤꯡꯁꯦ ꯄꯤꯒꯦ ꯂꯥꯎꯒ ꯍꯥꯏꯔ ꯀꯧꯔ ꯀꯧꯔꯒ ꯃꯣꯏꯁꯦ ꯃꯥꯡꯍꯟꯈꯤꯕ ꯌꯥꯏꯑꯕ꯫ ꯁꯨꯃꯥꯏꯅ ꯇꯧꯗꯅ ꯃꯣꯏꯅ ꯃꯄꯥꯡ ꯀꯟꯕ ꯌꯥꯝ ꯁꯥꯔꯦ꯫ ꯃꯄꯥꯡ ꯃꯣꯏ ꯌꯥꯝ ꯀꯟꯕ ꯍꯩꯕꯒꯤ ꯅꯠꯇꯦꯀꯣ ꯀꯨꯀꯤꯁꯤꯡꯁꯦ꯫ ꯑꯩꯈꯣꯏꯅ ꯀꯗꯥꯏꯋꯥꯏꯗꯅꯣ ꯑꯃ ꯆꯦꯛꯁꯤꯟꯕ ꯋꯥꯠꯄꯗꯒꯤ ꯃꯩꯇꯩ ꯃꯤ 34 ꯃꯥꯡꯉꯤꯁꯦ ꯑꯌꯥꯝꯕꯅ ꯑꯩꯈꯣꯏꯅ ꯑꯩꯈꯣꯏꯒꯤ ꯁ꯭ꯇꯦꯞ ꯈꯔ ꯈꯔ ꯁꯣꯏꯗꯣꯛꯎꯕꯗꯩꯅꯦꯕ꯫ ꯂꯥꯟꯐꯝꯗ ꯀꯥꯞꯅꯔꯒ ꯃꯣꯏꯅ ꯐꯥꯔ ꯄꯨꯈꯤꯕ ꯅꯠꯇꯦꯕ꯫ ꯉꯁꯤꯒꯤ ꯅꯥꯒꯥꯒꯤ ꯑꯍꯨꯝ ꯇꯧꯔꯤꯁꯨ ꯀꯨꯀꯤꯅ ꯌꯥꯝ ꯍꯩꯔꯨꯕꯩ ꯅꯠꯇꯦꯕ꯫ ꯃꯣꯏꯅ ꯇ꯭ꯔꯦꯞ ꯇꯧꯕꯗꯨꯗ ꯑꯩꯈꯣꯏꯒꯤ ꯅꯥꯒꯥꯒꯤ ꯀꯩꯅꯣꯁꯤꯡꯗꯨꯅ ꯆꯪꯁꯤꯜꯂꯨꯕꯅꯦꯕ꯫ ꯃꯤꯒꯤ ꯀꯩꯅꯣꯗ, ꯑꯦꯝꯕꯨꯁ ꯖꯣꯟ ꯍꯥꯏꯒꯗ꯭ꯔꯥ, ꯃꯤꯒꯤ ꯇ꯭ꯔꯦꯄꯤꯡ ꯖꯣꯟ ꯍꯥꯏꯒꯗ꯭ꯔꯥ, ꯀꯩꯅꯣ, ꯑꯗ ꯆꯪꯁꯤꯜꯂꯨꯕꯅꯦ ꯃꯣꯏꯅ꯫ ꯆꯪꯁꯤꯟꯖꯔꯨꯕ ꯖꯥꯗꯨꯗ ꯆꯪꯁꯤꯜꯂꯨꯕꯗ ꯑꯗꯨꯒꯤ ꯗꯁꯥ ꯇꯥꯕꯅꯦꯕ꯫ ꯑꯗꯨꯗꯨꯅ ꯍꯧꯖꯤꯛ ꯅꯥꯒꯥꯁꯨ ꯌꯥꯝ ꯐꯖꯅ ꯑꯦꯂꯥꯔꯠ ꯑꯣꯏꯅ ꯂꯩꯕꯤꯕ ꯑꯃ ꯆꯪꯉꯤ꯫ ꯁꯤꯗ ꯑꯩꯈꯣꯏꯅ ꯍꯧꯖꯤꯛꯁꯦ ꯃꯅꯤꯄꯨꯔ ꯒꯣꯔꯃꯦꯟꯁꯤ ꯏꯂꯤꯒꯦꯜ ꯏꯃꯤꯒ꯭ꯔꯦꯟ ꯈꯟꯇꯣꯛꯑꯣ ꯍꯥꯏꯕꯅꯦꯕ ꯃꯅꯤꯄꯨꯔꯒꯤ ꯃꯤꯌꯥꯝꯅ ꯍꯥꯏꯁꯦ, ꯌꯦꯜꯍꯧꯃꯤ ꯃꯌꯥꯝꯅ ꯍꯥꯏꯁꯦ꯫ ꯑꯩꯈꯣꯏ ꯂꯩꯕꯥꯛꯁꯤ ꯏꯪꯅ ꯄꯥꯟꯁꯤ, ꯏꯂꯤꯒꯦꯜ ꯏꯃꯤꯒ꯭ꯔꯦꯟ ꯈꯟꯇꯣꯛꯑꯣ ꯍꯥꯏꯕꯅꯦꯕ꯫ ꯑꯗꯨ ꯏꯂꯤꯒꯦꯜ ꯏꯃꯤꯒ꯭ꯔꯦꯟꯁꯤꯡꯅ ꯈꯨꯂꯤꯡꯕ ꯀꯨꯀꯤ-ꯖꯣꯒꯤ ꯇꯦꯔꯣꯔꯤꯁ ꯒ꯭ꯔꯨꯞ ꯍꯥꯏꯒꯗ꯭ꯔꯥ, ꯃꯤꯂꯤꯇꯦꯟ ꯒ꯭ꯔꯨꯞ ꯍꯥꯏꯕ, ꯁꯤꯗꯩꯗ ꯁꯨꯝ ꯃꯇꯦꯡ ꯄꯥꯡꯁꯤꯟꯕꯗꯧꯅ ꯂꯧꯕ꯫ ꯃꯇꯦꯡ ꯄꯥꯡꯁꯤꯟꯕ ꯃꯤꯟꯁ ꯍꯛꯊꯦꯡꯅꯁꯨ ꯅꯥꯀꯣꯏꯅꯅ ꯃꯣꯏꯅ ꯇꯧꯕ ꯊꯕꯛꯇꯤ ꯌꯦꯡꯉ ꯂꯩꯔꯕ, ꯃꯗꯨꯒꯤ ꯐꯤꯠꯇꯤꯡ ꯔꯦꯁꯄꯣꯟꯁ ꯄꯤꯗ꯭ꯔꯕ, ꯑꯗꯨꯗꯗꯤ ꯃꯗꯨ ꯃꯇꯦꯡ ꯄꯥꯡꯁꯤꯟꯕꯅꯦꯅ ꯂꯧꯒꯅꯦꯕ꯫ ꯍꯥꯏꯗꯤ ꯃꯣꯏꯅ ꯃꯤ ꯍꯥꯠꯂꯁꯨ ꯌꯦꯡ ꯂꯩꯔꯕ, ꯍꯥꯏꯗꯤ ꯒꯣꯔꯃꯦꯟꯅꯀꯣ ꯑꯥꯏꯟꯒꯤ ꯃꯇꯨꯡ ꯏꯟꯅ ꯊꯕꯛ ꯇꯧꯗ꯭ꯔꯒꯗꯤ ꯃꯗꯨ ꯑꯩꯈꯣꯏ ꯃꯇꯦꯡ ꯄꯥꯡꯁꯤꯟꯕꯅꯦꯅ ꯂꯧꯅꯦꯕ꯫ ꯁꯤꯗꯩꯗ ꯑꯥꯗꯒꯤ ꯐꯥꯔꯤꯕ ꯃꯔꯥꯜ ꯂꯩꯕ ꯀꯨꯀꯤ-ꯖꯣꯒꯤ ꯀꯥ ꯍꯦꯟꯕ ꯌꯥꯝ ꯁꯥꯊꯤ ꯁꯥꯊꯤꯕ ꯀ꯭ꯔꯥꯏꯝꯗ ꯆꯦꯟꯅꯕ ꯃꯤꯁꯤꯡꯗꯨ ꯐꯥꯔꯒ ꯏꯝꯐꯥꯜꯒꯤ ꯁꯖꯤꯋꯥ ꯖꯦꯜ ꯑꯃꯗꯤ ꯁꯦꯟꯇ꯭ꯔꯦꯜ ꯖꯦꯜꯗ ꯄꯨꯔꯛꯄꯒꯤ ꯋꯥꯐꯝꯗꯤ ꯌꯥꯎꯗꯦꯕ꯫ ꯀꯩꯅꯣꯅ ꯑꯩꯈꯣꯏ ꯁ꯭ꯇꯦꯠ ꯒꯣꯔꯃꯦꯟ ꯇꯧꯕꯤꯔꯤꯁꯦ ꯑꯥꯗꯒꯤ ꯑꯁꯣꯛ ꯑꯄꯟ ꯑꯅꯥꯕꯗꯤ ꯄꯨꯔꯛꯑꯒ ꯏꯝꯐꯥꯜꯗ ꯂꯥꯌꯦꯡꯕꯒꯤ ꯋꯥꯗꯤ ꯌꯥꯎꯔꯤꯑꯕ꯫ ꯁꯤ ꯀꯔꯤꯅꯣ? ꯀꯨꯀꯤ-ꯖꯣꯒꯤ ꯑꯅꯥꯕ ꯑꯁꯣꯛꯄꯁꯤꯡꯗꯨ ꯄꯨꯔꯛꯑꯒ ꯏꯝꯐꯥꯜꯗ ꯂꯥꯌꯦꯡꯕ, ꯃꯗꯨꯗ MLA ꯈꯔ ꯊꯥꯔꯒ, ꯁꯤꯗꯒꯤ ꯑꯣꯐꯤꯁꯤꯌꯦꯜ ꯈꯔ ꯊꯥꯔꯒ ꯌꯦꯡꯁꯤꯟꯕ ꯈꯣꯠꯆꯤꯟꯕꯗꯤ ꯇꯧꯕ꯫ ꯑꯥꯗ ꯃꯤꯍꯥꯠ ꯃꯤꯈꯪ ꯃꯤꯄꯨꯟꯗ ꯆꯦꯟꯅꯕ, ꯐꯠꯇꯕ ꯇꯧꯕ ꯆꯦꯟꯅꯔꯤꯕ, ꯃꯅꯤꯄꯨꯔ ꯊꯨꯒꯥꯏꯕꯗ ꯆꯦꯟꯅꯔꯤꯕ ꯃꯌꯥꯝꯗꯣ ꯑꯥꯗ ꯐꯥꯔꯒꯅ ꯁ꯭ꯋꯥꯏꯗ ꯄꯨꯔꯛꯑꯒ, ꯏꯝꯐꯥꯜꯗ ꯄꯨꯔꯛꯑꯒ ꯏꯝꯐꯥꯜꯒꯤ ꯁꯦꯟꯇ꯭ꯔꯦꯜ ꯖꯦꯜꯗ ꯅꯠꯇ꯭ꯔꯒ ꯑꯩꯈꯣꯏꯒꯤ ꯁꯖꯤꯋꯥ ꯖꯦꯜꯗ ꯊꯝꯕꯒꯤ ꯋꯥꯐꯝꯗꯤ ꯌꯥꯎꯗꯕ꯫ ꯑꯗꯒꯤꯗꯤ ꯖꯣꯏꯟ ꯏꯟꯇ꯭ꯔꯣꯒꯦꯁꯟ ꯁꯦꯜ ꯍꯥꯏꯕ꯭ꯔꯥ ꯑꯃꯁꯨ ꯂꯩꯕꯅꯤ, JIC ꯀꯥꯏꯅꯀꯣ꯫ ꯁꯨꯃꯥꯏꯅ ꯌꯥꯝ ꯁꯥꯊꯤꯕ ꯀ꯭ꯔꯥꯏꯝꯗ ꯆꯦꯟꯅꯕ ꯂꯥꯜꯍꯧ ꯇꯨꯔꯧꯕ ꯂꯩꯔꯤꯕꯁꯦ ꯐꯥꯔꯒ JICꯅ ꯍꯪꯉꯀꯥꯟꯗ ꯃꯔꯣꯟ ꯆꯨꯝꯒꯗꯕꯅꯦꯕ꯫ ꯑꯗꯨꯏ ꯅꯍꯥꯟꯁꯨ ꯑꯩꯈꯣꯏꯗ ꯅꯥꯒꯥꯒꯤ ꯃꯤ ꯇꯔꯨꯛ ꯍꯧꯖꯤꯛ ꯐꯥꯖꯤꯟꯈꯤꯕꯗꯣ ꯍꯥꯏꯇꯥꯔꯦ, ꯈꯔ ꯑꯃ ꯊꯥꯗꯣꯔꯝꯃꯦꯀꯣ, ꯐꯥꯖꯤꯟꯈꯤꯕꯗ ꯆꯦꯟꯅꯔꯤꯕ ꯃꯤ ꯃꯔꯤ ꯑꯃ ꯐꯥꯔꯦ ꯍꯥꯏꯔꯦ, UKNAꯒꯤ꯫ ꯐꯥꯕꯗ ꯆꯦꯟꯅꯕ ꯃꯌꯥꯝꯗꯨ ꯀꯨꯀꯤ ꯄꯨꯂꯤꯁꯅ ꯑꯗꯨꯝ ꯐꯥꯗꯣꯏꯅꯦꯕ, ꯀꯨꯀꯤ ꯄꯨꯂꯤꯁꯅ ꯑꯗꯨꯝ ꯋꯥꯍꯪ ꯍꯪꯗꯣꯏꯅꯦꯕ, ꯀꯨꯀꯤ ꯄꯨꯂꯤꯁꯅ ꯑꯗꯨꯝ ꯆꯥꯔꯖ ꯊꯥꯒꯠꯂꯛꯇꯣꯏꯅꯦꯕ꯫ ꯑꯗꯨ ꯀꯌꯥꯝ ꯃꯃꯨꯠ ꯇꯥꯗꯣꯏꯅꯣꯕ? JICꯅ ꯃꯗꯨꯝꯕꯗꯣ ꯐꯥꯔ ꯍꯪꯗꯧ ꯅꯠꯇ꯭ꯔꯥ? ꯃꯁꯤꯗꯩꯗ ꯑꯃꯨꯛ ꯃꯗꯨꯒ ꯃꯈꯥ ꯇꯥꯔꯛꯄꯗꯁꯨ ꯑꯃꯨꯛ ꯑꯣꯖꯥ ꯍꯣꯏ ꯑꯣꯏꯔꯝꯒꯅꯤ ꯈꯔ ꯎꯅꯕꯤꯔꯨꯕꯗ, ꯋꯤꯗꯤꯟ 3 ꯗꯦꯖꯇ ꯑꯩꯈꯣꯏꯒꯤ ꯃꯔꯥꯜ ꯂꯩꯕ ꯃꯤ ꯈꯔꯁꯨ ꯐꯥꯅꯤ ꯍꯥꯏꯕꯒꯤ ꯑꯦꯁꯨꯔꯦꯟꯁ ꯑꯃꯁꯨ ꯑꯣꯅꯔꯦꯕꯜ ꯆꯤꯐ ꯃꯤꯅꯤꯁꯇꯔꯅ ꯄꯤꯕꯤꯒꯨꯝ ꯇꯧꯕꯅꯦꯕ꯫ ꯑꯗꯨ ꯅꯨꯃꯤꯠ ꯋꯤꯗꯤꯟ 3 ꯗꯦꯖꯇꯤ ꯉꯔꯥꯡ ꯁꯨꯈ꯭ꯔꯦ, ꯉꯔꯥꯡ ꯀꯝꯄ꯭ꯂꯤꯠ ꯑꯣꯏꯈ꯭ꯔꯦꯕ꯫ ꯑꯗꯨꯅ ꯀꯃꯥꯏꯅ ꯂꯩꯈ꯭ꯔꯕꯅꯣ ꯈꯪꯗꯦꯕ꯫ ꯍꯥꯏꯗꯤ ꯑꯩꯈꯣꯏꯅ ꯍꯥꯏꯖꯔꯤꯗꯤ ꯃꯣꯏꯅ ꯍꯥꯏꯈꯤꯕꯗꯣ, ꯒꯣꯔꯃꯦꯟꯅ ꯍꯥꯏꯕꯤꯔꯤꯕ ꯃꯌꯥꯝꯗꯣ ꯍꯧꯖꯤꯛ ꯇꯧꯕꯤꯌꯨ ꯍꯥꯏꯕꯅꯦꯕ꯫ ꯑꯗꯩ ꯒꯣꯔꯃꯦꯟꯁꯨ ꯈꯤꯇꯪ ꯁꯤꯗꯗꯤ ꯈꯤꯇꯪ ꯃꯇꯤꯡꯗꯣ ꯐꯨꯗꯣꯔꯛꯄ ꯃꯇꯝ ꯌꯧꯔꯦ꯫ ꯍꯥꯟꯅ ꯃꯌꯥꯝꯅ ꯄꯪꯍꯥꯏ ꯍꯥꯏꯅꯕꯗꯣ, ꯒꯣꯔꯃꯦꯟ ꯌꯥꯕ ꯌꯥꯗꯕ ꯀꯥꯡꯕꯨꯒꯤ ꯄꯪꯍꯥꯏ ꯍꯥꯏꯅꯕꯅꯦꯁꯨ ꯂꯧꯔꯁꯦ꯫ ꯍꯧꯖꯤꯛꯇꯤ ꯌꯦꯡꯉꯨꯀꯣ, ꯑꯣꯅꯔꯦꯕꯜ ꯆꯤꯐ ꯃꯤꯅꯤꯁꯇꯔꯁꯨ ꯐꯦꯕ꯭ꯔꯨꯋꯥꯔꯤ 4ꯗꯒꯤ ꯍꯣꯏ ꯃꯥꯒꯤ ꯁꯛꯇꯤꯗꯣ ꯄꯥꯏꯔꯛꯑꯦꯅ ꯂꯧꯔꯁꯦꯕꯀꯣ, ꯃꯥꯒꯤ ꯑꯩꯈꯣꯏꯒꯤ ꯑꯣꯅꯔꯦꯕꯜ ꯇꯥꯃꯣ ꯈꯦꯝꯆꯥꯟꯒꯤꯁꯦ꯫ ꯃꯗꯨꯒꯤ ꯅꯨꯃꯤꯠꯇꯒꯤ ꯃꯥꯁꯨ ꯀꯣꯏꯆꯠ ꯆꯠꯆꯗꯅ ꯃꯥꯒꯤ ꯊꯕꯛ, ꯒꯣꯔꯃꯦꯟꯒꯤ ꯊꯕꯛ ꯊꯧꯔꯝꯁꯦ ꯈꯤꯇꯪ ꯄ꯭ꯔꯣꯒ꯭ꯔꯦꯁ ꯑꯣꯏꯅꯕ ꯃꯥꯁꯤ ꯀꯣꯏꯆꯠ ꯆꯠꯆꯗꯅ ꯃꯥꯁꯨ ꯍꯣꯠꯅꯖꯔꯤꯕ ꯌꯥꯝꯅ꯫ ꯃꯥꯅ ꯀꯣꯏꯆꯠ ꯆꯠ ꯆꯠꯇꯅ ꯊꯕꯛ ꯍꯣꯠꯅꯖꯩꯀꯣ, ꯀꯨꯀꯤꯅ ꯀꯣꯏꯆꯠ ꯆꯠ ꯆꯠ ꯆꯠꯇꯅ ꯅꯣꯡꯃꯩ ꯁꯨꯝ ꯀꯥꯞꯁꯤꯜꯂꯛꯑꯦꯕ꯫ ꯃꯥꯅ ꯒꯣꯔꯃꯦꯟꯒꯤ ꯁꯪꯒꯥꯕ ꯑꯣꯏꯕ ꯌꯥꯏ, ꯗꯤꯕꯂꯞꯃꯦꯟ ꯄ꯭ꯔꯣꯒ꯭ꯔꯥꯝ ꯑꯣꯏꯕ ꯌꯥꯏ, ꯃꯤ ꯁꯥꯟꯇꯤꯒꯤ ꯄꯥꯎꯖꯦꯜ ꯄꯨꯕ ꯑꯣꯏꯕ ꯌꯥꯏ, ꯑꯃ ꯑꯣꯏꯕ ꯃꯔꯨꯞ ꯃꯄꯥꯡꯒꯤ ꯑꯣꯏꯕ ꯌꯥꯏꯀꯣ꯫ ꯃꯥꯁꯨ ꯍꯦꯛꯇ ꯍꯧꯕꯗꯒꯤ ꯇꯥꯔꯤꯛ ꯐꯦꯕ꯭ꯔꯨꯋꯥꯔꯤ 4ꯗꯒꯤ ꯍꯧꯔ ꯃꯇꯨꯡꯗ ꯃꯗꯨꯒꯤ ꯃꯥꯁꯨ ꯀꯣꯏꯆꯠ ꯆꯠꯆꯔ ꯂꯥꯛꯆꯔꯝꯅꯦꯕ ꯀꯩꯅꯣꯁꯦ, ꯑꯣꯅꯔꯦꯕꯜ ꯆꯤꯐ ꯃꯤꯅꯤꯁꯇꯔꯁꯤꯁꯨ꯫ ꯑꯗꯨꯒꯤ ꯃꯇꯨꯡꯗꯩꯁꯨ ꯃꯥꯅ ꯍꯦꯛ ꯖꯤꯔꯤꯔꯣꯝꯗ ꯆꯠꯂꯨꯔꯦ, ꯖꯤꯔꯤꯔꯣꯝꯗ ꯑꯃꯨꯛ ꯍꯜꯂꯒ ꯑꯗꯨꯝ ꯀꯥꯞꯄꯛꯄ, ꯁꯣꯝꯗꯩ ꯆꯠꯂꯦ, ꯁꯣꯝꯗꯩ ꯀꯥꯞꯄꯛꯄ꯫ ꯃꯥꯅ ꯁꯨꯝ ꯆꯠꯂ ꯆꯠꯂꯒ ꯁꯥꯟꯇꯤ ꯄꯨꯔꯛꯅꯕ ꯍꯣꯠꯅꯕ, ꯑꯃꯅ ꯁꯥꯟꯇꯤ ꯊꯨꯒꯥꯏꯅꯕ ꯁꯨꯝ ꯇꯧꯕ ꯍꯧꯔꯛꯑꯦꯕ꯫ ꯑꯗꯨꯗꯗꯤ ꯀꯔꯤꯅꯣꯕ ꯑꯩꯈꯣꯏꯒꯤ ꯍꯧꯖꯤꯛ ꯒꯣꯔꯃꯦꯟꯅ ꯈꯨꯝꯒꯗꯕ ꯄꯥꯎꯈꯨꯝꯁꯦ ꯀꯔꯤꯅꯣ ꯁꯤꯅꯦꯕ ꯍꯧꯖꯤꯛ ꯂꯩꯔꯤꯁꯦ ꯑꯩꯈꯣꯏꯅ ꯍꯪꯖꯅꯤꯡꯉꯤꯁꯦ꯫ ꯍꯧꯖꯤꯛ ꯃꯅꯤꯄꯨꯔ ꯒꯣꯔꯃꯦꯟꯒꯤ ꯁ꯭ꯇꯥꯏꯜꯁꯤꯗꯤ ꯑꯩꯈꯣꯏ ꯃꯅꯤꯄꯨꯔ ꯇꯝꯄꯥꯛꯇꯁꯨ ꯒꯣꯔꯃꯦꯟꯒꯤ ꯏꯝꯄ꯭ꯂꯣꯌꯤ ꯑꯣꯏꯕ ꯈꯔ, ꯍꯣꯏ, ꯄꯨꯂꯤꯁꯀꯨꯝꯕ ꯑꯣꯖꯥꯒꯨꯝꯕ ꯍꯥꯏꯇꯥꯔꯦ, ꯆꯤꯡꯗ ꯃꯥꯟꯗ ꯄꯣꯁꯇꯤꯡ ꯇꯥꯕ ꯀꯥꯡꯕꯨꯗꯨꯗꯤ ꯍꯧꯖꯤꯛ ꯆꯠꯂꯝꯃꯔꯣꯏ, ꯁ꯭ꯋꯥꯏ ꯁꯨꯝ ꯂꯩꯔꯝꯃꯅꯤ꯫ ꯍꯥꯟꯅ ꯆꯤꯡꯒꯤ ꯔꯤꯃꯣꯠ ꯀꯣꯔꯅꯔꯗ, ꯔꯤꯃꯣꯠ ꯑꯦꯔꯤꯌꯥꯗ ꯇ꯭ꯔꯥꯟꯁꯐꯔ ꯆꯠꯂꯝꯕ ꯑꯩꯈꯣꯏꯒꯤ ꯇꯝꯄꯥꯛꯀꯤ ꯏꯝꯄ꯭ꯂꯣꯌꯤꯁꯤꯡꯗꯣ, ꯑꯁꯤ ꯃꯣꯏꯗꯤ ꯑꯃꯔꯣꯝꯗꯗꯤ ꯁꯔꯀꯥꯔꯅ ꯍꯟꯗꯛ ꯏꯔꯥꯡ ꯇꯧꯔꯤꯁꯦ ꯈꯔ ꯀꯅꯥꯒꯨꯝꯕ ꯃꯣꯏ ꯃꯔꯛꯇꯅꯤꯀꯣ, ꯂꯣꯏꯅꯃꯛꯁꯨ ꯅꯠꯆꯗꯦ, ꯏꯝꯄ꯭ꯂꯣꯌꯤ ꯈꯔꯗꯤ ꯃꯣꯏꯗꯤ ꯌꯥꯝ ꯍꯔꯥꯎꯕꯒꯁꯨ ꯌꯥꯝꯗꯣ ꯌꯥꯏꯑꯕ꯫ ꯃꯔꯝꯗꯤ ꯆꯨꯔꯆꯥꯟꯄꯨꯔꯗ ꯀꯩꯅꯣ ꯆꯠꯇ꯭ꯔꯦ, ꯇ꯭ꯔꯥꯟꯁꯐꯔ ꯆꯠꯇ꯭ꯔꯦ, ꯎꯈ꯭ꯔꯨꯜꯗ ꯆꯠꯇ꯭ꯔꯦ, ꯁꯦꯅꯥꯄꯇꯤ ꯆꯠꯇ꯭ꯔꯦ, ꯃꯣꯔꯦ ꯆꯠꯇ꯭ꯔꯦ, ꯇꯣꯉꯥꯟ ꯇꯣꯉꯥꯟ ꯆꯠꯇ꯭ꯔꯦ, ꯚꯔꯥ ꯇꯤꯡꯗ꯭ꯔꯦ꯫ ꯇꯣꯂꯣꯞꯇꯨ ꯃꯄꯨꯝ ꯃꯄꯨꯝ ꯑꯗꯨꯝ ꯐꯪꯉꯦꯕ꯫ ꯍꯥꯟꯅꯗꯤ ꯑꯗ ꯆꯠꯄ ꯈꯣꯠꯄ ꯚꯔꯥ ꯅꯨꯡꯂꯥ ꯇꯤꯡꯕ ꯈꯣꯔꯁꯥ ꯃꯌꯥꯝ ꯇꯤꯡꯕꯅꯤꯅꯀꯣ, ꯃꯣꯏ ꯈꯔꯗꯤ ꯅꯨꯡꯉꯥꯏꯔꯝꯕ ꯌꯥꯏꯀꯣ꯫ ꯄꯨꯂꯤꯁꯀꯁꯤꯁꯨ ꯃꯅꯨꯡꯗ ꯌꯥꯝ ꯆꯠꯇ꯭ꯔꯦꯕ ꯍꯧꯖꯤꯛꯁꯦꯀꯣ꯫ ꯑꯗꯨꯒꯤ ꯑꯣꯏꯅ ꯇꯧꯔꯒ ꯁ꯭ꯋꯥꯏꯗ ꯄ꯭ꯔꯖꯥꯁꯤꯡꯗꯤ ꯀꯃꯥꯏꯅ ꯂꯩꯔꯤꯒꯦ ꯍꯥꯏꯕꯁꯤꯅꯦꯕ ꯑꯩꯈꯣꯏꯅ ꯍꯧꯖꯤꯛ ꯃꯌꯥꯝꯅ ꯅꯩꯅꯕ ꯌꯥꯎꯔꯤꯁꯦ꯫ ꯑꯗꯨꯅ ꯑꯩꯈꯣꯏꯅ ꯍꯧꯖꯤꯛ ꯍꯥꯏꯁꯤ ꯀꯩꯅꯣꯒꯤ ꯃꯅꯤꯄꯨꯔ ꯒꯣꯔꯃꯦꯟꯅ ꯁꯨꯁꯤꯒꯤ ꯃꯇꯥꯡꯗꯅꯦ ꯀꯔꯤ ꯍꯥꯏꯔꯒꯦ ꯁꯤꯅ, ꯌꯥꯔꯛꯄ ꯌꯥꯔꯛꯇꯕ ꯑꯝꯇ ꯇꯣꯛꯈꯤꯁꯦ, ꯚꯥꯔꯠ ꯁꯔꯀꯥꯔꯒꯤ ꯃꯈꯨꯠꯇ ꯂꯩꯔꯤꯁꯦ ꯆꯨꯝꯃꯦꯕ ꯍꯥꯏꯗꯅꯗꯤ ꯌꯦꯡꯉꯨꯔꯕ꯭ꯔꯥ ꯁꯤꯅꯤꯗ ꯑꯩꯈꯣꯏꯅ꯫ ꯃꯅꯤꯄꯨꯔꯒꯤ MLA ꯃꯌꯥꯝꯁꯤꯒ ꯒꯣꯔꯃꯦꯟꯒ ꯋꯥꯔꯦꯞ ꯑꯃ ꯂꯧꯕꯤꯔꯒ ꯁꯨꯁꯤ ꯑꯦꯕ꯭ꯔꯣꯒꯦꯠ ꯇꯧꯕꯤꯔꯣꯅ ꯍꯥꯏꯐꯝ ꯊꯣꯛꯑꯦ꯫ ꯑꯥꯗ ꯌꯥꯔꯛꯄ ꯌꯥꯔꯛꯇꯕꯗꯨꯅ ꯑꯃꯅꯤꯀꯣ, ꯍꯥꯏꯗꯤ ꯍꯥꯏꯔꯨꯔꯕ꯭ꯔꯥꯕ? ꯀꯩꯒꯨꯝꯕ ꯅꯣꯏꯅ ꯑꯦꯕ꯭ꯔꯣꯒꯦꯠ ꯇꯧꯗ ꯑꯩꯈꯣꯏ ꯌꯥꯎꯖꯔꯔꯣꯏ, ꯇꯣꯛꯆꯔꯒꯦ ꯍꯥꯏꯕ ꯑꯃ ꯌꯥꯏ, ꯃꯣꯏ ꯋꯤꯗ꯭ꯔꯣ ꯇꯧꯕ ꯌꯥꯏ꯫ ꯑꯩꯈꯣꯏ ꯁꯨꯡꯌꯥꯎ ꯌꯥꯎꯖꯔꯣꯏ, ꯁꯨꯁꯦ ꯑꯩꯈꯣꯏ ꯉꯝꯖꯔꯔꯣꯏ, ꯁꯤ ꯊꯕꯛꯁꯦ ꯑꯩꯈꯣꯏꯗꯤ ꯌꯥꯔꯔꯣꯏ ꯍꯥꯏꯕ ꯅꯤꯡꯉꯥꯏ ꯈꯨꯇꯧ ꯑꯃꯗꯤ ꯌꯥꯏꯑꯕ꯫ ꯑꯗꯨꯒꯤ ꯇꯧꯔꯦ꯫ ꯑꯗꯩ ꯃꯃꯥꯡꯗ ꯁꯨꯁꯤ ꯁꯥꯡꯗꯣꯛꯑꯝꯗꯥꯏꯗ ꯃꯌꯥꯝꯗ ꯃꯅꯤꯄꯨꯔꯒꯤ ꯅꯦꯁꯅꯦꯜ ꯍꯥꯏꯋꯦꯁꯦ ꯆꯠꯄ ꯌꯥꯔꯗꯧꯕ ꯃꯥꯜꯍꯟꯕ ꯀꯣ, ꯁꯦꯞꯇꯦꯝꯕꯔ 4, 2025ꯇꯒꯤ ꯇꯧꯔ ꯁꯥꯡꯗꯣꯔꯛꯏꯅꯦꯕ ꯁꯨꯁꯦ꯫ ꯁꯤ ꯁꯦꯞꯇꯦꯝꯕꯔ 4ꯗ, ꯍꯥꯟꯅ ꯐꯦꯕ꯭ꯔꯨꯋꯥꯔꯤ 29, 2024ꯗꯒꯤ ꯁꯨꯁꯤ ꯂꯥꯞꯁ ꯑꯣꯏꯈꯤꯕꯗꯒꯤ ꯆꯍꯤ ꯑꯃ ꯍꯦꯟꯅ ꯁꯥꯡꯗꯣꯛꯇꯅ ꯂꯩꯔꯦ꯫ ꯑꯗꯨꯒ ꯁꯦꯞꯇꯦꯝꯕꯔ 4, 2025ꯇꯒꯤ ꯑꯃꯨꯛ ꯁꯥꯡꯗꯣꯔꯛꯏꯅꯦꯕ꯫ ꯁꯥꯡꯗꯣꯛꯑꯝꯗꯥꯏꯁꯤꯗ ꯀꯩꯗꯧꯒꯦꯕꯨ, ꯑꯁꯣꯝꯗꯁꯨ ꯈꯔ ꯊꯦꯝꯕ, ꯁꯣꯝꯗꯁꯨ ꯈꯔ ꯊꯦꯝꯕ ꯌꯥꯅꯕꯅ ꯑꯩꯈꯣꯏ ꯁꯤꯗꯩꯗ ꯅꯦꯁꯅꯦꯜ ꯍꯥꯏꯋꯦ ꯆꯠꯄ ꯌꯥꯍꯧꯗꯕꯒꯤ ꯃꯑꯣꯡ ꯃꯥꯜꯍꯟꯕ꯫ ꯁꯨꯒꯤ ꯀꯦꯝꯁꯦ 14ꯗꯒꯤ 4ꯗ, 7ꯇ ꯍꯟꯊꯅꯤ ꯍꯥꯏꯕ, ꯇꯪꯈꯥꯏ ꯍꯟꯊꯅꯤ ꯍꯥꯏꯕꯀꯣ꯫ ꯁꯨꯒꯤ ꯀꯦꯝꯁꯤꯡꯁꯦ ꯑꯩꯈꯣꯏ ꯇꯝꯄꯥꯛꯀꯤ ꯃꯐꯝꯁꯤꯡꯒ ꯅꯛꯅ ꯂꯩꯕ ꯃꯐꯝꯁꯤꯡꯁꯦ ꯃꯅꯨꯡ ꯍꯟꯖꯤꯜꯂ ꯄꯨꯁꯟꯈ꯭ꯔꯅꯤꯒ ꯍꯥꯏꯕ ꯃꯌꯥꯝ ꯇꯧꯈꯤꯕꯅꯦꯕ꯫ ꯁꯤ ꯀꯩꯗꯧꯈ꯭ꯔꯒꯦ ꯁꯤꯗ? ꯃꯅꯤꯄꯨꯔ ꯒꯣꯔꯃꯦꯟꯁꯤꯕꯨ ꯀꯩꯗꯧꯅꯕ ꯂꯩꯕꯤꯕꯅꯣꯕ? ꯃꯌꯥꯝꯗ ꯑꯩꯈꯣꯏ ꯄ꯭ꯔꯖꯥ ꯃꯌꯥꯝꯒꯤ ꯂꯩꯔꯒ ꯄ꯭ꯔꯖꯥ ꯃꯌꯥꯝꯒꯤ ꯑꯋꯥ ꯑꯅꯥ ꯀꯣꯛꯅꯕ ꯂꯩꯕꯤꯕ ꯀꯩꯗꯧꯕꯅꯣ ꯍꯥꯏꯕꯗꯨꯅꯦꯕ ꯑꯩꯈꯣꯏꯅ ꯍꯪꯅꯤꯡꯉꯤꯁꯦ꯫ ꯃꯁꯤꯅꯦꯕ ꯍꯥꯏ, ꯃꯁꯤ ꯒꯣꯔꯃꯦꯟꯗ ꯑꯇꯝꯅꯅ ꯍꯥꯏꯕ ꯅꯠꯇꯦꯀꯣ꯫ ꯒꯣꯔꯃꯦꯟ ꯑꯃ ꯑꯣꯏꯕꯁꯤꯗꯤ ꯃꯌꯥꯝꯒꯤ ꯇꯥꯏꯅꯐꯝꯅꯤ, ꯂꯩꯔꯥꯏꯅꯤ꯫ ꯒꯣꯔꯃꯦꯟ ꯑꯁꯦ ꯃꯌꯥꯝꯒꯤ ꯍꯥꯏꯐꯝꯅꯤ, ꯇꯥꯏꯅꯐꯝꯅꯦꯕ꯫ ꯃꯣꯏꯅ ꯇꯧꯒꯗꯕꯅꯦꯕ꯫ ꯀꯔꯤꯒꯤꯅꯣꯕ ꯑꯩꯈꯣꯏ ꯍꯧꯖꯤꯛꯐꯥꯎꯗ ꯑꯣꯀꯦ꯫ ꯑꯣꯖꯥꯗꯣ, ꯍꯧꯖꯤꯛꯀꯤ ꯃꯇꯥꯡꯗ ꯑꯩ ꯋꯥꯐꯝ ꯑꯃꯇꯪ ꯊꯦꯠꯆꯟꯖꯍꯧꯒꯦ꯫ ꯃꯔꯨꯑꯣꯏꯅ ꯆꯍꯤ ꯑꯃ ꯃꯅꯤꯄꯨꯔꯗ ꯄ꯭ꯔꯦꯁꯤꯗꯦꯟꯠ ꯔꯨꯜ ꯂꯩꯈ꯭ꯔꯦ꯫ ꯃꯅꯤꯄꯨꯔꯗ ꯄ꯭ꯔꯦꯁꯤꯗꯦꯟꯠ ꯔꯨꯜꯁꯤꯅ ꯃꯅꯤꯄꯨꯔꯗ ꯏꯔꯥꯡ ꯁꯥꯟꯇꯤ ꯄꯨꯔꯛꯄ ꯉꯝꯒꯅꯤ ꯄ꯭ꯔꯖꯥ ꯃꯌꯥꯝꯅ ꯑꯦꯛꯁꯄꯦꯛ ꯇꯧꯔꯝꯃꯦ꯫ ꯏꯚꯟ ꯃꯥꯔꯆꯀꯤ ꯇꯥꯔꯤꯛ 8, 2026ꯀꯤ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯆꯤꯡꯒꯤ ꯁꯔꯨꯛꯁꯤꯡꯗ ꯐ꯭ꯔꯤ ꯃꯨꯚꯃꯦꯟ ꯇꯧꯅꯤ ꯑꯗꯨꯅ ꯃꯅꯤꯄꯨꯔꯗꯒꯤ ꯁꯤꯐꯥꯏ ꯃꯌꯥꯝ ꯄꯨꯕ, ꯃꯤ ꯇꯣꯡꯗꯕ ꯒꯥꯔꯤ ꯃꯌꯥꯝ ꯄꯨꯔꯦ, ꯑꯗꯨꯁꯨ ꯅꯨꯡꯙꯨꯝ ꯆꯥꯔ ꯍꯜꯂꯛꯈꯤꯕꯒꯤ ꯋꯥꯐꯝ ꯂꯩꯈ꯭ꯔꯦ꯫ ꯀꯨꯀꯤꯒꯤ ꯃꯤꯑꯣꯏ ꯃꯌꯥꯝꯅ ꯅꯨꯡ ꯊꯥꯖꯤꯜꯂꯛꯄ, ꯏꯚꯟ ꯅꯣꯡꯃꯩꯐꯥꯎ ꯀꯥꯞꯁꯤꯜꯂꯛꯈꯤꯕꯅꯤ ꯃꯈꯣꯏ ꯒꯥꯔꯤꯗ꯫ ꯑꯗꯨꯅ ꯍꯧꯖꯤꯛ ꯄꯥꯜꯂꯤꯕ ꯂꯩꯉꯥꯛꯁꯤꯅ ꯃꯅꯤꯄꯨꯔꯗ ꯁꯥꯟꯇꯤ ꯄꯨꯔꯛꯄ ꯉꯝꯕꯒꯤ ꯑꯦꯅꯤ ꯄꯣꯁꯤꯕꯤꯂꯤꯇꯤꯁ ꯂꯩꯕ꯭ꯔꯥ? ꯃꯔꯝꯗꯤ ꯍꯧꯖꯤꯛ ꯂꯩꯔꯤꯕ ꯂꯩꯉꯥꯛꯁꯤꯗꯤ ꯍꯧꯖꯤꯛ ꯕꯥꯏꯁ ꯂꯩꯕ ꯑꯗꯨꯝꯕ ꯂꯩꯉꯥꯛ ꯑꯃꯈꯛꯅꯦꯅ ꯍꯧꯖꯤꯛ ꯀꯨꯀꯤ ꯃꯤꯑꯣꯏꯁꯤꯡ ꯃꯌꯥꯝ ꯀꯝꯄ꯭ꯂꯦꯟ ꯇꯧꯗꯅ ꯍꯧꯖꯤꯛ ꯇꯣꯉꯥꯟ ꯇꯣꯉꯥꯟꯕ ꯆꯥꯔꯖ ꯃꯌꯥꯝꯈꯛ ꯇꯧꯔꯤ꯫ ꯇꯧꯕꯇꯕꯨ ꯄ꯭ꯔꯦꯁꯤꯗꯦꯟꯠ ꯔꯨꯜꯒꯤ ꯃꯇꯝꯗꯗꯤ ꯆꯤꯡꯒꯤ ꯁꯔꯨꯛꯇ ꯂꯩꯕ ꯀꯨꯀꯤ ꯂꯥꯜꯍꯧꯕ ꯅꯠꯇ꯭ꯔꯒ ꯀꯨꯀꯤ ꯃꯤꯑꯣꯏꯁꯤꯡꯅꯁꯨ ꯃꯅꯤꯄꯨꯔꯗ ꯄ꯭ꯔꯦꯁꯤꯗꯦꯟꯠ ꯔꯨꯜ ꯂꯥꯛꯑꯗꯤ ꯐꯅꯤ ꯍꯥꯏꯕꯒꯤ ꯈꯣꯜꯂꯥꯎ ꯂꯥꯎꯈꯤꯕꯁꯨ ꯂꯩ꯫ ꯕꯠ ꯄ꯭ꯔꯦꯁꯤꯗꯦꯟꯠ ꯔꯨꯜ ꯂꯥꯛꯈ꯭ꯔꯦ, ꯆꯍꯤ ꯑꯃ ꯃꯅꯤꯄꯨꯔꯗ ꯁꯥꯟꯇꯤ ꯄꯨꯔꯛꯄ ꯉꯝꯈꯤꯗ꯭ꯔꯦ, ꯃꯅꯤꯄꯨꯔ ꯍꯦꯟꯅ ꯑꯗꯨꯝ ꯏꯔꯥꯡ ꯍꯥꯞꯆꯜꯂꯦ꯫ So how do you expect this government? ꯁꯤ ꯒꯣꯔꯃꯦꯟꯁꯦ ꯑꯩ ꯍꯧꯖꯤꯛ ꯃꯃꯥꯡꯗꯁꯨ ꯄꯟꯕꯗ ꯌꯥꯎꯖꯩꯗꯣ, ꯒꯣꯔꯃꯦꯟꯁꯤ ꯑꯗꯨꯝ ꯂꯩꯔꯤ ꯑꯗꯨꯅꯤ꯫ ꯂꯩꯔꯤꯗꯤ ꯑꯩꯈꯣꯏꯒꯤ ꯇꯤꯇꯨꯂꯔ ꯀꯤꯡꯒꯤ ꯇꯥꯏꯞꯇꯀꯣ, ꯃꯃꯤꯡꯇꯒꯤ ꯑꯣꯏꯕ ꯅꯤꯡꯊꯧ ꯑꯃ ꯂꯩꯗꯅ, ꯑꯗꯨꯃꯥꯏꯅ ꯃꯄꯥꯡꯒꯜ ꯌꯥꯎꯗ꯭ꯔꯕ, ꯃꯣꯏ ꯑꯗꯨꯝ ꯇꯣꯂꯣꯞ ꯐꯪꯉꯤ, ꯆꯥꯡ ꯅꯥꯏꯅ ꯐꯪꯉꯤ ꯃꯣꯏ꯫ MP ꯂꯣꯀꯦꯂꯤꯌꯥ ꯐꯟ ꯐꯖꯅ ꯐꯪꯉꯤ, ꯊꯕꯛ ꯑꯗꯨꯝ ꯀꯧꯔꯛꯈꯤꯅꯤ, ꯐꯖꯅ ꯁꯪꯒꯥꯕ ꯈꯣꯠꯀꯥꯕ ꯆꯠꯈꯤꯅꯤ, ꯑꯗꯒꯤ ꯂꯤꯕꯣꯟ ꯀꯛꯈꯤꯅꯤꯀꯣ꯫ ꯁꯤ ꯒꯣꯔꯃꯦꯟ ꯑꯗꯨꯝ ꯂꯩꯔꯤ, ꯑꯁꯤꯒꯤ ꯒꯣꯔꯃꯦꯟ ꯂꯩꯔꯤꯑꯕ, ꯃꯃꯤꯡꯗ ꯂꯩꯔꯤꯑꯕ꯫ ꯑꯗꯨꯝ ꯃꯇꯤꯡ ꯂꯩꯕ, ꯄꯋꯥꯔ ꯂꯩꯅ, ꯒꯁ ꯂꯩꯅ ꯂꯩꯕ ꯍꯥꯏꯕ ꯑꯃ ꯂꯩꯕꯗꯣ, ꯒꯁ ꯂꯩꯅ ꯂꯩꯕ, ꯃꯇꯤꯡ ꯂꯩꯅ ꯑꯩꯈꯣꯏꯒꯤ ꯂꯩꯕ ꯒꯣꯔꯃꯦꯟ ꯑꯃꯗꯨꯗꯤ ꯑꯣꯏꯗ꯭ꯔꯦꯕ꯫ ꯑꯗꯨꯅꯅꯦ ꯃꯤꯌꯥꯝꯒꯤ ꯀ꯭ꯔꯤꯇꯤꯁꯤꯖꯝ ꯆꯥꯔꯤꯁꯦ꯫ ꯍꯧꯖꯤꯛ ꯀꯔꯤꯝꯇ ꯑꯁꯥ ꯂꯩꯇꯦ ꯃꯣꯏꯗꯒꯤ꯫ ꯑꯁꯥ ꯂꯩꯇꯦꯗꯤ ꯁꯨꯝꯕ ꯃꯔꯛꯇ ꯄꯤꯄꯜꯅ ꯍꯥꯏꯕꯅ ꯑꯃ, ꯇꯧꯕꯅ ꯑꯃ, ꯑꯣꯟꯅ ꯇꯩꯅꯕ ꯉꯥꯛꯇꯅꯦꯕ ꯂꯥꯛꯏꯁꯦ꯫ ꯀꯔꯝꯕ ꯃꯇꯝꯗꯅꯣ ꯃꯣꯏꯅ ꯉꯥꯡꯉꯤꯁꯤ, ꯀꯟꯗꯦꯝ ꯇꯧꯏ, ꯍꯦꯛ ꯍꯥꯏꯕ ꯀꯟꯗꯦꯝ ꯇꯧꯏ, ꯀꯟꯗꯦꯝ ꯇꯧꯏꯗꯪ ꯍꯥꯏꯕ꯫ ꯀꯟꯗꯦꯝ ꯇꯧꯏꯕ, ꯀꯟꯗꯦꯝ ꯇꯧꯕ, ꯀꯟꯗꯦꯝ ꯇꯧꯏ ꯍꯥꯏ, ꯑꯩꯗꯤ ꯀꯨꯀꯤ ꯖꯣꯁꯤꯡꯁꯤꯅ ꯇꯧꯔꯤꯕ ꯁꯥꯊꯤꯕ ꯊꯕꯛꯁꯤꯡꯁꯤꯗ ꯀꯟꯗꯦꯝ ꯇꯧꯏ ꯍꯥꯏꯕꯒꯤ ꯃꯍꯨꯠꯇꯅꯦ, ꯑꯦꯄ꯭ꯔꯤꯁꯤꯌꯦꯠ ꯇꯧꯏ ꯍꯥꯏꯕ ꯀꯣꯏꯇꯥꯟ ꯇꯥꯟ ꯇꯥꯔꯒ ꯍꯥꯠꯄꯤꯔꯣ, ꯐꯥꯕꯤꯔꯣ ꯃꯔꯥꯜꯂꯤꯕꯁꯤꯡꯗꯣ꯫ ꯀꯟꯗꯦꯝ ꯇꯧꯏ ꯍꯥꯏꯔꯒ ꯁꯨꯝ ꯊꯥꯗꯣꯛꯈꯤꯗꯧ ꯁꯔꯨꯛꯇꯤꯅꯦ, ꯀꯟꯗꯦꯝ ꯇꯧꯏ, ꯀꯟꯗꯦꯝ ꯇꯧꯏ, ꯑꯩꯈꯣꯏ ꯂꯦꯝꯃ ꯊꯥꯔꯣꯏ, ꯊꯥꯔꯣꯏ ꯍꯥꯏꯔꯒꯅꯦ, ꯇꯨꯃꯤꯟꯅ ꯁꯨꯝ ꯂꯩꯁꯟꯕ꯫ ꯑꯗꯨꯒꯤ ꯋꯥꯍꯩꯗꯨꯕꯨꯗꯤꯅꯦ, ꯀꯨꯀꯤ ꯖꯣꯁꯤꯡꯅ ꯇꯧꯔꯛꯏꯁꯦ ꯑꯦꯄ꯭ꯔꯤꯁꯤꯌꯦꯠ ꯇꯧꯖꯩ, ꯑꯩꯈꯣꯏ ꯃꯣꯏꯕꯨ ꯇꯔꯥꯝꯅ ꯑꯣꯛꯆꯩ ꯍꯥꯏꯒ ꯇꯥꯟꯅ ꯇꯥꯟꯅ ꯐꯥꯔꯒ ꯑꯗ ꯀꯩꯅꯣ ꯇꯧꯁꯟꯕꯤꯈ꯭ꯔꯣꯕ, ꯂꯣꯏꯁꯤꯟꯕꯤꯈ꯭ꯔꯣꯕ꯫ ꯑꯗꯨꯅ ꯐꯗ꯭ꯔꯣ? ꯋꯥꯍꯩꯗꯨ ꯅꯠꯇꯦꯕ, ꯊꯕꯛꯇꯨꯅꯦꯕ ꯗꯔꯀꯥꯔ ꯂꯩꯁꯦ꯫ ꯂꯣꯟꯗꯤ ꯀꯗꯥꯏꯗꯒꯤ ꯑꯀꯟꯕ ꯐꯖ ꯐꯖꯕ ꯂꯣꯟ, ꯑꯩ ꯍꯥꯏꯁꯤꯅꯦ, ꯑꯩꯈꯣꯏꯒꯤ ꯀꯩꯅꯣꯒꯤ ꯀꯕꯤꯁꯤꯡꯅꯒ ꯁꯤꯖꯤꯟꯅꯒꯗꯕ ꯂꯣꯟꯗꯥ ꯄꯨꯗꯥꯒꯁꯦ ꯌꯥꯝ ꯁꯤꯖꯤꯟꯅꯔꯦꯕ, ꯌꯥꯝ ꯐꯖꯔꯦꯕ, ꯌꯥꯝ ꯍꯩꯔꯦꯕ꯫ ꯊꯕꯛꯇꯤ ꯁꯨꯡꯇꯧ ꯇꯧꯗꯦꯕ꯫ ꯊꯕꯛꯇꯨꯅꯦꯕ ꯗꯔꯀꯥꯔ ꯑꯣꯏꯁꯦ꯫ ꯀꯟꯗꯦꯝ ꯇꯧꯔꯦ ꯍꯥꯏꯔꯒꯅ ꯀꯟꯗꯦꯝꯗꯨꯗ, ꯀꯟꯗꯦꯝ ꯑꯁꯤ ꯃꯌꯥꯝꯅ ꯂꯣꯏ ꯃꯣꯏꯗ ꯆꯩꯔꯛꯑꯕ ꯄꯣꯠꯅꯦꯕ, ꯀꯟꯗꯦꯝꯁꯤ ꯄꯥꯝꯗ꯭ꯔꯦꯕ꯫ ꯑꯗꯨꯗꯨꯅ ꯑꯩꯈꯣꯏꯒꯤ ꯀꯩꯅꯣꯁꯦ, ꯒꯣꯔꯃꯦꯟꯅ ꯇꯧꯕꯁꯦ, ꯂꯣꯟ ꯋꯥꯍꯩ ꯋꯥꯇꯥ ꯋꯥ ꯌꯥꯝ ꯉꯥꯡꯕꯤꯔꯅꯨ, ꯊꯕꯛꯇꯨ ꯑꯣꯏꯅ ꯇꯧꯕꯤꯔꯣ꯫ ꯀꯥꯞꯄꯦ ꯇꯧꯔꯦ ꯀꯗꯧꯔꯦ, ꯂꯣꯏ ꯅꯣꯏꯒꯤ ꯄꯨꯂꯤꯁ ꯀꯥꯞꯄꯦꯀꯣ, ꯅꯣꯏꯒꯤ ꯀꯩꯅꯣ ꯃꯌꯥꯝ ꯆꯪꯕ ꯌꯥꯗ꯭ꯔꯦ, ꯁ꯭ꯇꯥꯐ ꯃꯌꯥꯝ ꯆꯪꯕ ꯌꯥꯗ꯭ꯔꯦ꯫ ꯀꯔꯝ ꯀꯥꯟꯗ ꯌꯥꯅꯤ ꯍꯥꯏꯅꯣꯕ? ꯀꯔꯝꯕ ꯃꯇꯝꯗ ꯃꯥꯒꯤ ꯌꯦꯡꯉꯦ, ꯇꯧꯕ ꯌꯥꯕ ꯇꯧꯔꯦ, ꯃꯣꯏꯁꯨ ꯑꯝꯇ ꯃꯊꯦꯜ ꯑꯝꯇꯗꯤ ꯑꯝꯇꯪꯗꯤ ꯇꯧ ꯌꯦꯡꯕꯤꯌꯣꯕ꯫ ꯑꯩ ꯍꯥꯟꯅ ꯒꯣꯔꯃꯦꯟꯁꯤꯅꯅꯦ ꯀꯔꯤ ꯇꯧꯏ? ꯆꯨꯔꯆꯥꯟꯄꯨꯔ ꯊꯥꯅꯕ ꯍꯣꯠꯅꯕꯤꯔꯣ, ꯆꯪꯁꯜꯂꯣ, ꯌꯥꯗ꯭ꯔꯦ ꯇꯧꯔꯦ, ꯆꯨꯔꯆꯥꯟꯄꯨꯔ ꯆꯠꯄꯁꯨ ꯉꯝꯗ꯭ꯔꯦ, ꯅꯠꯇ꯭ꯔ ꯃꯦ 15 ꯆꯠꯅꯤ ꯍꯥꯏꯔꯝꯕꯗꯨ ꯆꯠ ꯉꯝꯗ꯭ꯔꯦ, ꯑꯗꯒꯤ ꯀꯩꯅꯣꯗ ꯇꯦꯡꯅꯧꯄꯜ ꯆꯠꯅꯤ ꯇꯧꯕꯁꯨ ꯆꯠ ꯉꯝꯗ꯭ꯔꯦ꯫ ꯉꯝꯗ꯭ꯔꯗꯤ ꯀꯔꯤꯒꯤꯅꯣꯕ? ꯀꯔꯤꯒꯤꯅꯣ? ꯁꯤ ꯉꯝꯅꯕ ꯍꯣꯠꯅ ꯌꯥꯗ꯭ꯔꯣ? ꯀꯔꯤ ꯑꯗꯨꯅꯦꯕ ꯑꯩꯈꯣꯏꯅ ꯊꯕꯛꯁꯦ ꯃꯇꯤꯡ ꯐꯨꯠꯇꯣꯛꯑ ꯇꯧꯕꯤꯌꯨ ꯍꯥꯏꯕꯅꯤꯗ꯫ ꯊꯕꯛꯁꯤ ꯁꯨꯝ ꯒꯣꯔꯃꯦꯟ ꯑꯃ ꯂꯩ, ꯑꯩ ꯇꯣꯂꯣꯞ ꯂꯦꯡꯗ꯭ꯔꯤ, ꯑꯩꯒꯤ ꯂꯣꯀꯦꯜ ꯑꯦꯔꯤꯌꯥ ꯐꯟ ꯂꯦꯡꯗꯦ, ꯑꯩꯒꯤ ꯊꯕꯛ ꯀꯧꯅꯤ, ꯒꯣꯔꯃꯦꯟꯒꯤ ꯊꯕꯛ ꯀꯧꯅꯤ, ꯑꯩ ꯃꯤ ꯍꯥꯞꯅꯤ, ꯑꯗꯩ ꯑꯩ ꯁꯪꯒꯥꯕ ꯆꯠꯀꯅꯤ, ꯑꯩ ꯑꯗꯨ ꯆꯠꯀꯅꯤ, ꯐꯥꯎꯟꯗꯦꯁꯟ ꯁ꯭ꯇꯣꯟ ꯌꯨꯡꯕ ꯆꯠꯀꯅꯤ ꯍꯥꯏꯕꯒꯤ ꯄꯣꯠꯇ ꯁꯨꯝ ꯂꯩꯔꯒꯗꯤ ꯀꯔꯤ ꯂꯩꯕꯥꯛꯁꯤꯗꯤ ꯁꯣꯝꯗ ꯃꯤꯅ ꯀꯞꯄꯤꯕ, ꯃꯤꯅ ꯁꯤꯔꯤꯕ, ꯃꯤꯅ ꯋꯥꯔꯤ ꯃꯌꯥꯝꯁꯤꯗꯤ ꯑꯁꯤꯗꯤ ꯀꯅꯥꯅ ꯌꯦꯡꯗꯣꯔꯤꯒꯦꯕ? ꯑꯗꯨꯗꯅꯦ ꯄ꯭ꯔꯖꯥ ꯃꯌꯥꯝꯅ ꯃꯣꯏꯗ ꯁꯥꯎꯔꯛꯏꯁꯦ꯫ ꯐꯝ ꯊꯥꯗꯣꯛꯑꯣ ꯍꯥꯏꯁꯦ ꯃꯣꯏꯒꯤ ꯐꯝꯗꯣ ꯀꯜꯂꯛꯄꯩ ꯅꯠꯇꯦꯕ꯫ ꯅꯣꯏꯅ ꯐꯝꯗꯣ ꯄꯥꯏꯁꯤꯜꯂꯒ ꯊꯕꯛꯇꯣ ꯇꯧꯔꯣꯏꯗꯧꯗꯤ ꯊꯥꯗꯣꯛꯑꯣ, ꯑꯉꯝꯕ ꯃꯤ ꯄꯥꯏꯍꯟꯈꯣ ꯍꯥꯏꯕꯅꯦꯕ꯫ ꯐꯝꯗꯨꯗꯤ ꯑꯣꯏꯖꯕꯗꯤ ꯁꯨꯝ ꯂꯧꯒꯦ, ꯑꯣꯏꯖꯕꯗꯤ ꯁꯨꯝ ꯂꯧꯒꯦ, ꯀꯥꯟꯅꯕꯗꯤ ꯁꯨꯝ ꯄꯩꯒꯦ, ꯂꯧꯁꯤꯟꯒꯦ, ꯑꯗꯨꯒ ꯀꯩꯅꯣꯗꯤ ꯁꯨꯝ ꯇꯧꯔꯣꯏ ꯍꯥꯏꯕꯅꯦꯕ꯫ ꯀꯔꯝꯕ MLAꯅ ꯑꯁꯤ ꯑꯋꯥ ꯑꯅꯥ ꯇꯥꯕꯁꯤꯗ ꯑꯩꯒꯤ ꯊꯥꯒꯤ ꯇꯣꯂꯣꯞꯁꯦ ꯑꯩꯒꯤ ꯃꯌꯥꯝꯗ ꯑꯋꯥ ꯑꯅꯥꯗ ꯑꯩ ꯀꯠꯊꯣꯛꯑꯒꯦꯅ ꯍꯥꯏꯕ ꯃꯅꯤꯄꯨꯔꯗ ꯀꯔꯝꯕ ꯌꯥꯎꯈꯤꯒꯦꯕ? ꯍꯟꯗꯛꯀꯤ ꯍꯧꯖꯤꯛꯐꯥꯎꯒꯤ ꯁꯥꯡꯉꯕ ꯆꯍꯤ 3ꯒꯤ ꯀꯩꯅꯣꯁꯤꯗ MLA ꯑꯝꯇꯅ ꯃꯥꯒꯤ ꯇꯣꯂꯣꯞꯇꯨꯗꯤ ꯌꯥꯝꯕ ꯇꯣꯂꯣꯞꯇ ꯀꯩꯅꯣ ꯀꯠꯊꯣꯛꯑꯒꯦ ꯍꯥꯏꯕ ꯌꯥꯎꯕꯤꯕ꯭ꯔꯥꯕ? ꯃꯣꯏꯗꯤ ꯄꯩꯁꯤꯜꯂ ꯊꯝꯒꯦ ꯍꯥꯏꯕꯅꯦꯕ, ꯃꯤꯅ ꯁꯨꯝ ꯋꯥꯅꯧ ꯍꯥꯏꯕꯅꯦꯕ꯫ ꯁꯨꯝ ꯁꯤꯟꯅꯖꯧ, ꯅꯣꯏ ꯃꯁꯦꯟ ꯁꯤꯟꯅꯧ, ꯅꯣꯏ ꯃꯁꯦꯟ ꯁꯣꯛꯅꯖꯧ ꯍꯥꯏꯕꯅꯦ, ꯈꯪꯗꯦ ꯍꯥꯏꯕꯅꯦꯕ꯫ ꯑꯗꯨꯒ ꯍꯣꯁꯄꯤꯇꯥꯜꯗ ꯑꯅꯥ ꯍꯪ ꯆꯠꯂ ꯀꯩꯗꯧꯗꯣꯏꯅꯣꯕ? ꯃꯤꯅ ꯁꯨꯝ ꯀꯥꯞꯄ ꯀꯥꯞꯄꯒ ꯍꯣꯁꯄꯤꯇꯥꯜꯗ ꯁꯣꯛꯑ ꯁꯣꯛꯑꯒ ꯁꯣꯏꯕꯗꯨꯒꯤ ꯃꯅꯥꯛꯇ ꯑꯅꯥꯕ ꯍꯪ ꯆꯠꯄꯒꯤ ꯀꯥꯟꯅꯕ ꯀꯩꯅꯣꯕ? ꯁꯣꯟꯗꯕꯗꯨꯅꯦꯕ ꯗꯔꯀꯥꯔ ꯑꯣꯏꯁꯦ꯫ ꯁꯣꯟꯗꯕꯗꯣ ꯑꯩꯈꯣꯏ ꯄ꯭ꯔꯤꯚꯦꯟꯇꯤꯚ ꯃꯦꯖꯔꯁ ꯂꯧꯁꯤ ꯍꯥꯏꯕꯅꯦꯕ꯫ Prevention is better than cure ꯀꯥꯏꯅ ꯑꯩꯈꯣꯏꯅ ꯇꯝꯃꯛꯄꯗꯣ, ꯏꯁꯤꯒ ꯏꯍꯜꯂꯒ ꯇꯝꯃꯛꯄꯗꯣ, prevention is better than cureꯗꯣ꯫ ꯁꯤꯗ ꯃꯣꯏꯅ ꯀ꯭ꯌꯣꯔ ꯇꯧꯅꯕ ꯁꯤꯗ ꯗꯥꯛꯇꯔ ꯆꯠꯂꯒ ꯑꯅꯥꯕ ꯌꯦꯡꯗꯅ ꯈꯣꯠꯇꯅ ꯐꯔꯝꯕ ꯃꯣꯏꯗꯨꯗꯤ ꯑꯗꯨ ꯁꯣꯛꯇꯅꯕ, ꯑꯗꯨ ꯅꯣꯡꯃꯩ ꯀꯥꯞꯄꯛꯇꯅꯕ, ꯑꯗ ꯄꯥꯟꯗꯅꯕ ꯍꯣꯠꯅꯕꯤꯌꯣꯕ꯫ ꯑꯗꯣ ꯑꯩ ꯍꯧꯖꯤꯛꯇꯤ ꯑꯆꯨꯝꯕ ꯑꯔꯥꯟꯕꯁꯦ ꯈꯪꯉꯕ ꯅꯠꯇ꯭ꯔꯣ? ꯃꯅꯤꯄꯨꯔ ꯒꯣꯔꯃꯦꯟꯁꯨ ꯚꯥꯔꯠ ꯁꯔꯀꯥꯔꯁꯨ ꯌꯦꯜꯍꯧꯃꯤꯅ ꯀꯅꯥ, ꯌꯦꯜꯍꯧꯃꯤ ꯅꯠꯇꯕꯅ ꯀꯅꯥꯅꯣ? ꯃꯣꯏ ꯗꯤꯃꯥꯟꯁꯦ ꯀꯔꯤ ꯍꯥꯏꯅꯣꯕ? ꯀꯨꯀꯤꯖꯣꯁꯤꯡꯅ ꯍꯥꯏꯔꯤꯁꯦ ꯀꯔꯤ ꯍꯥꯏꯅꯣ ꯁꯤ ꯑꯝꯇ ꯅꯩꯅꯁꯦꯕ꯫ ꯀꯔꯤ ꯍꯥꯏꯅꯣꯗꯤ ꯃꯣꯏꯅ ꯍꯧꯖꯤꯛꯁꯤ ꯅꯣꯡꯃꯩꯁꯦ ꯄꯪꯀꯥꯞ ꯑꯗꯨꯝ ꯀꯥꯞꯅꯤ ꯍꯥꯏꯅꯦꯕ꯫ ꯑꯗꯨꯅ ꯃꯅꯤꯄꯨꯔ ꯒꯣꯔꯃꯦꯟ ꯉꯁꯤ ꯂꯨꯅ ꯇꯧꯕꯤꯔꯤꯕ ꯀꯨꯀꯤꯖꯣꯁꯤꯡꯁꯦ, ꯃꯣꯏꯅꯗꯤ ꯃꯣꯏꯒꯤ ꯊꯧꯖꯥꯜꯅ ꯃꯣꯏ ꯁꯔꯀꯥꯔ ꯄꯥꯏꯖꯔꯤꯕꯅꯤ, ꯀꯩꯗꯧꯔꯤꯕꯅꯤ, ꯃꯣꯏ ꯈꯟꯖꯔꯝꯕ ꯌꯥꯏꯀꯣ꯫ ꯃꯣꯏ ꯃꯈꯨꯠꯇꯅꯦ ꯃꯣꯏ ꯍꯧꯖꯤꯛ PR ꯂꯥꯛꯇꯣꯏꯁꯦ꯫ ꯃꯣꯏ ꯍꯧꯖꯤꯛ ꯖꯨꯟ 18 ꯐꯥꯎꯁꯤ ꯀꯩꯅꯣꯅꯤ, ꯑꯩꯈꯣꯏꯒꯤ ꯔꯥꯖ꯭ꯌ ꯁꯚꯥꯒꯤ ꯏꯂꯦꯛꯁꯟ ꯂꯩꯀꯣ꯫ ꯁ꯭ꯋꯥꯏꯐꯥꯎꯁꯤ ꯌꯥꯝ ꯀꯟꯅ ꯀꯥꯞꯀꯅꯤ ꯃꯣꯏ꯫ ꯍꯥꯏꯗꯤ ꯔꯥꯖ꯭ꯌ ꯁꯚꯥ ꯍꯦꯛ ꯂꯣꯏꯕꯒ ꯃꯅꯤꯄꯨꯔꯗ ꯄ꯭ꯔꯁꯤꯗꯦꯟ ꯔꯨꯜ ꯊꯝꯅꯕ ꯍꯣꯠꯅꯔꯛꯀꯅꯦꯕ꯫ ꯁꯤꯗ ꯑꯃꯨꯛ ꯉꯝꯍꯧꯗ꯭ꯔꯕ, ꯑꯗꯒꯤ ꯃꯈꯥ ꯑꯃꯨꯛꯀ ꯆꯠꯊꯔ ꯑꯃꯨꯛ ꯀꯥꯞꯄꯛꯀꯅꯦꯕ꯫ ꯑꯗꯨ ꯄ꯭ꯔꯁꯤꯗꯦꯟ ꯔꯨꯜꯁꯦ ꯊꯝꯍꯟꯗꯣꯏꯅꯦ, ꯄ꯭ꯔꯁꯤꯗꯦꯟ ꯔꯨꯜ ꯊꯝꯅꯕ ꯍꯣꯠꯅꯔꯛꯏꯅꯦꯕ꯫ ꯑꯁꯤ ꯇꯧꯔꯕꯅꯦ, ꯑꯗꯨ ꯃꯣꯏꯅꯦꯕ ꯍꯥꯠꯅꯦꯕ ꯍꯣꯠꯅꯩꯁꯦ ꯍꯧꯖꯤꯛ, ꯁꯔꯀꯥꯔꯁꯤꯅꯦ ꯊꯨꯒꯥꯏꯅꯕ ꯍꯣꯠꯅꯩꯁꯦ ꯀꯨꯀꯤꯖꯣꯁꯤꯡꯁꯤꯅ꯫ ꯑꯗꯨꯒꯨꯝꯕ ꯁꯔꯀꯥꯔ ꯊꯨꯒꯥꯏꯅꯕ ꯍꯣꯠꯅꯕ, ꯃꯅꯤꯄꯨꯔꯒꯤ ꯌꯦꯜꯍꯧꯃꯤ ꯃꯆꯦꯠ ꯇꯥꯅꯕ ꯊꯨꯒꯥꯏꯅꯕ ꯍꯣꯠꯅꯔꯤꯕ, ꯃꯥꯡꯍꯟꯅꯕ ꯍꯣꯠꯅꯕ ꯃꯇꯝꯁꯤꯗ, ꯃꯁꯤꯗ ꯃꯅꯤꯄꯨꯔ ꯒꯣꯔꯃꯦꯟꯅ ꯌꯦꯡꯗꯨꯅ ꯂꯩꯇꯥꯔꯒꯗꯤ ꯒꯣꯔꯃꯦꯟꯁꯤꯒꯤ ꯑꯥꯔꯊꯁꯤ ꯀꯩꯅꯣꯕ? ꯒꯣꯔꯃꯦꯟ ꯍꯥꯏꯁꯤꯒꯤ ꯑꯥꯔꯊꯁꯤ ꯀꯩꯅꯣ? ꯃꯣꯏꯅ ꯍꯟꯕꯤꯒꯗꯕꯅꯤ꯫ ꯒꯣꯔꯃꯦꯟ ꯑꯁꯤ ꯃꯌꯥꯝ ꯂꯥꯛꯏꯕ ꯇꯣꯂꯣꯞ ꯂꯦꯡꯗꯅ ꯂꯧꯁꯤꯟꯕ, ꯂꯣꯀꯦꯜ ꯑꯦꯔꯤꯌꯥ ꯐꯟ ꯁꯤꯖꯤꯟꯅꯕ, ꯑꯗꯩ ꯄꯤꯔꯤꯕ ꯐꯦꯁꯤꯂꯤꯇꯤ ꯃꯌꯥꯝ, ꯄꯦꯇ꯭ꯔꯣꯜ ꯅꯨꯡꯇ꯭ꯔꯣꯜ ꯄꯤꯔꯤꯕ ꯃꯌꯥꯝꯒꯗꯣ ꯑꯗꯨꯝ ꯐꯥꯔ ꯒꯥꯔꯤ ꯁꯨꯝ ꯊꯧꯔ ꯆꯠꯄ, ꯑꯗꯨꯒꯤ ꯊꯥꯛꯇꯨꯔꯕ ꯒꯣꯔꯃꯦꯟ ꯍꯥꯏꯁꯦ? ꯒꯣꯔꯃꯦꯟꯁꯤꯒꯤ ꯑꯥꯔꯊꯁꯤ ꯀꯩꯅꯣꯁꯦ ꯑꯩꯈꯣꯏ ꯈꯪꯗ꯭ꯔꯦꯕ꯫ ꯑꯗꯨꯅ ꯒꯣꯔꯃꯦꯟꯅ ꯃꯗꯨ ꯀꯩꯅꯣ ꯇꯧꯔꯦ꯫ ꯑꯗꯣ ꯍꯥꯏꯔꯨꯔꯒ ꯑꯃꯁꯨ ꯑꯃꯁꯨ ꯆꯌꯦꯠ ꯆꯌꯦꯠꯅꯕ ꯉꯥꯛꯇꯅꯦ ꯍꯥꯏꯁꯦ꯫ ꯑꯃ ꯀꯔꯤ ꯅꯨꯄꯤ ꯀꯌꯥꯅꯣ ꯂꯥꯈ 2.5ꯗ ꯂꯨꯄꯥ 10,000 10 ꯄꯤꯅꯦꯒ ꯑꯃ ꯍꯥꯏꯗꯥꯏꯅꯦ? ꯑꯗꯨꯁꯨ ꯃꯌꯦꯛ ꯁꯦꯡꯗꯕꯅꯤ꯫ ꯁꯦꯜꯐ ꯍꯦꯜꯞ ꯒ꯭ꯔꯨꯞꯇ ꯄꯤꯅꯤ ꯍꯥꯏꯔꯦ, ꯁꯦꯜꯐ ꯍꯦꯜꯞ ꯒ꯭ꯔꯨꯞꯇ ꯄꯤꯕ ꯄꯩꯁꯥꯁꯤꯗꯤ, ꯁꯦꯜꯐ ꯍꯦꯜꯞ ꯒ꯭ꯔꯨꯞꯇ ꯄꯤꯕ ꯄꯩꯁꯥꯗꯤ ꯑꯌꯥꯝꯕꯅ ꯂꯣꯟꯒꯤ ꯇꯥꯏꯞꯇ ꯄꯤꯕꯅꯦꯕ, ꯁꯤꯡꯒꯗꯕꯅꯦꯕ꯫ ꯁꯤꯡꯕꯁꯤꯁꯨ ꯀꯃꯥꯏꯅ ꯇꯧꯋꯤ? ꯇꯞꯅ ꯇꯞꯅ ꯁꯦꯟꯗꯣꯏ ꯌꯥꯎꯗꯕꯤꯗ, ꯑꯗꯒꯤ ꯃꯇꯝ ꯆꯪꯅ ꯁꯤꯡꯉꯝꯕꯒꯤ ꯋꯥꯅꯦꯕ꯫ ꯑꯗꯨꯝꯕꯅꯤ꯫ ꯁꯦꯜꯐ ꯍꯦꯜꯞ ꯒ꯭ꯔꯨꯞꯇ ꯀꯃꯥꯏꯅ ꯇꯧꯕ ꯄꯤꯗꯣꯏꯅꯣ? ꯂꯦꯝꯅ ꯄꯤꯗꯣꯔꯤꯕ꯭ꯔꯥ? ꯄꯨꯍꯜꯂꯤꯕ꯭ꯔꯥ? ꯚꯥꯞ ꯃꯦꯟ ꯇꯥꯗꯕꯗꯣ꯫ ꯑꯩꯈꯣꯏꯅ ꯀꯣꯂꯦꯖꯀꯤ ꯏꯂꯦꯛꯁꯟ, ꯌꯨꯅꯤꯚꯔꯁꯤꯇꯤꯒꯤ ꯏꯂꯦꯛꯁꯟꯗ ꯅꯍꯥꯟꯋꯥꯏ ꯄꯤꯛꯑꯞꯀ ꯌꯥꯝ ꯇꯧꯅꯩ, ꯁꯥꯇ꯭ꯔ ꯃꯌꯥꯝꯁꯦ ꯃꯌꯨꯝ ꯃꯌꯨꯝꯗ ꯄꯤꯛꯑꯞ ꯇꯧꯔꯤ꯫ ꯑꯗꯨꯒ ꯚꯣꯠ ꯊꯥꯗꯔꯀꯥꯟꯗ ꯃꯣꯏꯁꯦ ꯊꯤꯟ ꯆꯠꯇꯦꯕ꯫ ꯑꯗꯨꯒꯤ ꯈꯨꯀꯣꯝ ꯑꯗꯨꯃꯥꯏꯅ ꯂꯧꯈꯠꯄꯤꯔꯝꯕꯗꯨ ꯑꯣꯏꯗꯣꯏꯕ, ꯒꯥꯔꯤ ꯇꯣꯡꯉ ꯂꯦꯝꯅ ꯄꯨꯕꯤꯔꯛꯄ, ꯃꯌꯨꯝꯗꯒꯤ ꯍꯜꯂꯛꯄꯗ ꯃꯁꯥ ꯚꯥꯔꯥ ꯇꯤꯡꯖꯕꯗꯣ꯫ ꯁꯨꯃꯥꯏꯅ ꯆꯨꯝꯃꯦ ꯑꯣꯖꯥ ꯅꯟꯗꯣ, ꯌꯥꯝꯅ ꯏꯝꯄꯦꯛꯐꯨꯜ ꯑꯣꯏꯕ ꯑꯗꯨꯝꯕ ꯋꯥꯐꯝ ꯉꯥꯛꯇꯅꯦ ꯊꯝꯕꯤꯔꯤꯁꯦ꯫ ꯑꯗꯣ ꯑꯩ ꯃꯇꯝꯁꯦ ꯇꯦꯟꯕꯅꯤꯅ ꯑꯩ ꯃꯊꯪꯒꯤ ꯔꯥꯎꯟꯗ ꯑꯃꯨꯛ ꯂꯥꯛꯅꯕ ꯇꯧꯖꯒꯦ꯫ ꯁꯣ, ꯃꯅꯤꯄꯨꯔ ꯒꯚꯔꯟꯃꯦꯟꯠꯀꯤ ꯍꯧꯖꯤꯛ ꯂꯩꯔꯤꯕ ꯁꯦꯀ꯭ꯌꯨꯔꯤꯇꯤ ꯑꯃꯗꯤ ꯂꯩꯔꯤꯕ ꯃꯅꯤꯄꯨꯔꯒꯤ ꯍꯧꯖꯤꯛ ꯂꯩꯔꯤꯕ ꯏꯟꯇꯦꯂꯤꯖꯦꯟꯁ ꯑꯦꯖꯦꯟꯁꯤꯁꯤꯡꯁꯦ ꯆꯤꯡꯒꯤ ꯁꯔꯨꯛꯁꯤꯡꯗ ꯍꯧꯖꯤꯛ ꯔꯤꯄꯤꯇꯦꯗ ꯇꯦꯟꯁꯟꯁ ꯂꯥꯛꯄ ꯃꯌꯥꯝꯁꯤ ꯀꯟꯇ꯭ꯔꯣꯜ ꯇꯧꯕ ꯉꯝꯗ꯭ꯔꯦ ꯍꯥꯏꯕꯁꯤꯃꯗꯤ ꯌꯥꯝ ꯃꯌꯦꯛ ꯁꯦꯡꯉꯦ꯫ ꯑꯗꯨꯅ ꯑꯩ ꯑꯣꯖꯥ ꯁꯤꯗꯖꯤꯠ ꯂꯥꯛꯆꯒꯦ꯫ ꯑꯗꯨꯅ ꯑꯣꯖꯥ ꯁꯤꯗꯖꯤꯠ, ꯃꯔꯨ ꯑꯣꯏꯅ ꯍꯧꯖꯤꯛ ꯌꯦꯡꯗꯣꯏꯁꯦ ꯉꯁꯤ ꯇꯣꯄꯤꯛꯁꯤꯒ ꯃꯔꯤ ꯂꯩꯅꯅ ꯍꯧꯖꯤꯛ ꯂꯩꯔꯤꯕ ꯀꯥꯡꯂꯨꯞ ꯑꯅꯤꯒꯤ ꯃꯔꯛꯁꯦ ꯍꯥꯎ ꯃꯆ ꯁꯤꯔꯤꯌꯁꯅꯦꯁ ꯍꯥꯏꯕ ꯀ꯭ꯋꯦꯁꯟ ꯑꯃꯈꯛ ꯂꯥꯛꯑꯦ ꯍꯧꯖꯤꯛꯁꯦ꯫ ꯃꯔꯝꯗꯤ ꯃꯃꯥꯡꯗ ꯑꯆꯧꯕ ꯏꯔꯥꯡ ꯑꯃꯈꯛ ꯂꯩꯈ꯭ꯔꯦ, ꯃꯈꯣꯏꯒꯤ ꯑꯣꯏꯕ ꯃꯤꯁꯤ ꯃꯤꯅꯥ ꯃꯌꯥꯝ ꯑꯃꯈꯛ ꯌꯥꯎꯕꯒꯤ ꯑꯗꯨꯝꯕ ꯊꯧꯗꯣꯛ ꯑꯃ ꯂꯩꯈ꯭ꯔꯦ꯫ ꯍꯧꯖꯤꯛ ꯌꯥꯝꯅ ꯑꯆꯧꯕ ꯑꯦꯁꯀꯦꯂꯦꯠ, ꯂꯣꯡ ꯁ꯭ꯇꯦꯟꯗꯤꯡ ꯏꯁꯨꯅꯤ ꯍꯥꯏꯕꯒꯤ ꯑꯣꯖꯥ ꯉꯔꯥꯃꯤꯅꯁꯨ ꯊꯝꯃꯦ ꯍꯧꯖꯤꯛꯁꯦ꯫ ꯑꯗꯨꯅ ꯍꯧꯖꯤꯛ ꯍꯥꯎ ꯐꯥꯔ ꯃꯁꯤꯒꯤ ꯀꯔꯦꯟ ꯁꯤꯆꯨꯋꯦꯁꯟꯁꯤꯗ ꯀꯗꯥꯏ ꯐꯥꯎ ꯁꯦꯔꯤꯌꯁ ꯑꯣꯏꯔꯒꯦ ꯍꯥꯏꯕꯒꯤ ꯋꯥꯍꯪ ꯑꯃꯈꯛ ꯂꯥꯛꯑꯦ꯫ ꯑꯗꯨꯅ ꯃꯁꯤ ꯑꯩꯈꯣꯏ ꯂꯥꯔꯖ ꯁ꯭ꯀꯦꯜꯗ ꯏꯔꯥꯡꯁꯦ ꯍꯦꯟꯅ ꯑꯦꯁꯀꯦꯂꯦꯠ ꯇꯧꯅꯕꯒꯤ ꯑꯆꯧꯕ ꯃꯔꯝ ꯑꯃ ꯑꯣꯏꯕ꯭ꯔꯥ ꯍꯥꯏꯕ ꯋꯥꯐꯝꯗꯨ ꯂꯥꯛꯀꯦ꯫ ꯑꯣꯖꯥ ꯄ꯭ꯔꯦꯝ, ꯑꯩꯈꯣꯏꯒꯤ ꯃꯅꯤꯄꯨꯔ ꯀ꯭ꯔꯥꯏꯁꯤꯁꯀꯤ ꯍꯦꯛ ꯍꯧꯔꯛꯄꯗꯒꯤꯅ ꯉꯁꯤ ꯐꯥꯎꯗ ꯁꯨꯝ ꯌꯦꯡꯕꯤꯌꯣꯕ, ꯑꯩꯈꯣꯏꯒꯤ ꯂꯥꯟ ꯂꯥꯟ ꯍꯥꯏꯕ ꯋꯥꯍꯩ ꯁꯤꯖꯤꯟꯅꯔꯦꯀꯣ, ꯃꯁꯤ ꯂꯣꯏꯔꯛꯄꯗ ꯃꯦꯛꯁꯤꯃꯝ ꯅꯝꯕꯔ ꯑꯣꯐ ꯀꯩꯅꯣꯁꯤ ꯀꯅꯥꯅ ꯁꯣꯛꯀꯦ ꯍꯥꯏꯕꯗ ꯌꯨꯠꯁꯤ ꯁꯣꯛꯑꯦꯕ꯫ ꯃꯅꯤꯄꯨꯔꯒꯤ ꯌꯨꯠ ꯍꯥꯟꯅ ꯁꯄꯣꯁ ꯀꯨꯀꯤꯒ ꯀꯩꯀꯩ ꯇꯧ ꯀꯥꯟꯁꯤꯗ ꯃꯅꯤꯄꯨꯔꯒꯤ ꯅꯍꯥꯁꯦ ꯂꯥꯁ 2 ꯌꯔꯁꯇ ꯀꯌꯥꯝ ꯐꯥꯈ꯭ꯔꯒꯦ ꯌꯦꯡꯕꯤꯌꯨ꯫ ꯃꯅꯤꯄꯨꯔ ꯇꯝꯄꯥꯛꯁꯤꯗ ꯍꯥꯏꯗꯤ ꯀꯔꯤꯒꯨꯝꯕ ꯂꯥꯏꯅꯥ ꯑꯃ ꯂꯥꯛꯑꯗꯤ ꯃꯗꯨ ꯉꯥꯛꯊꯣꯛꯅꯕ ꯍꯣꯠꯅꯕꯗ ꯅꯣꯡꯃꯩꯅꯤ ꯈꯪꯗꯦ ꯑꯃꯅꯤ ꯈꯪꯗꯦ ꯃꯊꯟ ꯇꯧꯖꯔꯦ꯫ ꯑꯗꯨꯅ ꯍꯥꯟꯅ ꯂꯩꯔꯝꯕ ꯃꯨꯞꯃꯦꯟ ꯑꯃꯗ ꯌꯥꯎꯁꯟꯗꯅ ꯀꯩꯀꯩ ꯇꯧꯗꯅ ꯃꯣꯏꯅ ꯃꯊꯟꯇ ꯂꯩꯕꯥꯛꯁꯦ ꯀꯟꯅꯕ ꯍꯣꯠꯅꯔꯛꯄꯗ ꯅꯍꯥ ꯃꯌꯥꯝ ꯑꯃ ꯃꯥꯡꯉꯦꯕ꯫ ꯅꯍꯥ ꯃꯌꯥꯝ ꯃꯥꯅ ꯂꯥꯏꯔꯤꯛ ꯇꯧꯒꯗꯕ ꯈꯣꯠꯀꯗꯕ ꯄꯨꯂꯞ ꯍꯧꯖꯤꯛꯁꯦ ꯐꯥꯗꯅ ꯈꯣꯠꯇꯅ ꯒ꯭ꯌꯥꯟ ꯃꯦꯟ ꯇꯥꯗꯅ ꯌꯨꯠꯁꯦ ꯍꯧꯖꯤꯛ ꯄꯨꯡꯆꯥꯏꯅꯦ ꯋꯥꯈꯜꯂꯣꯟꯁꯦ꯫ ꯃꯣꯏꯁꯦ ꯍꯧꯖꯤꯛ ꯑꯃꯅ ꯀꯔꯤ ꯍꯥꯏꯔꯤ, ꯋꯥꯈꯜ ꯐꯠꯇꯕ ꯉꯥꯛꯇꯅꯦ ꯈꯜꯂꯝꯗꯣꯏꯁꯦ꯫ ꯑꯗꯨ ꯀꯝꯃꯨꯅꯤꯇꯤꯅ ꯀꯔꯤ ꯇꯧꯔꯤ ꯑꯗꯨꯒꯨꯝꯕ ꯁꯤꯁꯦ ꯐꯥꯕꯁꯦ ꯍꯧꯖꯤꯛ ꯐꯅꯌꯥꯝ ꯁꯨꯡꯂꯣꯏ ꯂꯣꯏꯗꯦ, ꯅꯨꯡꯇꯤꯒꯤ ꯑꯗꯨꯝ ꯐꯥꯕꯅꯦ꯫ ꯑꯗꯨꯕꯨ ꯈꯠꯅꯕ ꯂꯥꯟꯁꯤꯗ ꯑꯃꯗꯤ ꯁꯨꯡꯐꯥ ꯐꯥꯗꯦꯕ, ꯅꯣꯡꯃꯩꯁꯨ ꯐꯥꯗꯦ, ꯑꯗꯨꯒ ꯃꯤꯁꯨ ꯐꯥꯗꯦꯕ ꯑꯩꯈꯣꯏꯒꯤ ꯀꯨꯀꯤꯁꯤꯡꯁꯤꯒꯤ꯫ ꯑꯗꯨꯒ ꯃꯁꯤ ꯁꯨꯡꯐꯥ ꯐꯥꯗꯕꯅꯤ꯫ ꯁꯤ ꯂꯣꯏꯔꯀꯥꯟꯁꯤꯗ ꯍꯧꯖꯤꯛ ꯀꯃꯥꯏꯅ ꯇꯧꯒꯦꯗ, ꯁꯨꯡꯐꯥ ꯐꯥꯗ꯭ꯔꯕꯅꯤꯅ ꯅꯣꯡꯃꯩꯁꯨ ꯂꯩꯕꯅꯤꯅ ꯍꯥꯟꯅꯗꯒꯤ ꯅꯣꯡꯃꯩꯁꯦ ꯑꯩꯈꯣꯏꯅꯁꯨ ꯌꯦꯡꯀꯥꯟꯗ ꯃꯣꯏꯅ ꯍꯧꯖꯤꯛ ꯀꯥꯞꯄꯛꯏꯕ ꯃꯌꯥꯝꯁꯦ ꯅꯍꯥꯟ ꯊꯥꯗꯧꯒꯤ ꯑꯍꯨꯝ ꯀꯥꯞꯄꯤꯕ, ꯑꯗꯒꯤ ꯀꯩꯅꯣꯗ ꯎꯈ꯭ꯔꯨꯜꯗ ꯀꯥꯞꯄꯤꯕ ꯃꯐꯝꯁꯦ ꯑꯗꯨꯝ ꯏꯅꯛ ꯅꯛꯅꯔꯦ꯫ ꯅꯍꯥꯟ ꯍꯥꯟꯅ ꯑꯅꯤ ꯑꯃ ꯁꯤꯈ꯭ꯔꯕꯅꯤ, ꯅꯍꯥꯟ ꯑꯃꯃꯨꯛ ꯁꯤ ꯏꯅꯛ ꯅꯛꯄ ꯃꯐꯝꯁꯤꯗ ꯀꯥꯞꯄꯤꯁꯦ ꯌꯥꯝ ꯂꯣꯡ ꯔꯦꯟꯖ, ꯌꯥꯝꯅ ꯁ꯭ꯇ꯭ꯔꯦꯇꯦꯖꯤꯛ ꯁ꯭ꯅꯥꯏꯄꯔꯅ ꯌꯥꯝ ꯍꯩꯅ ꯀꯥꯞꯄꯛꯑꯦ ꯍꯥꯏꯕꯒꯤ ꯑꯃ ꯎꯠꯂꯦꯕ꯫ ꯑꯗꯨ ꯑꯣꯏꯇꯥꯔꯗꯤ ꯑꯩꯈꯣꯏꯒꯤ ꯎꯈ꯭ꯔꯨꯜꯗ ꯂꯩꯔꯤꯕ ꯇꯥꯡꯈꯨꯜ, ꯁ꯭ꯋꯥꯏꯗ ꯂꯤꯌꯥꯡꯃꯩꯒꯤ, ꯆꯤꯔꯨꯒꯤ ꯀꯥꯞꯄꯛꯏꯕ ꯃꯌꯥꯝꯁꯦ, ꯃꯈꯣꯏ ꯃꯌꯥꯝꯁꯤꯗ ꯃꯣꯏꯗꯗꯤ ꯈꯨꯠꯂꯥꯏꯁꯦ ꯂꯩꯇꯦꯕ꯫ ꯈꯨꯠꯂꯥꯏꯁꯦ ꯂꯩꯇ꯭ꯔꯕꯅꯤꯅ ꯑꯩꯈꯣꯏ ꯁ꯭ꯋꯥꯏ ꯇꯝꯄꯥꯛꯇ ꯇꯧꯈꯤꯕ ꯃꯌꯥꯝ ꯅꯍꯥꯁꯤꯡꯁꯦ ꯅꯣꯡꯃꯩꯁꯦ ꯅꯝꯅ ꯀꯗꯥꯏꯗ ꯂꯧꯔꯒ ꯈꯠꯅꯅꯕ ꯍꯣꯠꯅꯕꯒꯤ ꯑꯗꯨꯒꯤ ꯃꯨꯞꯃꯦꯟꯁꯦ ꯍꯧꯖꯤꯛ ꯑꯩꯈꯣꯏꯒꯤ ꯅꯥꯒꯥ ꯏꯆꯤꯟ ꯏꯅꯥꯎ ꯃꯌꯥꯝꯁꯦ ꯊꯣꯛꯂꯛꯑꯦꯕ꯫ ꯑꯗꯨ ꯑꯣꯏꯇꯥꯔꯗꯤ ꯅꯦꯛꯁ ꯆꯍꯤ ꯑꯃꯅꯤꯁꯦ ꯃꯣꯏꯁꯦ ꯍꯧꯖꯤꯛ ꯂꯥꯏꯔꯤꯛꯀ ꯀꯔꯤꯝ ꯇꯝꯃꯔꯣꯏ, ꯃꯣꯏꯁꯦ ꯂꯩꯕꯥꯛꯀꯤ ꯀꯔꯤꯝ ꯈꯜꯂꯔꯣꯏ, ꯃꯁꯥꯒꯤ ꯏꯃꯨꯡꯒꯤ ꯈꯜꯂꯔꯣꯏ꯫ ꯃꯣꯏ ꯅꯣꯡꯃꯩ ꯂꯩꯗꯅ ꯈꯣꯠꯇꯅ ꯀꯥꯞꯄꯛꯏꯕ, ꯃꯣꯏꯗ ꯍꯥꯠꯇꯣꯔꯛꯑꯗꯤ ꯅꯣꯡꯃꯩ ꯀꯥꯞꯄꯗꯤ, ꯁꯄꯣꯁ ꯉꯁꯤ ꯀꯣꯟꯁꯥꯈꯨꯜꯗ ꯀꯥꯞꯄꯛꯏꯗꯨ ꯈꯨꯟꯗꯨ ꯍꯧꯖꯤꯛ ꯃꯣꯏꯗ ꯀꯥꯞꯄꯛꯑꯕꯅꯤꯅ ꯃꯣꯏꯁꯨ ꯀꯥꯞꯅꯕ ꯍꯟꯅꯅꯕ ꯈꯨꯠꯂꯥꯏꯒꯤ ꯈꯜꯂꯛꯑꯅꯦꯕ꯫ ꯑꯗꯨ ꯑꯣꯏꯇꯥꯔꯗꯤ ꯃꯗꯨꯁꯦ ꯃꯣꯏꯁꯦ ꯑꯗꯨ ꯈꯔ ꯂꯩꯔꯀꯥꯟꯁꯤꯗ, ꯃꯊꯪꯒꯤ ꯆꯍꯤ ꯑꯃꯅꯤ ꯂꯩꯔꯀꯥꯟꯁꯤꯗꯀꯣ, ꯃꯣꯏꯁꯦ ꯑꯗꯨꯝ ꯐꯒꯠꯂꯛꯑꯅꯦꯕ꯫ ꯍꯧꯖꯤꯛ ꯅꯥꯒꯥꯁꯨ ꯋꯥꯗꯣꯏꯅꯦ꯫ ꯑꯩꯈꯣꯏ ꯁ꯭ꯋꯥꯏꯗ ꯋꯥꯔꯤꯁꯦ ꯄꯪꯐꯥꯗ ꯐꯥꯕ ꯁꯨꯃꯥꯏꯅ꯫ ꯑꯗꯒꯤ ꯐꯥꯕꯁꯤꯒꯤ ꯌꯥꯝ ꯇꯟꯕ ꯑꯃꯅ ꯀꯣꯔꯠ ꯀꯦꯁ ꯀꯥꯕ ꯈꯣꯠꯄꯁꯤꯗ ꯄꯩꯁꯥ ꯗꯃꯥ ꯗꯃꯥ ꯆꯪꯗꯣꯏꯅꯦ꯫ ꯍꯧꯖꯤꯛ ꯅꯥꯒꯥ ꯏꯆꯤꯟ ꯏꯅꯥꯎ ꯃꯌꯥꯝꯁꯦ ꯄꯨꯂꯤꯁꯅ ꯑꯃꯨꯛ ꯐꯥꯔꯛꯄ, ꯀꯣꯔꯠ ꯀꯥꯕ, ꯃꯁꯤꯗ ꯎꯀꯤꯜ ꯅꯦꯛꯄ, ꯃꯁꯤꯗ ꯀꯞꯇꯣꯏꯅꯦ꯫ ꯍꯧꯖꯤꯛꯁꯦ ꯇꯝꯄꯥꯛꯁꯦ ꯂꯩꯔꯤꯕ ꯑꯩꯈꯣꯏ ꯅꯍꯥꯁꯤꯡꯁꯦ ꯌꯨꯝ ꯂꯥꯏꯔꯕ ꯉꯥꯛꯇꯅꯤ ꯁꯤ ꯌꯥꯎꯗꯣꯏꯁꯦ꯫ ꯏꯅꯥꯛ ꯈꯨꯟꯕ ꯃꯆꯥꯗꯤ ꯌꯥꯎꯔꯣꯏꯕ ꯁꯤꯁꯤꯗ꯫ ꯑꯣꯖꯥ ꯄ꯭ꯔꯦꯝ, ꯏꯅꯥꯛ ꯈꯨꯟꯕꯤ ꯃꯆꯥ ꯃꯁꯨꯗꯤ ꯌꯥꯎꯔꯣꯏꯕ꯫ ꯂꯩꯕꯥꯛꯀꯤ ꯀꯟꯒꯦ, ꯁꯥꯎꯅꯤꯡꯕꯗ ꯇꯧꯁꯤ, ꯉꯁꯤ ꯁꯣꯛꯏꯕ ꯈꯣꯠꯂꯤꯕ ꯀꯩꯅꯣꯝ ꯇꯧꯔꯁꯨꯗ ꯊꯣꯔꯛꯄꯗ ꯏꯅꯥꯛ ꯈꯨꯟꯕꯤ ꯃꯆꯥꯗꯤ ꯂꯪꯐꯩꯗ ꯅꯨꯡꯉꯥꯏ ꯅꯨꯡꯉꯥꯏ ꯂꯩꯅꯦꯕ꯫ ꯂꯥꯏꯔꯕ ꯃꯆꯥ ꯃꯌꯥꯝꯁꯦ ꯃꯣꯏ ꯀꯦꯁ ꯊꯧꯕꯗ꯫ ꯑꯗꯨꯅ ꯑꯩꯈꯣꯏꯅ ꯍꯧꯖꯤꯛ ꯍꯥꯏꯗꯣꯏꯁꯦ, ꯃꯅꯤꯄꯨꯔꯒꯤ ꯒꯣꯚꯔꯟꯃꯦꯟꯠꯁꯦ ꯁꯤꯅ ꯀꯔꯤ ꯇꯧꯔꯤꯅꯣ? ꯑꯗꯒꯤ ꯑꯩꯈꯣꯏꯒꯤ ꯁꯤꯗ ꯑꯩꯈꯣꯏ ꯑꯣꯖꯥꯅ ꯊꯝꯕꯤꯈꯤꯕ ꯃꯩꯇꯩꯒ ꯅꯥꯒꯥꯒ ꯄꯨꯟꯁꯦ ꯄꯨꯟꯁꯦꯅ ꯍꯥꯏꯕ ꯃꯇꯝꯁꯦ, ꯃꯁꯤꯗ ꯄꯨꯜꯂꯒ ꯑꯩꯈꯣꯏꯅ ꯀꯩꯗꯧꯗꯣꯏꯅꯣ ꯍꯥꯏꯁꯦ ꯏꯍꯥꯟ ꯍꯥꯟꯅ ꯈꯪꯗꯣꯏꯁꯦ꯫ ꯑꯩꯈꯣꯏꯅ ꯀꯔꯤꯒꯨꯝꯕ ꯑꯃ ꯇꯧꯕ ꯃꯇꯝꯗ ꯌꯦꯛꯅꯕ ꯍꯥꯏꯕꯁꯦ ꯀꯩꯅꯣ ꯈꯪꯒꯗꯕꯅꯦꯕ꯫ ꯌꯦꯛꯅꯕꯁꯦ ꯀꯅꯥꯅꯣ? ꯅꯝꯕꯔ 1꯫ ꯌꯦꯛꯅꯕꯒꯤ ꯁ꯭ꯇ꯭ꯔꯦꯇꯦꯖꯤ ꯀꯔꯤꯅꯣ? ꯃꯉꯣꯟꯗ ꯀꯔꯤ ꯀꯔꯤ ꯂꯩ? ꯃꯥꯒꯤ ꯄ꯭ꯂꯥꯟ ꯀꯔꯤꯅꯣ ꯍꯥꯏꯁꯦ ꯈꯪꯉꯀꯥꯟꯗ ꯈꯠꯅꯗꯣꯏꯅꯦꯕ꯫ ꯌꯦꯛꯅꯕꯁꯤꯅ ꯑꯩꯈꯣꯏꯗ ꯅꯣꯡꯃꯩ ꯀꯥꯞꯄꯛꯇ ꯀꯥꯟꯗ ꯅꯣꯡꯃꯩ ꯀꯥꯞꯄꯛꯀꯗꯣꯏꯅꯤ꯫ ꯑꯗꯒꯤ ꯑꯩꯈꯣꯏꯒꯤ ꯍꯧꯖꯤꯛꯇꯤ ꯐꯦꯁꯕꯨꯛ, ꯁꯣꯁꯤꯌꯦꯜ ꯃꯤꯗꯤꯌꯥ, ꯑꯦꯛꯁ ꯀꯩꯀꯩꯁꯤꯗ ꯂꯥꯟ ꯑꯃ ꯇꯧꯔꯛꯇꯣꯏꯅꯤ꯫ ꯂꯥꯂꯣꯟꯁꯦ ꯃꯈꯟ ꯃꯈꯟꯅꯦꯕ꯫ ꯃꯁꯤ ꯀꯃꯥꯏꯅ ꯑꯩꯈꯣꯏꯅ ꯗꯤꯐꯦꯟ ꯇꯧꯒꯗꯒꯦ, ꯗꯤꯐꯦꯟ ꯇꯧꯕ ꯃꯇꯝꯗ ꯑꯩꯈꯣꯏꯒꯤ ꯅꯍꯥꯁꯤꯡꯁꯦ ꯁꯣꯛꯇꯅ ꯇꯧꯒꯗꯒꯦ ꯍꯥꯏꯕ ꯁ꯭ꯇ꯭ꯔꯦꯇꯦꯖꯤ ꯑꯃ, ꯍꯥꯏꯗꯤ ꯀꯟꯁꯨ ꯀꯟꯗꯣꯏꯅꯤ ꯑꯩꯈꯣꯏꯅ ꯇꯧꯗꯣꯏꯁꯦ꯫ ꯍꯦꯛꯇ ꯅꯍꯥꯁꯤꯡꯅ ꯏꯟꯁꯤꯜꯂꯒ ꯅꯣꯏ ꯇꯧꯔꯁꯨ ꯍꯥꯏ ꯇꯥꯔꯗꯤ, ꯍꯧꯖꯤꯛ ꯇꯝꯄꯥꯛꯇ ꯑꯉꯥꯡ ꯅꯨꯄꯥ ꯃꯆꯥ ꯋꯥꯔꯤ ꯁꯨꯃꯥꯏꯅ ꯑꯩꯈꯣꯏꯒꯤ ꯆꯤꯡꯗꯁꯨ ꯇꯥꯡꯈꯨꯜꯒꯤ, ꯑꯗꯒꯤ ꯂꯤꯌꯥꯡꯃꯩꯒꯤ, ꯇꯥꯡꯈꯨꯜ ꯀꯥꯏꯁꯤ ꯀꯩꯁꯨ ꯌꯥꯝꯕ ꯅꯠꯇꯦ꯫ ꯃꯁꯤꯡ ꯑꯣꯏꯅ ꯄꯥꯊꯣꯛꯑꯗꯤ ꯂꯤꯌꯥꯡꯃꯩ ꯍꯥꯏꯁꯦ ꯂꯥꯈ 1 ꯌꯧꯕ ꯅꯠꯇꯦ꯫ ꯌꯧꯄꯣꯟꯇꯦꯕ꯫ ꯍꯥꯏꯗꯤ ꯔꯦꯀꯣꯔꯠꯇ 18,000 ꯈꯔꯗꯅꯤ ꯂꯩꯔꯤꯕ꯫ ꯑꯩ ꯔꯣꯡꯃꯩꯕꯨꯗꯤ ꯈꯔ ꯌꯥꯝꯃꯤꯀꯣ꯫ ꯑꯗꯨ ꯀꯩꯁꯨ ꯌꯥꯝꯕ ꯅꯠꯇꯦꯕ꯫ ꯌꯥꯝꯕꯁꯤꯒꯤ ꯌꯨꯠꯁꯦ 20,000 ꯍꯥꯏꯔꯣꯅꯦ꯫ 20,000ꯗꯤ ꯌꯧꯔꯝꯃꯣꯏ꯫ 20,000ꯁꯦ 10,000 ꯇꯧꯀꯥꯟꯗ ꯅꯦꯛꯁ ꯖꯦꯅꯦꯔꯦꯁꯟ ꯑꯍꯨꯝ ꯃꯔꯤꯁꯦ ꯂꯤꯌꯥꯡꯃꯩ ꯑꯗꯒꯤ ꯇꯥꯡꯈꯨꯜꯁꯦ ꯅꯦꯛꯁ ꯖꯦꯅꯦꯔꯦꯁꯟ ꯑꯅꯤ ꯑꯍꯨꯝꯁꯦ ꯄꯨꯡꯉꯥꯎ ꯉꯥꯎꯔ ꯂꯩꯅꯦꯕ꯫ ꯀꯩꯅꯣꯗ ꯅꯍꯥ ꯖꯥꯠꯁꯦ ꯂꯨꯞꯈ꯭ꯔꯗꯣꯏꯅꯦꯕ꯫ ꯑꯗꯨꯅ ꯑꯩꯈꯣꯏꯅ ꯌꯦꯡꯗꯣꯏꯁꯦ ꯃꯣꯏꯒꯤ ꯁ꯭ꯇ꯭ꯔꯦꯇꯦꯖꯤꯁꯦ ꯑꯅꯤ ꯑꯍꯨꯝꯅꯦꯕ꯫ ꯑꯩꯈꯣꯏꯁꯦ ꯁꯥꯎꯍꯜꯂꯒ ꯑꯩꯈꯣꯏꯒꯤ ꯅꯦꯛꯁ ꯖꯦꯅꯦꯔꯦꯁꯟ ꯑꯅꯤ ꯑꯍꯨꯝꯁꯦ ꯀꯃꯥꯏꯅ ꯃꯨꯜꯍꯟꯁꯤꯒꯦ ꯍꯥꯏꯕ ꯁ꯭ꯇ꯭ꯔꯦꯇꯦꯖꯤ ꯑꯃꯁꯨ ꯌꯥꯎꯔꯛꯏꯕ꯫ ꯃꯁꯤꯒꯤ ꯁ꯭ꯇ꯭ꯔꯦꯇꯦꯖꯤꯁꯦ ꯑꯩꯈꯣꯏꯅ ꯌꯦꯡꯕꯗ ꯑꯩꯈꯣꯏꯒꯤ ꯌꯦꯛꯅꯕꯁꯦ ꯀꯔꯤꯅꯣ ꯈꯪꯉ ꯃꯇꯨꯡ, ꯈꯪꯉꯀꯥꯟꯗ ꯑꯩꯈꯣꯏꯅ ꯄꯨꯟꯕꯁꯤꯗ ꯑꯩꯈꯣꯏꯅ ꯇꯧꯗꯣꯏꯁꯦ, ꯄꯨꯟꯕ ꯀꯥꯟꯁꯤꯗ ꯀꯅꯥꯗ ꯍꯥꯏꯗꯣꯏꯅꯣ ꯍꯥꯏꯕ ꯑꯃꯨꯛ ꯂꯥꯛꯑꯦꯕ꯫ ꯉꯁꯤ ꯐꯥꯎꯗ ꯃꯦ 3ꯗꯒꯤꯅ ꯉꯁꯤ ꯐꯥꯎꯗ ꯄ꯭ꯔꯥꯏꯝ ꯃꯤꯅꯤꯁꯇꯔꯒ ꯍꯣꯝ ꯃꯤꯅꯤꯁꯇꯔꯗ ꯊꯥꯖꯤꯟꯈꯤꯕ ꯃꯦꯃꯣꯔꯦꯟꯗꯝꯁꯦ 10,000 ꯍꯦꯜꯂꯦꯕ꯫ ꯅꯥꯒꯥ ꯀꯥꯡꯕꯨꯅꯁꯨ ꯊꯥꯖꯤꯜꯂꯤ, ꯑꯩꯈꯣꯏꯁꯨ ꯀꯨꯀꯤꯅꯁꯨ ꯊꯥꯖꯤꯜꯂꯝꯒꯅꯤ, ꯃꯩꯇꯩꯅꯁꯨ, ꯂꯣꯏ ꯁꯨꯅ ꯊꯥꯖꯤꯜꯂꯝꯒꯅꯦꯕ꯫ ꯔꯤꯄ꯭ꯂꯥꯏ ꯑꯃꯐꯥꯎ ꯂꯥꯛꯇꯦꯕ꯫ ꯑꯗꯩ ꯉꯁꯤꯁꯦ ꯄ꯭ꯔꯥꯏꯝ ꯃꯤꯅꯤꯁꯇꯔꯁꯦ ꯃꯥꯏ ꯃꯟ ꯀꯤ ꯕꯥꯠꯇꯨ 134 ꯍꯥꯏꯕ ꯀꯩꯅꯣꯝ ꯁꯨꯔꯤ꯫ ꯃꯥꯏ ꯊꯃꯣꯏꯒꯤ ꯋꯥꯈꯜꯗꯣ꯫ ꯑꯗꯨ ꯅꯍꯥꯟ ꯑꯩꯈꯣꯏꯒꯤ ꯀꯩꯅꯣꯗ, ꯑꯩꯈꯣꯏꯒꯤ ꯕꯦꯡꯒꯣꯜꯗꯒꯤ ꯍꯥꯠꯈꯤꯕ ꯗ꯭ꯔꯥꯏꯚꯔ ꯁꯤꯈꯤꯕ ꯃꯆꯦꯠ ꯑꯃ ꯄꯟꯗꯦ꯫ ꯑꯗꯒꯤ ꯑꯩꯈꯣꯏꯒꯤ ꯆꯔꯆꯀꯤ ꯂꯤꯗꯔ ꯑꯍꯨꯝ ꯃꯔꯤ ꯁꯤꯈꯤꯕ ꯋꯥꯍꯩ ꯑꯃ ꯄꯟꯗꯦ꯫ ꯃꯅꯤꯄꯨꯔꯗ ꯊꯣꯛꯏꯕ ꯑꯩꯈꯣꯏꯒꯤ ꯇꯧꯔꯤꯁꯦ, ꯑꯩꯈꯣꯏꯅ ꯈꯪꯗꯣꯏꯁꯦ, ꯑꯩꯈꯣꯏꯅ ꯄꯤꯔꯤꯕ ꯃꯦꯃꯣꯔꯦꯟꯗꯝ, ꯑꯩꯈꯣꯏꯅ ꯉꯁꯤ ꯉꯥꯡꯅꯔꯤꯁꯦ, ꯃꯣꯏꯒꯤ ꯅꯥꯀꯣꯡꯗ ꯁꯨꯡꯌꯧ ꯌꯧꯗꯦꯕ꯫ ꯅꯥꯀꯣꯡꯗ ꯁꯨꯡꯌꯧ ꯌꯧꯗ ꯇꯥꯔꯗꯤ ꯃꯩꯇꯩ, ꯅꯥꯒꯥꯁꯤꯡꯅ ꯀꯔꯤ ꯁ꯭ꯇ꯭ꯔꯦꯇꯦꯖꯤ ꯁꯦꯝꯒꯗꯒꯦ ꯍꯥꯏꯕꯁꯦ ꯌꯥꯝ ꯂꯨꯕ ꯂꯥꯂꯣꯡ ꯑꯃꯅꯦꯕ꯫ ꯑꯗꯩ ꯑꯩꯈꯣꯏꯅ ꯉꯥꯡꯕꯁꯦ ꯇꯥꯔꯣꯏꯗꯣꯏꯅꯤ ꯃꯣꯏꯅ꯫ ꯑꯣꯀꯦ, ꯑꯣꯖꯥ ꯁꯤꯗ ꯍꯧꯖꯤꯛꯀꯤ ꯃꯇꯥꯡꯗꯨꯗ ꯃꯈꯣꯏꯒꯤ ꯅꯥꯀꯣꯡ ꯌꯧꯗꯕꯗꯣ ꯑꯗꯨꯃꯁꯨ ꯌꯥꯔꯁꯦ꯫ ꯕꯠ ꯅꯥꯎ ꯍꯧꯖꯤꯛ ꯑꯩꯈꯣꯏ ꯃꯅꯤꯄꯨꯔꯒꯤ ꯑꯩꯈꯣꯏ ꯂꯤꯗꯔꯁꯅꯦꯅ ꯂꯩꯔꯤꯕ ꯑꯩꯈꯣꯏꯒꯤ ꯍꯧꯖꯤꯛ ꯂꯦꯖꯤꯁꯂꯦꯇꯤꯚ ꯑꯦꯁꯦꯝꯕ꯭ꯂꯤꯗ ꯐꯝꯃꯤꯕ ꯃꯈꯣꯏ 59 ꯑꯃꯗꯤ ꯂꯩꯈꯤꯗ꯭ꯔꯦ꯫ 58꯫ 58, ꯔꯥꯏꯠ꯫ ꯑꯗꯨ ꯑꯣꯏꯕ ꯇꯥꯔꯒꯗꯤ ꯍꯧꯖꯤꯛ ꯃꯈꯣꯏꯅ ꯍꯧꯖꯤꯛ ꯃꯅꯤꯄꯨꯔꯒꯤ ꯑꯩꯈꯣꯏ ꯄ꯭ꯔꯖꯥꯒꯤꯗꯃꯛꯇ ꯑꯩꯈꯣꯏ ꯃꯈꯣꯏꯅ ꯀꯔꯝꯕ ꯊꯧꯗꯥꯡ ꯂꯧꯔꯤꯕꯒꯦ? ꯃꯅꯤꯄꯨꯔꯒꯤ ꯑꯗꯨꯒꯨꯝꯕ ꯋꯥꯐꯝꯁꯤꯡ ꯁꯦꯟꯇꯔꯗ ꯌꯧꯍꯟꯕ ꯉꯝꯗꯕ, ꯁꯦꯟꯇꯔꯗ ꯇꯛꯁꯟꯕ ꯉꯝꯗꯕ, ꯑꯗꯨ ꯑꯣꯏꯕ ꯇꯥꯔꯗꯤ ꯍꯧꯖꯤꯛ ꯃꯅꯤꯄꯨꯔꯒꯤ ꯂꯤꯗꯔꯁꯤꯡꯁꯤꯒꯤ ꯃꯈꯣꯏꯒꯤ ꯍꯧꯖꯤꯛ ꯂꯩꯔꯤꯕ ꯃꯦꯟꯗꯦꯠꯁꯦ ꯀꯃꯥꯏꯅ ꯊꯝꯕꯤꯅꯤꯡꯉꯦ? ꯑꯅꯤꯁꯤꯔ ꯁꯤꯁꯦ? ꯍꯣꯏ꯫ 10 ꯑꯃ ꯂꯧꯊꯣꯛꯑꯁꯦ꯫ ꯑꯣ, 49꯫ ꯑꯩꯈꯣꯏꯅ ꯁꯤꯗ ꯄꯣꯠꯁꯦ ꯑꯅꯤ ꯁꯨꯏꯕꯀꯣ꯫ ꯑꯃꯅ ꯂꯦꯖꯤꯁꯂꯦꯇꯤꯚ ꯑꯦꯛꯇꯤꯚꯤꯇꯤꯁ ꯍꯥꯏꯕ ꯑꯃ, ꯑꯦꯛꯖꯤꯀ꯭ꯌꯨꯇꯤꯚ ꯑꯦꯛꯇꯤꯚꯤꯇꯤꯁꯅꯦꯕ ꯍꯧꯖꯤꯛ ꯑꯩꯈꯣꯏꯅ ꯄꯥꯗꯣꯏꯁꯦ꯫ ꯑꯅꯤ ꯈꯥꯏꯗꯣꯛꯁꯦꯕ, ꯂꯦꯖꯤꯁꯂꯦꯇꯤꯚ, ꯑꯦꯛꯖꯤꯀ꯭ꯌꯨꯇꯤꯚ꯫ ꯑꯦꯛꯖꯤꯀ꯭ꯌꯨꯇꯤꯚꯇ ꯍꯥꯟꯅ ꯌꯦꯡꯁꯦꯕ꯫ ꯁꯄꯣꯁ ꯂꯩꯕꯥꯛ ꯑꯃꯒꯤ ꯆꯤꯐ ꯁꯦꯀ꯭ꯔꯦꯇꯔꯤ, ꯏꯚꯟ ꯒꯣꯚꯔꯅꯔ ꯈꯟꯕꯁꯦ, ꯁꯤ ꯂꯩꯕꯥꯛꯇꯨꯒꯤ ꯆꯤꯐ ꯃꯤꯅꯤꯁꯇꯔ ꯈꯟꯅꯧ ꯍꯥꯏꯌꯦꯕ꯫ ꯈꯟꯅꯧ ꯍꯥꯏꯕꯅꯤꯀꯣ, ꯃꯦꯟꯗꯦꯇꯔꯤꯗꯤ ꯑꯣꯏꯗꯦ꯫ ꯑꯗꯨꯕꯨ ꯆꯤꯐ ꯁꯦꯀ꯭ꯔꯦꯇꯔꯤꯒ DGPꯒ ꯈꯟꯕꯗꯤ ꯂꯩꯕꯥꯛꯇꯨꯒꯤ ꯆꯤꯐ ꯃꯤꯅꯤꯁꯇꯔꯗꯨꯒꯤꯅ ꯈꯟꯒꯗꯕꯅꯤꯅ ꯌꯥꯎꯋꯦꯕ꯫ ꯄ꯭ꯔꯤꯔꯣꯒꯦꯇꯤꯚꯅꯤ, ꯃꯥꯅ ꯈꯟꯗꯣꯏꯅꯤꯀꯣ꯫ ꯍꯧꯖꯤꯛ ꯃꯅꯤꯄꯨꯔꯒꯤ ꯏꯔꯥꯡ ꯌꯥꯝ ꯂꯨꯔꯀꯥꯟꯁꯤꯗ ꯃꯅꯤꯄꯨꯔꯒꯤ ꯁꯤꯗ ꯁꯦꯀ꯭ꯌꯨꯔꯤꯇꯤ ꯁꯣꯝ ꯆꯠꯂꯨ, ꯁꯣꯝ ꯆꯠꯂꯨ ꯍꯥꯏꯗꯣꯔꯤꯕ ꯅꯨꯄꯥꯁꯦ, ꯅꯨꯄꯤꯁꯦ ꯈꯟꯗꯣꯏꯁꯦ ꯆꯤꯐ ꯃꯤꯅꯤꯁꯇꯔꯅꯦꯕ꯫ ꯑꯗꯨꯕꯨ ꯆꯤꯐ ꯁꯦꯀ꯭ꯔꯦꯇꯔꯤꯒ DGꯒ, ꯉꯁꯤ DG ꯑꯃ ꯑꯣꯏꯈ꯭ꯔꯦꯗꯅ, ꯃꯅꯤꯄꯨꯔꯒꯤ ꯆꯤꯐ ꯃꯤꯅꯤꯁꯇꯔ ꯈꯪꯕ꯭ꯔꯣꯕ? ꯃꯥꯅ ꯈꯜꯂꯤꯔꯣꯕ? ꯑꯁꯣꯝꯗꯒꯤ ꯊꯥꯔꯛꯏꯔꯣꯕ? ꯃꯗꯨꯒꯤ ꯀꯣꯏꯁꯟ ꯑꯃ ꯂꯩꯇ꯭ꯔꯥ? ꯑꯗꯨꯅ ꯑꯩꯅ ꯊꯕꯛ ꯑꯃ ꯇꯧꯒꯦ ꯇꯥꯔꯗꯤ, ꯑꯩꯅ ꯒꯥꯔꯤ ꯑꯃ ꯊꯧꯒꯦ ꯍꯥꯏ ꯇꯥꯔꯗꯤ, ꯀꯅꯥꯅꯣ ꯃꯀꯣꯛ ꯆꯤꯡꯗꯅ ꯈ꯭ꯋꯥꯏ ꯃꯀꯣꯛꯁꯦ ꯆꯤꯐ ꯁꯦꯀ꯭ꯔꯦꯇꯔꯤꯒ DGꯒꯅꯦꯕ꯫ ꯑꯅꯤꯁꯦ ꯀꯅꯥ ꯍꯥꯏꯁꯨ ꯑꯩꯅ ꯈꯟꯕ, ꯑꯩꯒ ꯆꯥꯟꯅꯕ, ꯍꯥꯏꯗꯤ ꯑꯩꯒ ꯁ꯭ꯄꯣꯔꯠꯁꯀꯤ ꯇꯤꯝꯗ ꯀꯦꯞꯇꯦꯟꯗ ꯄꯤꯗ꯭ꯔꯣ, ꯇꯤꯝ ꯈꯟꯕꯁꯦ, ꯃꯗꯨꯏꯁꯤꯗ ꯃꯥꯒꯤ ꯑꯦꯛꯖꯤꯀ꯭ꯌꯨꯇꯤꯚ ꯗꯤꯁꯤꯖꯟꯗ꯫ ꯑꯗꯣ ꯃꯁꯤꯗ ꯀꯩꯒꯨꯝꯕ ꯂꯤꯗꯔꯁꯤꯅ ꯑꯐꯕ ꯑꯣꯏꯔꯝꯃꯕ, ꯃꯥꯅ ꯑꯩꯈꯣꯏꯒꯤ ꯇꯥꯃꯣ ꯈꯦꯝꯆꯥꯟꯗ ꯃꯥ ꯈꯟꯅꯔꯝꯕ ꯌꯥꯏꯀꯣ, ꯈꯟꯅꯩ ꯍꯥꯏꯔꯛꯄꯁꯨ ꯌꯥꯏꯀꯣ, ꯑꯗꯨꯒ ꯀꯩꯒꯨꯝꯕ ꯇꯁꯦꯡꯅ ꯈꯟꯅꯔꯝꯗ꯭ꯔꯕ, ꯑꯗꯨꯒ ꯑꯐꯕ ꯑꯣꯏꯔꯝ ꯇꯥꯔꯕ, ꯁꯥꯊꯤꯕ ꯑꯩꯈꯣꯏ ꯁꯄꯣꯁ ꯁꯥꯎꯠꯀꯨꯝꯕ ꯑꯇꯣꯞꯄ ꯁ꯭ꯇꯦꯠꯇꯗꯤ ꯃꯨꯛꯅꯔꯛꯀꯅꯦꯕ꯫ ꯑꯩꯅ ꯄꯥꯝꯕ, ꯁꯄꯣꯁ ꯃꯤꯖꯣꯔꯥꯝꯗ ꯍꯥꯏꯔꯣ, ꯁꯥꯎꯠꯇ ꯍꯥꯏꯔꯣ, ꯃꯣꯏꯒꯤ ꯃꯔꯣꯟ ꯈꯪꯗꯕ ꯃꯤ DG chief secretary ꯁꯨꯡꯑꯣꯏ ꯑꯣꯏꯍꯟꯗꯦ꯫ ꯃꯔꯣꯟ ꯈꯪꯗꯕ꯫ ꯁꯄꯣꯁ ꯃꯥꯅ ꯗꯤꯜ ꯇꯧꯗꯣꯔꯤꯕ, ꯆꯠꯇꯣꯔꯤꯕ, ꯁꯄꯣꯁ ꯑꯩꯈꯣꯏꯒꯤ ꯆꯤꯐ ꯁꯦꯀ꯭ꯔꯦꯇꯔꯤ, ꯁꯄꯣꯁ ꯉꯁꯤ ꯀꯩꯅꯣꯁꯦ ꯆꯠꯂꯦꯅꯦ, ꯀꯩꯅꯣꯗ ꯆꯠꯂꯦꯕ, ꯅꯣꯡꯃꯩ ꯀꯥꯞꯄꯤ ꯃꯐꯝꯁꯤꯗ ꯄꯥꯎ ꯐꯥꯎꯅꯔꯨꯅꯦ ꯈꯨꯟ ꯃꯌꯥꯝꯗꯨꯒ, ꯆꯤꯐ ꯀꯩꯅꯣꯁꯤꯒ, DGPꯁꯤꯒ꯫ ꯑꯗꯨ ꯑꯣꯏꯇꯥꯔꯗꯤ ꯃꯣꯏꯗꯤ ꯃꯁꯥꯒꯤ ꯃꯔꯣꯟ ꯈꯪꯕ ꯐꯥꯎ ꯈꯜꯂꯨ ꯍꯥꯏꯔꯤꯕꯅꯦꯕ꯫ ꯑꯗꯨꯅ ꯑꯦꯗꯃꯤꯅꯤꯁꯇ꯭ꯔꯦꯁꯟꯗ ꯍꯧꯕꯗ ꯑꯦꯛꯖꯤꯀ꯭ꯌꯨꯇꯤꯚꯀꯤ ꯃꯗꯨꯒꯤ ꯑꯁꯣꯏꯕ ꯑꯃ ꯂꯩꯔꯦ꯫ ꯃꯊꯪꯗ ꯁꯣꯝꯗ ꯑꯃꯨꯛ ꯂꯦꯖꯤꯁꯂꯦꯆꯔꯒꯤ ꯌꯦꯡꯀꯥꯟꯗ, ꯂꯦꯖꯤꯁꯂꯦꯆꯔ ꯍꯥꯏꯁꯦ ꯑꯩꯈꯣꯏ ꯉꯁꯤ ꯑꯩꯈꯣꯏꯒꯤ 58ꯗꯒꯤ ꯍꯧꯖꯤꯛꯅ ꯂꯥꯛꯇ꯭ꯔꯦꯀꯣ, 40 ꯈꯔ ꯍꯥꯏꯔꯦꯀꯣ꯫ ꯃꯣꯏ ꯃꯌꯥꯝꯁꯤꯅ ꯃꯣꯏꯅ ꯇꯧꯗꯣꯏꯁꯦ, ꯃꯣꯏꯗ ꯂꯣ ꯁꯦꯝꯃꯨ ꯍꯥꯏꯕꯅꯦꯕ꯫ ꯂꯣ ꯁꯦꯝꯃꯨ ꯍꯥꯏꯕꯅꯦꯕ꯫ ꯂꯣ ꯁꯦꯝꯕꯁꯦ ꯀꯔꯤꯅꯣ ꯍꯥꯏ ꯀꯥꯟꯗ, ꯑꯦꯁꯦꯝꯕ꯭ꯂꯤ, ꯂꯩꯕꯥꯛꯁꯦ ꯑꯦꯁꯦꯝꯕ꯭ꯂꯤꯁꯤꯅ ꯃꯣꯏꯅ ꯑꯦꯛꯖꯤꯀ꯭ꯌꯨꯇꯤꯞꯅ ꯇꯧꯗ꯭ꯔꯀꯥꯟꯗ ꯑꯦꯁꯦꯝꯕ꯭ꯂꯤꯁꯤꯗ ꯍꯪꯗꯣꯏ ꯅꯠꯇ꯭ꯔꯣ? ꯑꯦꯁꯦꯝꯕ꯭ꯂꯤꯗ ꯂꯩꯔꯤꯕ MLA ꯃꯌꯥꯝꯁꯦ ꯃꯁꯤꯅ ꯗꯤꯃꯥꯟ ꯇꯧꯗꯣꯏꯁꯦ ꯁ꯭ꯄꯦꯁꯦꯜ ꯁꯦꯁꯟ ꯑꯣꯐ ꯑꯦꯁꯦꯝꯕ꯭ꯂꯤ ꯐꯝꯃꯣꯅ ꯗꯤꯃꯥꯟ ꯇꯧꯗꯧꯅꯦꯕ꯫ ꯍꯥꯏꯗꯤ ꯀꯁꯣꯡ ꯈꯨꯂꯦꯟꯗ ꯀꯥꯞꯄꯤꯕ, ꯑꯗꯒꯤ ꯅꯍꯥꯟ ꯀꯥꯞꯄꯤꯕ, ꯑꯗꯒꯤ ꯉꯁꯤ ꯀꯣꯟꯊꯧꯖꯝꯗ ꯀꯥꯞꯄꯤꯕ, ꯃꯁꯤ ꯃꯌꯥꯝꯁꯦ ꯇꯧꯔꯤꯕ ꯃꯌꯥꯝꯁꯦ, ꯃꯁꯤꯗ ꯇꯧꯔꯤꯕ ꯃꯌꯥꯝꯁꯤꯅ ꯃꯁꯤ ꯋꯥꯏꯠ ꯄꯦꯄꯔ ꯄꯨꯊꯣꯛꯎ꯫ ꯀꯔꯤꯒꯤꯅꯣ ꯍꯥꯏꯕ ꯃꯇꯝꯗ, ꯅꯍꯥꯟ ꯎꯈ꯭ꯔꯨꯜꯗ ꯀꯥꯞꯄꯤꯗꯨꯗ ꯀꯥꯞꯈ꯭ꯔꯤꯕ ꯃꯐꯝꯗꯨꯗ ꯍꯟꯖꯟ ꯍꯟꯖꯟ ꯀꯥꯞꯄꯦ, ꯃꯐꯝꯁꯨ ꯈꯪꯉꯦ, ꯀꯔꯤꯒꯤ ꯃꯐꯝꯗ ꯁꯦꯀ꯭ꯌꯨꯔꯤꯇꯤ ꯃꯦꯖꯔꯁ ꯂꯧꯗ꯭ꯔꯤꯅꯣ? ꯑꯗꯒꯤ ꯍꯧꯖꯤꯛꯀꯤ ꯍꯥꯏꯔꯤꯕ ꯀꯣꯟꯁꯥ ꯈꯨꯟꯁꯤꯒ ꯁꯤꯒꯁꯦ, ꯃꯁꯤ ꯑꯣꯜꯔꯦꯗꯤ ꯆꯍꯤ, ꯉꯁꯤ ꯉꯔꯥꯡ ꯈꯠꯅꯕ ꯅꯠꯇꯦ ꯁꯤꯁꯦ, ꯋꯥꯔꯤ ꯑꯃꯁꯨ ꯂꯩꯌꯦꯕ꯫ ꯍꯥꯏꯗꯤ ꯃꯣꯏꯅ ꯂꯝꯗꯣ ꯚꯔꯥꯗ ꯂꯩꯍꯟꯈꯤꯕꯅꯤ, ꯃꯣꯏꯅ ꯑꯗꯨꯅꯤ ꯀꯥꯏꯅ ꯍꯟꯗꯛ ꯀꯨꯏꯗ꯭ꯔꯤ ꯀꯥꯡꯄꯣꯛꯄꯤ ꯗꯤꯁꯇ꯭ꯔꯤꯛꯇꯅꯦꯕ ꯊꯣꯛꯏꯁꯦ꯫ ꯑꯦꯠ the ꯁꯦꯝ ꯇꯥꯏꯝ, ꯑꯣꯖꯥ ꯁꯇ꯭ꯌꯖꯤꯠ, ꯃꯤꯑꯣꯏ 18 ꯐꯥꯈꯤꯕꯗꯨ ꯍꯥꯏꯔꯤꯕ ꯖꯒꯥꯁꯤꯗꯒꯤꯅꯤ꯫ ꯌꯥꯝ ꯃꯥꯅꯦꯕ꯫ ꯆꯥꯎꯕ ꯃꯐꯝꯁꯤꯗ ꯗꯤꯁꯄ꯭ꯌꯨꯠ ꯂꯩꯔꯤꯕ, ꯍꯧꯖꯤꯛ ꯍꯧꯖꯤꯛꯀꯤ ꯑꯣꯚꯔ ꯇꯦꯟꯁꯟꯗ ꯂꯩꯕ ꯑꯗꯨꯝꯕ ꯖꯒꯥ ꯑꯃꯅꯤ ꯂꯩꯐꯝ ꯍꯥꯏꯇꯥꯔꯦ꯫ ꯂꯩꯕ ꯃꯐꯝꯅꯦꯕ꯫ ꯑꯗꯨꯒ ꯍꯧꯖꯤꯛ ꯍꯧꯖꯤꯛ ꯑꯩꯈꯣꯏꯅ ꯁꯨꯝ ꯌꯦꯡꯀꯥꯟꯗ ꯍꯧꯖꯤꯛ ꯍꯧꯖꯤꯛ ꯍꯦꯟꯅ ꯇꯥꯏꯅꯔꯛꯄꯁꯤꯡꯁꯦ, ꯑꯍꯥꯟꯕꯗ ꯇꯝꯄꯥꯛ ꯂꯩꯔꯦꯀꯣ, ꯍꯧꯖꯤꯛ ꯊꯣꯛꯏꯁꯦ first and second round ring of Manipur Hillsꯅꯦꯕ ꯑꯩꯈꯣꯏꯅ ꯌꯦꯡꯗꯣꯏꯁꯦ꯫ ꯍꯥꯏꯗꯤ ꯍꯧꯖꯤꯛ ꯀꯥꯞꯄꯤ ꯃꯌꯥꯝꯁꯦ ꯃꯇꯣꯟ ꯃꯇꯣꯟ ꯕꯥꯎꯟꯗꯔꯤ ꯕꯣꯔꯗꯔꯗ ꯑꯝꯇ ꯅꯠꯇꯦꯕ꯫ ꯎꯈ꯭ꯔꯨꯜꯗ ꯊꯣꯛꯏꯁꯤꯅꯦ ꯃꯅꯨꯡꯗ ꯑꯩꯈꯣꯏ ꯀꯨꯀꯤ ꯂꯩꯔꯤꯕ ꯀꯥꯝꯖꯣꯡ ꯆꯥꯁꯥ ꯑꯗꯨꯋꯥꯏꯗ ꯅꯠꯇꯦꯕ꯫ ꯑꯩꯈꯣꯏꯒꯤ ꯌꯥꯏꯉꯪꯄꯣꯛꯄꯤꯗꯤ ꯈꯤꯇꯪ ꯂꯤꯈꯠꯄꯗ, ꯑꯗꯩ ꯁꯤꯁꯨꯅꯦ ꯂꯩꯃꯈꯣꯡꯗꯩ ꯈꯤꯇꯪ ꯂꯤꯁꯟꯕꯗ ꯏꯝꯐꯥꯜꯗꯒꯤ ꯏꯅꯛ ꯅꯛ ꯅꯛꯄ ꯃꯐꯝꯅꯦ꯫ ꯑꯗꯨꯅ ꯐꯥꯔꯁ ꯁꯦꯀꯦꯟ ꯔꯤꯡ ꯑꯣꯐ ꯔꯦꯟꯖꯦꯁꯇꯅꯦꯕ ꯇꯧꯔꯤ ꯃꯌꯥꯝꯁꯦ꯫ ꯗꯦꯠ ꯃꯤꯟꯁ ꯃꯐꯝꯒꯤ ꯍꯤꯜ ꯔꯦꯟꯖꯦꯁ ꯑꯅꯤꯁꯤꯗ ꯑꯦꯗꯤꯀ꯭ꯋꯦꯠ ꯁꯦꯀ꯭ꯌꯨꯔꯤꯇꯤ ꯊꯝꯗ꯭ꯔꯤ ꯀꯔꯤꯒꯤꯅꯣ ꯍꯥꯏꯕ ꯋꯥꯏꯠ ꯄꯦꯄꯔ ꯑꯃ ꯄꯨꯊꯣꯛꯑꯣꯅ MLA ꯃꯌꯥꯝꯁꯤꯅ ꯍꯪꯕ ꯌꯥꯗꯕ꯭ꯔꯣꯕ? ꯍꯥꯏꯗꯤ ꯍꯥꯏꯔꯤꯕ ꯈꯨꯟꯁꯤꯗ ꯅꯣꯡꯃꯩ ꯁꯨꯝ ꯀꯥꯞꯄꯦ ꯀꯥꯞꯄꯦ ꯍꯥꯏ ꯇꯥꯔꯗꯤ ꯃꯗꯨꯗ ꯕꯇꯥꯂꯤꯌꯟ ꯑꯃ ꯊꯝꯕꯅꯤ ꯈꯪꯗꯦ, ꯀꯔꯤꯒꯨꯝꯕ ꯑꯃ ꯊꯝꯕꯅꯤ ꯈꯪꯗꯦ꯫ ꯄ꯭ꯂꯁ ꯏꯚꯟ ꯏꯔꯥꯡ ꯌꯥꯝ ꯂꯩꯔꯛꯑꯗꯤ ꯑꯣꯖꯥ ꯄ꯭ꯔꯦꯝ, ꯑꯩꯈꯣꯏꯒꯤ ꯐ꯭ꯂꯦꯒ ꯃꯥꯔꯆ ꯆꯠꯂꯨ ꯍꯥꯏꯌꯦꯕ, ꯑꯥꯔꯃꯤꯅ ꯐ꯭ꯂꯦꯒ ꯃꯥꯔꯆ ꯆꯠꯄꯗꯣ꯫ ꯑꯗꯨꯒ ꯍꯧꯖꯤꯛ ꯑꯩꯈꯣꯏꯒꯤ ꯌꯥꯝ ꯅꯨꯡꯉꯥꯏꯇꯕꯅꯦ, ꯂꯩꯕꯥꯛꯁꯤꯒꯤ ꯀꯩꯅꯣꯁꯦ ꯀꯌꯥꯝ ꯂꯩꯔꯛꯇꯒꯦ ꯍꯥꯏꯕꯨ, ꯁꯄꯣꯁ ꯉꯁꯤ ꯁꯣꯛꯑꯦꯗꯅ, ꯉꯁꯤ ꯁꯣꯛꯄ ꯀꯥꯟꯁꯤꯗ ꯑꯦꯝꯕꯨꯂꯦꯟꯁꯁꯤꯐꯥꯎ ꯐ꯭ꯔꯤꯗ ꯆꯠꯄ ꯂꯥꯛ ꯉꯝꯗ꯭ꯔꯦꯕ꯫ ꯉꯁꯤ ꯄꯣꯔꯛꯏꯁꯦ ꯑꯥꯔꯃꯤꯅ ꯄꯣꯔꯛꯑꯦꯅ ꯄꯥꯎ ꯇꯥꯏꯌꯦꯕ꯫ ꯉꯁꯥꯏ ꯂꯥꯛꯄꯗꯣ ꯑꯥꯔꯃꯤ ꯗ꯭ꯔꯦꯁ ꯁꯦꯠꯂꯦ, ꯑꯩꯈꯣꯏꯅ ꯔꯤꯝꯁꯇ ꯎꯕꯗꯣ ꯑꯥꯔꯃꯤꯅ ꯄꯣꯔꯛꯄ ꯑꯣꯏꯔꯝꯒꯅꯦꯕ꯫ ꯑꯗꯨ ꯑꯣꯏꯇꯥꯔꯗꯤ ꯑꯦꯝꯕꯨꯂꯦꯟꯁꯐꯥꯎ ꯐ꯭ꯔꯤꯗ ꯆꯠꯄ ꯌꯥꯗꯕ ꯂꯝꯁꯦ ꯀꯔꯤꯅꯣ? ꯃꯤ ꯆꯠꯄ ꯌꯥꯗꯕꯁꯦ ꯀꯔꯤꯅꯣ? ꯑꯗꯨꯅ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯀꯨꯀꯤ ꯑꯃꯁꯨꯡ ꯑꯩꯈꯣꯏꯒꯤ ꯃꯣꯏꯒꯤ ꯒ꯭ꯔꯨꯞꯇ ꯂꯩꯔꯤꯕ ꯀꯥꯡꯕꯨꯁꯤꯅ ꯁꯨꯝ ꯀꯥꯞꯄꯛꯄꯁꯦ, ꯃꯁꯤ ꯂꯣꯏꯈꯤꯔꯣꯏ꯫ ꯌꯥꯝ ꯆꯥꯎꯕ, ꯌꯥꯝ ꯂꯣꯡ ꯁ꯭ꯇ꯭ꯔꯦꯇꯦꯖꯤ ꯑꯃꯅꯤ ꯈꯪꯅ ꯑꯩꯈꯣꯏꯅ ꯇꯧꯗꯣꯏꯁꯦ ꯄ꯭ꯂꯥꯟ ꯑꯅꯤ ꯇꯧ ꯇꯥꯔꯦ꯫ ꯑꯃꯅ ꯉꯁꯥꯏ ꯄꯨꯟꯕ ꯍꯥꯏꯕ ꯀꯥꯟꯗ ꯑꯩꯈꯣꯏꯅ ꯁ꯭ꯇ꯭ꯔꯦꯇꯦꯖꯤ ꯑꯅꯤ ꯁꯦꯝꯕꯁꯦ, ꯏꯃꯤꯗꯤꯌꯦꯠ, ꯂꯣꯡ ꯇꯔꯝ꯫ ꯍꯧꯖꯤꯛ ꯍꯧꯖꯤꯛ ꯀꯥꯞꯄꯛꯄꯁꯦ ꯀꯃꯥꯏꯅ ꯗꯤꯐꯦꯟ ꯇꯧꯁꯤꯒꯦ? ꯗꯤꯐꯦꯟ ꯇꯧꯁꯦ ꯌꯥꯝ ꯂꯨꯏꯀꯣ꯫ ꯗꯤꯐꯦꯟ ꯇꯧꯕꯗꯅꯦ ꯃꯌꯥꯝꯅ ꯍꯥꯏꯕ, ꯑꯩꯈꯣꯏꯒꯤ ꯉꯁꯥꯏ ꯑꯩꯈꯣꯏ ꯑꯍꯟ ꯍꯥꯏꯕꯤꯈꯤꯕꯗꯣ, ꯂꯤꯒꯦꯜ ꯀꯩꯅꯣ ꯌꯥꯝ ꯆꯪꯉꯦ ꯍꯥꯏꯕꯁꯦ ꯀꯩꯅꯣ ꯍꯥꯏ ꯀꯥꯟꯗꯅꯦ, ꯃꯁꯤꯁꯤꯗꯅꯦ ꯂꯤꯒꯦꯜ ꯑꯦꯗꯚꯥꯏꯖꯔ ꯌꯥꯝ ꯗꯔꯀꯥꯔ ꯑꯣꯏꯌꯦꯕ꯫ ꯍꯥꯏꯗꯤ ꯃꯁꯤꯁꯤꯗ ꯍꯧꯖꯤꯛ ꯁꯣꯛꯄ ꯈꯣꯠꯂꯣ ꯇꯧꯀꯥꯟꯗ ꯀꯣꯔꯠ ꯑꯃꯨꯛꯀꯤ ꯅꯣꯇꯤꯁ ꯂꯥꯛꯄꯗ ꯎꯀꯤꯜ ꯅꯦꯛꯄꯗ ꯄꯩꯁꯥ ꯂꯩꯔꯣꯏꯕ꯫ ꯃꯗꯨꯅ ꯃꯈꯣꯏꯒꯤ ꯇꯤꯝ ꯑꯣꯐ ꯂꯤꯒꯦꯜ ꯑꯦꯗꯚꯥꯏꯖꯔ, ꯑꯗꯨꯅ ꯑꯦꯅꯤ ꯃꯣꯃꯦꯟ ꯁꯥꯎꯀꯥꯟꯗ, ꯁꯄꯣꯁ ꯅꯦꯜꯁꯟ ꯃꯟꯗꯦꯂꯥꯅ ꯁꯥꯎꯠ ꯑꯐ꯭ꯔꯤꯀꯥ ꯇꯧꯋꯦ, ꯃꯥ ꯃꯁꯥꯃꯛ ꯎꯀꯤꯜꯅꯤ꯫ ꯃꯍꯥꯠꯃꯥ ꯒꯥꯟꯙꯤ ꯎꯀꯤꯜꯅꯤ, ꯅꯦꯍꯔꯨ ꯎꯀꯤꯜꯅꯤ꯫ ꯂꯣꯒꯤ ꯀꯩꯅꯣ ꯐꯖꯅ ꯈꯪꯕ ꯀꯥꯡꯕꯨ ꯃꯌꯥꯝꯁꯤꯅ ꯐꯥꯏꯠ ꯇꯧꯔꯀꯥꯟꯗ ꯃꯨꯚꯃꯦꯟꯁꯦ ꯁꯛꯁꯦꯁꯐꯨꯜ ꯑꯣꯏꯗꯣꯏꯅꯦꯕ꯫ ꯑꯗꯨꯅ ꯂꯤꯒꯦꯜꯂꯤ ꯀꯃꯥꯏꯅ ꯇꯧꯁꯤꯒꯦ, ꯏꯟꯗꯤꯌꯟ ꯁ꯭ꯇ꯭ꯔꯛꯆꯔꯁꯤ ꯀꯔꯤꯅꯣ ꯍꯥꯏꯅ ꯃꯨꯟꯅ ꯈꯪꯉꯀꯥꯟꯗ ꯑꯩꯈꯣꯏꯅ ꯈꯣꯡ ꯊꯥꯡꯖꯟꯗꯗꯤ ꯁꯨꯡꯑꯣꯏ ꯑꯣꯏꯔꯣꯏ, ꯌꯥꯝ ꯋꯥꯕ ꯊꯕꯛ ꯑꯣꯏꯒꯅꯤ ꯍꯥꯏꯅ ꯑꯗꯨꯃꯥꯏꯅ ꯂꯣꯏꯁꯤꯟꯖꯒꯦ꯫ ꯑꯣꯀꯦ꯫